ꯑꯍꯥꯟꯕꯃꯛꯇꯗ ꯑꯩꯒꯤ ꯋꯥꯔꯤꯕꯨ ꯇꯥꯕꯤꯔꯤꯕ ꯃꯌꯥꯝꯕꯨ ꯏꯀꯥꯏ ꯈꯨꯝꯅꯖꯔꯤ꯫ ꯃꯌꯥꯝꯅ ꯑꯩꯒꯤ ꯆꯦꯅꯦꯜꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯔꯝꯃꯨ꯫ ꯉꯁꯤꯒꯤ ꯋꯥꯔꯤꯁꯤꯗꯤ ꯑꯩꯈꯣꯏꯒꯤ ꯏꯟꯈꯠꯂꯛꯄ ꯃꯇꯝꯗ ꯉꯥꯎꯕ ꯌꯥꯕ ꯉꯥꯎꯔꯨꯔꯦ, ꯂꯥꯡꯕ ꯌꯥꯕ ꯂꯥꯡꯉꯨꯔꯦ, ꯑꯋꯥꯕ ꯀꯌꯥ ꯑꯃꯁꯨ ꯊꯦꯡꯅꯔꯦ꯫ ꯃꯁꯥꯅ ꯃꯁꯥꯒꯤ ꯋꯥꯈꯜ ꯐꯖꯅ ꯐꯥꯊꯖꯕ ꯉꯝꯖꯔꯕ, ꯐꯤꯔꯦꯞ ꯂꯧꯕ ꯉꯝꯖꯔꯕ ꯃꯇꯝꯁꯤꯗ ꯃꯥꯕꯨ ꯈ꯭ꯋꯥꯏꯗꯒꯤ ꯅꯨꯡꯁꯤꯕꯤꯕ, ꯌꯥꯝꯅ ꯂꯨꯅ ꯈꯟꯖꯕ ꯃꯤꯁꯛ ꯑꯃ ꯊꯦꯡꯅꯖꯔꯤ꯫ ꯃꯤꯒꯤ ꯃꯆꯥ ꯂꯥꯟꯖꯗꯕꯗꯣ ꯃꯥꯅ ꯃꯈꯨꯠ ꯄꯥꯏꯔꯒ ꯅꯨꯡꯁꯤ ꯂꯝꯕꯤꯁꯤꯗ ꯆꯤꯡꯁꯤꯟꯕꯤꯔꯦ, ꯅꯨꯡꯁꯤ ꯂꯝꯕꯤꯁꯤꯗ ꯆꯠꯂꯁꯦꯅ ꯆꯠꯃꯤꯟꯅꯔꯦ꯫ ꯅꯨꯡꯁꯤ ꯂꯝꯕꯤꯁꯤꯗ ꯆꯠꯃꯤꯟꯅꯔꯒ ꯊꯥꯛ ꯅꯦꯝꯕ ꯋꯥꯡꯕꯒꯤ ꯈꯦꯠꯅꯕ, ꯏꯃꯨꯡꯒꯤ ꯏꯖꯠꯀꯤ ꯌꯦꯡꯉꯒ ꯂꯥꯟꯖꯗꯕ ꯃꯤꯒꯤ ꯃꯆꯥꯗꯣ ꯍꯨꯟꯗꯣꯛꯅꯤꯡꯗ ꯍꯨꯟꯗꯣꯛꯅꯤꯡꯗ ꯆꯠꯅꯕꯤꯒꯤꯅ ꯑꯗꯨꯝ ꯍꯦꯟꯈꯤꯕꯗꯣꯀꯣ, ꯁꯃꯥꯖꯅ ꯑꯗꯨꯝ ꯍꯦꯟꯈꯤꯕꯒꯤ, ꯊꯥꯗꯣꯛꯅꯤꯡꯗ ꯊꯥꯗꯣꯛꯅꯤꯡꯗ ꯊꯥꯗꯣꯛꯈꯤꯕꯒꯤ ꯋꯥꯔꯤꯅꯤ꯫ ꯑꯩ ꯃꯌꯥꯝꯗ ꯈꯤꯇꯪ ꯁꯤꯌꯔ ꯇꯧꯖꯔꯛꯀꯦ꯫ ꯍꯧꯖꯤꯛꯀꯤ ꯅꯨꯄꯤꯁꯤ ꯃꯥꯁꯤ MA ꯂꯣꯏꯔꯦ꯫ MA ꯂꯣꯏꯔꯒ ꯃꯥꯁꯦ ꯌꯨꯝꯗ ꯂꯦꯡꯗꯅ ꯂꯩꯔꯕ ꯃꯇꯝꯅꯤ꯫ ꯁꯤꯒꯤ ꯃꯇꯝꯁꯤꯗ ꯃꯥꯁꯦ ꯅꯤꯡꯉꯝꯗꯕ ꯑꯃ ꯐꯥꯎꯔꯛꯑꯦ꯫ ꯅꯤꯡꯉꯝꯗꯕ ꯐꯥꯎꯔꯤꯁꯤꯅ ꯃꯥꯅ ꯏꯟꯈꯠꯂꯛꯄ ꯃꯇꯝꯗ ꯂꯥꯡꯊꯣꯛꯎꯕ, ꯉꯥꯎꯊꯣꯛꯎꯕ, ꯃꯇꯝ ꯃꯌꯥꯝ ꯑꯃ ꯃꯥꯡꯍꯟꯈꯤꯕꯗꯣ, ꯃꯥꯁꯦ ꯃꯇꯝ ꯑꯗꯨꯛꯀꯤ ꯃꯇꯤꯛ ꯃꯥꯡꯍꯟꯈ꯭ꯔꯦꯕ꯫ ꯑꯩꯈꯣꯏꯒꯤ ꯂꯥꯡꯕ ꯈꯣꯠꯄ, ꯃꯁꯥꯒꯤ ꯅꯨꯡꯉꯥꯏꯕꯗꯣ ꯑꯗꯨꯗꯤ ꯑꯗꯨ ꯑꯣꯏꯈ꯭ꯔꯒ, ꯅꯨꯡꯁꯤꯕꯒꯤꯗꯃꯛꯇ ꯃꯥꯁꯦ ꯌꯥꯝ ꯁꯥꯊꯤꯅ ꯃꯇꯝꯁꯦ ꯃꯥꯡꯍꯟꯈ꯭ꯔꯕ꯫ ꯐꯖꯅ ꯅꯨꯡꯁꯤꯅꯔꯒ ꯃꯥꯕꯨ ꯏꯟꯊꯣꯛꯂꯛꯄ ꯍꯥꯏꯇꯥꯔꯦꯅꯦ꯫ ꯑꯗꯒꯤ ꯌꯥꯝꯅ ꯈꯦꯠꯅꯕ ꯃꯤꯑꯣꯏꯕꯁꯦ ꯑꯍꯦꯟꯕ ꯂꯣꯏꯅ ꯊꯤꯅꯈꯤꯕꯀꯣ, ꯃꯁꯥ ꯃꯁꯥꯒꯤ ꯈꯨꯗꯣꯡꯆꯥꯕ ꯊꯤꯅꯈꯤꯕ ꯃꯌꯥꯝꯁꯤꯗ ꯑꯩꯅ ꯃꯇꯝ ꯃꯌꯥꯝ ꯑꯃ ꯃꯥꯡꯍꯟꯈ꯭ꯔꯦꯀꯣ, ꯐꯖꯅ ꯂꯥꯏꯔꯤꯛ ꯂꯥꯏꯁꯨꯁꯦ ꯃꯄꯨꯡ ꯐꯥꯅ ꯐꯖꯅ ꯇꯝꯕ ꯉꯝꯗ꯭ꯔꯦꯀꯣꯅ ꯈꯟꯕꯗ ꯃꯥꯁꯦ ꯌꯥꯝꯅ ꯅꯨꯡꯉꯥꯏꯖꯗꯦ꯫ ꯂꯥꯏꯔꯤꯛ ꯂꯥꯏꯁꯨ ꯑꯗꯨꯛꯀꯤ ꯃꯇꯤꯛ ꯌꯥꯝꯅ ꯐꯅ ꯍꯧꯔꯛꯄꯅꯦ ꯃꯥꯁꯦ꯫ ꯃꯃꯥ ꯃꯄꯥꯅ ꯀꯩꯝꯇ ꯋꯥꯠꯍꯜꯂꯛꯇꯦꯕ꯫ ꯂꯥꯏꯔꯤꯛ ꯂꯥꯏꯁꯨꯒꯤ ꯂꯝꯁꯤꯗ ꯑꯋꯥꯠꯄ ꯑꯝꯇ ꯂꯩꯍꯜꯂꯛꯇ꯭ꯔꯒ ꯃꯣꯏꯅ ꯂꯥꯡꯕꯔꯣꯝꯗ, ꯑꯩꯈꯣꯏꯒꯤ ꯀꯥꯟꯅꯗꯕꯔꯣꯝꯗ ꯃꯥꯡꯍꯟꯈꯤꯕꯒꯤ ꯄꯥꯝꯃꯨꯖꯔꯛꯄꯗꯣ ꯀꯣꯟꯅ ꯑꯗꯨꯃꯥꯏꯅ ꯇꯧꯋꯦ꯫ ꯁꯤꯗ ꯃꯥꯁꯦ ꯌꯨꯝꯗ ꯑꯗꯨꯝ ꯂꯩꯕꯒꯤ ꯈꯤꯇꯪ ꯕꯣꯔꯤꯡ ꯆꯨꯔꯛꯄ ꯍꯥꯏꯇꯥꯔꯦ꯫ ꯕꯣꯔꯤꯡ ꯆꯨꯔꯛꯄꯁꯤꯗ ꯆꯠꯅꯤꯡꯕ ꯀꯣꯏꯅꯤꯡꯕ ꯂꯣꯏꯅ ꯐꯪꯉꯦꯕ꯫ ꯆꯠꯄ ꯌꯥꯏ, ꯀꯣꯏꯕ ꯌꯥꯏ꯫ ꯁꯤꯒꯤ ꯃꯇꯝꯁꯤꯗ ꯃꯃꯥ ꯃꯄꯥꯗ ꯃꯥꯅ ꯍꯥꯏ, "ꯑꯩꯒꯤ ꯊꯕꯛ ꯑꯃ ꯇꯧꯅꯕ꯫" ꯑꯃꯇꯣ ꯌꯦꯡꯕ ꯀꯥꯟꯗꯗꯤ ꯃꯥꯁꯦ ꯊꯕꯛ ꯑꯃ ꯇꯧꯗꯕ ꯌꯥꯗꯦꯅ ꯈꯜꯂꯦ꯫ "ꯑꯩ ꯊꯕꯛ ꯑꯃ ꯇꯧꯗꯕ ꯌꯥꯗꯦ, ꯑꯩꯒꯤ ꯊꯕꯛ ꯑꯃ ꯄꯤꯅꯕ ꯍꯣꯠꯅꯕꯤꯌꯣꯅ" ꯍꯥꯏ꯫ ꯃꯃꯥ ꯃꯄꯥꯁꯤꯗ ꯃꯥꯅ ꯇꯧꯖꯔꯤꯅꯤꯀꯣ꯫ ꯃꯃꯥ ꯃꯄꯥꯅꯁꯨ, "ꯍꯣꯏ, ꯅꯪꯒꯤꯗꯣ ꯑꯩꯈꯣꯏ ꯉꯝꯅꯕ", ꯃꯃꯥ ꯃꯄꯥ ꯑꯣꯏꯕꯅꯤꯅ, ꯏꯆꯥꯒꯤꯗꯃꯛꯇ ꯉꯝꯅꯕ ꯇꯧꯒꯦ ꯁꯤꯅꯤ꯫ ꯑꯗ ꯃꯥꯁꯦ ꯑꯩꯈꯣꯏꯒꯤ ꯑꯦꯛꯖꯥꯝ ꯑꯗꯨꯝ ꯊꯥꯒꯦꯅ ꯈꯟꯕꯒꯤ ꯂꯥꯏꯔꯤꯛꯁꯦ ꯑꯗꯨꯝ ꯈꯔ ꯈꯔ ꯑꯗꯨꯝ ꯄꯥꯖꯕ꯫ ꯁꯤꯒꯤ ꯃꯇꯝꯁꯤꯗ ꯑꯗꯨꯝ ꯂꯥꯏꯔꯤꯛ ꯄꯥꯔꯒ ꯂꯩꯕ ꯌꯥꯕꯗꯤ ꯅꯠꯇꯦꯗꯣ, ꯄꯥꯅꯤꯡꯕꯁꯨ ꯐꯥꯎꯕ ꯅꯠꯇꯦ꯫ ꯃꯥꯁꯦ ꯀꯣꯏꯕ ꯂꯥꯡꯕ ꯆꯠꯅꯤꯡꯉꯤ꯫ ꯀꯣꯏꯕ ꯂꯥꯡꯕ ꯍꯥꯏꯕꯗꯤ ꯑꯆꯤꯛꯄ ꯃꯐꯝꯗꯒ ꯐꯖꯅ ꯐꯝꯃꯒꯒ ꯂꯩꯅꯤꯡꯕꯗꯣ꯫ ꯏꯟꯈꯠꯂꯛꯄ ꯃꯇꯝꯗꯗꯤ ꯂꯣꯏꯅ ꯐꯪꯈ꯭ꯔꯦ, ꯅꯨꯡꯉꯥꯏꯕ ꯂꯣꯏꯅꯃꯛ ꯐꯪꯈ꯭ꯔꯦ ꯃꯥꯒꯤꯗ꯫ ꯁꯨꯝ ꯋꯥꯈꯜ ꯃꯁꯥꯅ ꯃꯁꯥꯒꯤ ꯐꯤꯔꯦꯞꯀ ꯂꯦꯞꯆꯕ ꯉꯝꯕ ꯃꯇꯝꯁꯤꯗꯗꯤ ꯏꯪ ꯏꯪ ꯂꯥꯎꯕ ꯃꯐꯝꯒꯁꯦ ꯌꯦꯡꯉꯒ ꯂꯩꯅꯤꯡꯕ ꯍꯥꯏꯇꯥꯔꯦꯅꯦ꯫ ꯑꯏꯪꯕ ꯃꯐꯝꯗꯒ ꯆꯠꯅꯤꯡꯕ, ꯏꯪ ꯆꯤꯛꯅ ꯂꯩꯕ ꯃꯐꯝꯗ ꯆꯠꯅꯤꯡꯕ ꯐꯥꯎꯋꯤ ꯁꯤꯗ꯫ ꯃꯥꯅ ꯁꯨꯝ ꯃꯃꯥꯟꯅꯕꯤꯀꯣ, ꯃꯦꯁꯦꯖ ꯊꯥꯅꯕ ꯀꯩ ꯇꯧꯕ, ꯋꯥꯔꯤ ꯁꯥꯟꯅꯕ ꯅꯣꯡ ꯐꯥꯗꯣꯛ ꯇꯧꯕꯁꯤꯗ ꯃꯥꯒ MA ꯇꯝꯃꯤꯟꯅꯈꯤꯕ ꯃꯃꯥꯟꯅꯕꯤ ꯑꯃ ꯂꯩ꯫ ꯃꯃꯥꯟꯅꯕꯤꯁꯦ ꯃꯥꯒ ꯌꯥꯝꯅ ꯀ꯭ꯂꯣꯁ ꯑꯣꯏꯅ ꯇꯤꯟꯅꯕ ꯅꯠꯇꯦꯕꯀꯣ, ꯁꯨꯝ ꯍꯥꯏꯐꯦꯠ ꯎꯅꯕꯗ, ꯊꯩꯅꯕꯗ ꯀꯧꯅꯕ, ꯅꯣꯡ ꯐꯥꯗꯣꯛ ꯑꯆꯥꯄꯣꯠꯀ ꯆꯥꯃꯤꯟꯅꯕ ꯁꯨꯃꯥꯏꯅ ꯇꯧꯕꯅꯤ꯫ ꯃꯃꯥꯟꯅꯕꯤꯁꯦ ꯈꯨꯡꯒꯪꯗꯒꯤꯅꯤꯀꯣ, ꯂꯣꯌꯥꯂꯝꯅꯤ꯫ ꯃꯣꯏꯒꯤ ꯂꯝꯁꯤꯗ ꯃꯥꯁꯦ ꯑꯃꯨꯛꯇꯪ ꯀꯣꯏꯔꯨꯁꯤꯔꯥ ꯀꯥꯏꯅ ꯈꯟꯕ꯫ ꯇꯁꯦꯡꯅ ꯍꯥꯏꯔꯒ ꯃꯥꯁꯤꯗꯤ ꯑꯩꯈꯣꯏꯒꯤ ꯏꯝꯐꯥꯜ ꯃꯅꯨꯡꯅꯦꯕꯀꯣ, ꯏꯝꯐꯥꯜ ꯃꯅꯨꯡ ꯑꯣꯏꯕꯒꯤ ꯑꯩꯈꯣꯏꯒꯤ ꯃꯁꯥꯗ ꯑꯗꯨꯝ ꯑꯩꯈꯣꯏꯗꯤ ꯏꯝꯐꯥꯜꯅꯤꯗ ꯀꯥꯏ ꯃꯤꯅ ꯀꯔꯤ ꯈꯟꯈꯤꯗꯣꯏꯅꯣ ꯈꯟꯕꯒꯤ ꯀꯣꯛꯁꯦ ꯈꯤꯇꯪ ꯂꯨꯅ ꯂꯨꯅ ꯈꯟꯖꯟꯖꯕ ꯍꯥꯏꯇꯥꯔꯦ꯫ ꯃꯥ ꯅꯣꯏꯔꯣꯝꯗ ꯀꯣꯏꯔꯛꯁꯤꯔꯥ ꯈꯪꯗꯦ ꯈꯣꯠꯇꯦ, ꯀꯣꯏꯔꯛ ꯇꯥꯔꯗꯤ ꯅꯣꯏꯔꯣꯝꯗꯒ ꯆꯪꯉꯛꯄ ꯌꯥꯕ꯭ꯔꯣ ꯈꯣꯠꯄ꯭ꯔꯣ ꯀꯥꯏꯅ ꯋꯥꯁꯦ ꯑꯗꯨꯝ ꯃꯥꯒꯤ ꯑꯗꯨꯝ ꯃꯁꯥꯒꯤ ꯑꯣꯏꯅ ꯈꯔ ꯇꯥꯈꯠꯆꯩꯕ ꯃꯥꯁꯦ ꯋꯥ ꯉꯥꯡꯕꯗꯀꯣ꯫ ꯃꯣꯏ ꯃꯁꯦꯟ ꯑꯗꯨꯝ ꯂꯣꯏꯅꯈꯤꯕꯒꯤ ꯇꯥꯈꯠ ꯇꯥꯈꯠꯅ ꯉꯥꯡꯅꯈꯤꯕꯒꯤ ꯍꯩꯅꯕꯤ ꯑꯃ ꯂꯩ꯫ ꯑꯗꯣ ꯑꯩꯈꯣꯏꯒꯤ ꯂꯣꯌꯥꯂꯝꯒꯤ ꯃꯃꯥꯟꯅꯕꯤꯁꯤꯅꯗꯤ ꯃꯉꯣꯟꯗ ꯐꯖꯅ ꯑꯗꯨꯝ ꯍꯥꯏꯕꯤꯔꯛꯄꯗꯣ, ꯑꯩꯈꯣꯏꯒꯤ, "ꯑꯦ, ꯂꯥꯛꯑꯣ, ꯅꯪ ꯂꯥꯛꯀꯗꯕꯗꯣ ꯑꯗꯨꯗ ꯑꯩꯈꯣꯏꯗ ꯆꯥꯛ ꯆꯥꯁꯦ, ꯅꯪꯗꯤ ꯑꯩꯈꯣꯏꯔꯣꯝꯗꯕꯨ ꯂꯥꯛꯄ ꯍꯩꯅꯒꯗ꯭ꯔꯣ?" ꯀꯥꯏꯅꯒ ꯌꯥꯝꯅ ꯐꯖꯅ ꯑꯩꯈꯣꯏꯒꯤ ꯍꯥꯏꯕꯤꯔꯛꯄ ꯍꯥꯏꯇꯥꯔꯦꯅꯦ꯫ ꯍꯧꯖꯤꯛꯀꯤꯀꯣ ꯂꯣꯌꯥꯂꯝꯒꯤ ꯃꯃꯥꯟꯅꯕꯤꯁꯦ ꯃꯥꯗꯤ ꯍꯣꯠꯅꯕ ꯌꯥꯝ ꯀꯜꯂꯤ꯫ ꯂꯥꯏꯔꯤꯛ ꯂꯥꯏꯁꯨꯗꯤꯅꯦ ꯃꯥꯁꯦ ꯑꯩꯈꯣꯏꯒꯤ ꯃꯣꯏ ꯑꯗꯨꯋꯥꯏꯗ ꯍꯥꯏꯇꯥꯔꯦꯅꯦ, ꯏꯆꯝ ꯆꯝꯅ ꯑꯩꯈꯣꯏ ꯈꯨꯡꯒꯪꯗ ꯇꯝꯖꯔꯛꯄꯒꯤ ꯈꯤꯇꯪ ꯈꯦꯠꯅꯩꯌꯦꯕꯀꯣ꯫ ꯇꯁꯦꯡꯅ ꯈꯤꯇꯪ ꯈꯦꯠꯅꯖꯕꯗꯣ, ꯃꯁꯥꯒꯤ ꯑꯣꯏꯅ ꯍꯣꯠꯅꯕ ꯑꯗꯨꯛꯀꯤ ꯃꯇꯤꯛ ꯀꯟꯖꯕ꯫ ꯃꯥꯅ MAꯒ ꯇꯝꯖꯔꯤꯁꯦ, ꯃꯥꯅ ꯄꯥꯔꯤꯕ ꯂꯥꯏꯔꯤꯛꯀꯥꯁꯦ ꯑꯩꯈꯣꯏꯒꯤ ꯍꯧꯖꯤꯛꯀꯤ ꯅꯨꯄꯤꯁꯦ, ꯁꯤꯁꯤꯅ ꯄꯥꯔꯤꯁꯤꯒ ꯈꯔ ꯈꯦꯠꯅꯩ ꯍꯥꯏ꯫ ꯃꯣꯏꯗꯤ ꯀꯥꯕꯛꯀ ꯄꯥꯔꯒ ꯑꯗꯨꯝ ꯇꯝꯃꯛꯄꯅꯦꯕꯀꯣ꯫ ꯑꯗꯨ ꯃꯥꯅ ꯍꯣꯠꯅꯔ ꯍꯣꯠꯅꯔꯒꯀꯣ, ꯍꯧꯖꯤꯛꯀꯤ ꯂꯣꯌꯥꯂꯝꯒꯤ ꯈꯨꯡꯒꯪꯒꯤ ꯃꯃꯥꯟꯅꯕꯤꯁꯦ, ꯁꯤꯁꯤꯅ ꯌꯥꯝꯅ ꯐꯖ ꯐꯖꯅ ꯄꯥꯖꯕꯗꯣ ꯁꯨꯃꯥꯏꯅ ꯇꯧꯋꯦ꯫ ꯃꯥꯅ "ꯍꯣꯏ, ꯂꯥꯛꯀꯦ" ꯀꯥꯏꯅ ꯍꯥꯏꯔꯒ ꯃꯥꯁꯦ ꯆꯠꯀꯦꯅ ꯈꯜꯂꯦ꯫ ꯑꯗꯣ ꯃꯥꯁꯦ ꯀꯅꯥꯝꯇ ꯍꯧꯗ꯭ꯔꯦ, ꯃꯃꯥꯟꯅꯕꯤꯀꯣ, ꯃꯃꯥꯟꯅꯕꯤꯁꯤꯡ ꯃꯥꯒ ꯈꯔ ꯀ꯭ꯂꯣꯁ ꯑꯣꯏꯅ ꯇꯤꯟꯅꯕ, ꯀꯩꯝ ꯀꯣꯏꯅꯗꯕꯗꯣꯀꯣ, ꯆꯠꯂꯨꯁꯦꯅ ꯃꯥꯁꯦ ꯑꯍꯥꯟꯕꯗ ꯍꯥꯏꯖꯕꯖꯥꯠ, "ꯑꯁ, ꯀꯩꯅꯣ ꯅꯪ ꯅꯨꯡꯉꯥꯏ ꯅꯨꯡꯉꯥꯏꯕ ꯃꯐꯝ ꯃꯌꯥꯝ ꯂꯩꯔꯒ ꯀꯣ, ꯑꯩꯈꯣꯏꯒꯤ ꯂꯋꯥꯏꯗꯒ ꯆꯠꯅꯤꯡꯉꯤꯗꯨ ꯀꯔꯤ ꯌꯦꯡꯗꯧꯔꯤꯒꯦ?" ꯀꯥꯏꯅ ꯍꯥꯏꯕ꯫ ꯈꯦꯠꯅꯕ ꯂꯩꯀꯣ ꯁꯦ꯫ ꯈꯨꯡꯒꯪꯒꯤ ꯂꯣꯌꯥꯂꯝꯒꯤ ꯃꯤꯁꯦ ꯍꯟꯊꯅ ꯈꯟꯕ ꯃꯤꯁꯨ ꯂꯩꯔꯤꯅꯦꯕ꯫ ꯁꯤꯅꯤ꯫ ꯃꯥꯁꯦ ꯆꯠꯂꯒꯦꯅ ꯈꯜꯂ ꯍꯧꯗꯕꯤꯗ ꯃꯥꯁꯦ ꯅꯣꯡꯃ ꯍꯧꯒꯠꯂꯒ ꯆꯠꯂꯦ꯫ ꯐꯨꯛꯂꯥꯎ ꯍꯧꯒꯠꯂꯒ "ꯑꯩ ꯂꯥꯛꯀꯅꯤꯌꯦꯅ" ꯍꯥꯏꯔꯒ ꯆꯠꯂꯀꯥꯟꯁꯤꯗ ꯃꯥꯁꯦ ꯑꯌꯨꯛꯇꯒꯤ ꯆꯠꯂꯦꯕꯀꯣ꯫ ꯅꯨꯡꯁꯥ ꯌꯥꯝꯅ ꯁꯥꯏ ꯑꯁꯤꯒꯤ ꯃꯇꯝꯁꯦ, ꯅꯨꯡꯁꯥꯒ ꯌꯥꯛꯅ ꯁꯥꯕ ꯃꯦ, ꯖꯨꯟ ꯁ꯭ꯋꯥꯏꯁꯤꯗꯅꯦꯕ, ꯈꯪꯕ꯭ꯔꯥ? ꯑꯗ ꯅꯣꯡꯁꯨ ꯇꯥꯗ꯭ꯔꯤꯕ, ꯅꯨꯡꯁꯥꯁꯦ ꯍꯦꯛꯇ ꯀꯣꯛꯊꯛꯇꯒꯤ ꯐꯨꯊꯔꯛꯄ ꯃꯇꯝꯗꯣ ꯁꯤꯗꯅꯦꯕ꯫ ꯆꯠꯂꯦ, ꯆꯠꯂꯒ ꯃꯃꯥꯟꯅꯕꯤꯁꯤꯗꯀꯣ ꯃꯥꯅ ꯃꯣꯏ ꯂꯝꯁꯦ ꯌꯧꯔꯀꯥꯟꯗꯅꯦ, ꯐꯣꯟ ꯅꯦꯠꯋꯥꯛꯁꯦ ꯄꯠ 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 ꯇꯠꯄ ꯍꯥꯏꯇꯥꯔꯦꯅꯦ, ꯑꯩꯈꯣꯏꯒꯤ ꯁꯤꯝꯁꯦ ꯅꯦꯠꯋꯥꯛ ꯐꯪꯗꯕ꯫ ꯃꯃꯥꯟꯅꯕꯤꯒꯤ ꯃꯃꯤꯡꯁꯦ ꯃꯥꯅ ꯍꯪꯉꯦ꯫ ꯍꯪꯉꯒ ꯑꯗꯨꯋꯥꯏꯗ ꯈꯪꯕꯗꯣ, ꯏꯔꯥꯏ ꯂꯥꯏꯅ ꯈꯪꯕꯗꯣ, "ꯃꯥ ꯂꯥꯏꯔꯤꯛ ꯌꯥꯝ ꯐꯕ ꯑꯉꯥꯡꯅꯦ, ꯑꯗꯨꯗꯤ ꯃꯣꯏ ꯌꯨꯝꯁꯦ ꯑꯁꯤꯗꯅꯤ ꯈꯣꯠꯄꯅꯤꯅ" ꯇꯥꯛꯑꯦ꯫ ꯃꯥꯁꯦꯀꯣ ꯑꯍꯜ ꯑꯃꯒ ꯆꯪꯃꯤꯟꯅꯩ꯫ ꯑꯍꯜꯗꯣ ꯃꯥꯅ ꯈꯪꯗꯦ, ꯑꯝꯇꯪ ꯆꯪꯃꯤꯟꯅꯔꯨꯁꯦ ꯍꯥꯏꯕꯁꯦ ꯌꯥꯝ ꯈꯦꯠꯅꯕꯗꯣꯀꯣ꯫ ꯇꯁꯦꯡꯅ ꯏꯝꯐꯥꯜꯁꯤꯗꯗꯤ ꯑꯩꯈꯣꯏꯒꯤ ꯍꯥꯏꯐꯦꯠꯀ ꯇꯥꯛꯑꯒ ꯑꯐꯕ ꯃꯤ ꯑꯃꯅꯗꯤ ꯐꯖꯅ ꯇꯥꯛꯄꯤ, ꯐꯖꯅ ꯍꯥꯏꯕꯤ, ꯊꯕꯛ ꯆꯤꯟꯕꯒꯤꯅꯤ ꯈꯪꯗꯦ, ꯑꯃꯒꯤꯅꯤ ꯈꯪꯗꯦ, ꯑꯍꯪꯕ ꯃꯇꯝꯗ ꯍꯥꯏꯐꯦꯠꯀ ꯀꯥꯕꯛꯀ ꯍꯥꯏꯔꯝꯃꯒ ꯃꯊꯧꯗꯣ ꯑꯗꯨꯝ ꯆꯠꯈꯤꯕꯗꯣ, ꯁꯤꯁꯦ ꯌꯥꯝꯅ ꯈꯦꯠꯅꯩꯀꯣ꯫ ꯑꯐꯕ ꯃꯤ ꯑꯃꯅꯗꯤ ꯌꯥꯝ ꯐꯖꯅ ꯇꯥꯛꯄꯤꯔꯛꯑꯦꯕꯀꯣ, ꯃꯤ ꯃꯤꯒꯤ ꯋꯥꯈꯜꯗ ꯑꯣꯏꯔꯦ꯫ ꯑꯗꯣ ꯑꯌꯥꯝꯕ ꯆꯥꯡꯆꯠꯇꯗꯤ ꯍꯥꯏꯐꯦꯠꯀ ꯇꯥꯛꯑꯝꯃꯒ ꯃꯣꯏꯅ ꯈꯪꯉꯤꯕ ꯑꯗꯨꯃꯥꯏꯅ ꯑꯗꯨꯝ ꯈꯪꯉꯝꯒꯅꯤ ꯈꯟꯕꯒꯤꯔꯥ, ꯈꯪꯁꯅꯨ, ꯊꯤꯖꯁꯅꯨ ꯍꯥꯏꯕꯒꯤ ꯃꯑꯣꯡ ꯑꯃꯗ ꯍꯪꯍꯜꯂꯤꯗꯅ꯫ ꯑꯗꯣ ꯍꯧꯖꯤꯛꯀꯤ ꯂꯝꯁꯤꯗꯗꯤ ꯍꯪꯕꯤꯕ ꯃꯇꯝꯗ ꯃꯐꯝꯗꯨꯐꯥꯎ ꯌꯧꯅꯒ ꯄꯨꯁꯟꯕꯤꯕꯗꯣ, "ꯅꯪꯗꯤ ꯀꯔꯥꯏꯗꯩꯅꯣ?" ꯌꯥꯝ ꯐꯖꯅ ꯂꯣꯏꯅꯕꯤꯕ ꯍꯥꯏꯇꯥꯔꯦꯅꯦ꯫ ꯁꯤꯗꯤ ꯃꯥꯅ ꯃꯃꯥꯟꯅꯕꯤꯒꯤ ꯃꯌꯨꯝꯁꯤꯗ ꯆꯪꯉꯛꯑꯦ꯫ ꯆꯪꯉ ꯃꯃꯥꯟꯅꯕꯤꯁꯤꯅ ꯌꯥꯝ ꯍꯔꯥꯎꯅ ꯃꯥꯁꯦ ꯐꯖꯅ welcome ꯇꯧꯕꯤꯕꯗꯣꯀꯣ, "ꯂꯥꯛꯑꯣ" ꯀꯥꯏꯅꯒ ꯏꯪ ꯏꯪ ꯂꯥꯎꯋꯦ꯫ ꯃꯥꯅ ꯈꯟꯖꯕꯗꯣ ꯏꯪ ꯏꯪ ꯂꯥꯎꯕ ꯃꯐꯝ ꯑꯃꯗ ꯆꯠꯂꯗꯤ ꯀꯥꯏꯅ ꯆꯞ ꯆꯥꯅ ꯊꯣꯛꯄ꯫ ꯑꯗꯨꯛꯀꯤ ꯃꯇꯤꯛ ꯐꯖꯩꯌꯦ꯫ ꯑꯩꯈꯣꯏ ꯒꯥꯔꯤꯒ ꯊꯧꯔꯛꯄꯗꯀꯣ, ꯂꯥꯞꯇꯛꯅ ꯆꯤꯡꯒ, ꯆꯤꯡ ꯃꯆꯥ ꯃꯆꯥꯒ ꯂꯩꯔꯒ, ꯑꯗꯒꯤ ꯎ ꯄꯥꯝꯕꯤ ꯄꯔꯦꯡ, ꯅꯥꯁꯤꯛ ꯄꯥꯝꯕꯤ ꯄꯔꯦꯡꯅꯒ ꯄꯔꯦꯡ ꯄꯔꯦꯡ ꯍꯧꯔꯒ ꯌꯦꯡꯕ ꯃꯇꯝꯁꯦ ꯑꯗꯨꯛꯀꯤ ꯃꯇꯤꯛ ꯐꯖꯕ꯫ ꯑꯗꯩ ꯃꯃꯥꯟꯅꯕꯤ ꯍꯣꯏꯒꯤ ꯌꯨꯝꯁꯦ ꯆꯪꯉꯛꯄꯗꯅꯦ, ꯑꯩꯈꯣꯏ ꯊꯣꯡꯒꯥꯟꯁꯦ ꯌꯥꯝ ꯁꯥꯡꯅ ꯆꯪꯉꯦ, ꯂꯩ ꯄꯔꯦꯡ ꯄꯔꯦꯡꯒ ꯊꯥꯔꯒꯀꯣ꯫ ꯑꯁ, ꯌꯥꯝ ꯐꯖꯩ꯫ ꯁꯪꯒꯣꯏꯒꯁꯦ ꯏꯅꯒ ꯀꯨꯞꯄꯒ ꯌꯥꯝ ꯏꯪꯅ ꯆꯤꯛꯅ ꯂꯩꯕꯗꯣ꯫ ꯑꯗꯩ ꯃꯃꯥꯟꯅꯕꯤꯒꯤ ꯃꯃꯥꯅꯒ ꯃꯥꯁꯦ ꯌꯥꯝ ꯐꯖꯅ ꯍꯥꯏꯕꯤꯕꯗꯣ, ꯑꯩꯈꯣꯏꯒꯤ ꯑꯗꯥꯏꯗꯒꯀꯣ, ꯐꯝꯃꯒ ꯃꯥꯁꯦ ꯋꯥꯈꯜꯁꯦ ꯑꯗꯨꯛꯀꯤ ꯃꯇꯤꯛ ꯅꯨꯡꯉꯥꯏ, ꯍꯥꯏꯅꯤꯡꯉꯥꯏ ꯂꯩꯇꯅ ꯄꯨꯛꯅꯤꯡꯗ ꯅꯨꯡꯁꯤꯕ ꯑꯃꯁꯨ ꯐꯥꯎꯔꯦꯕꯀꯣ꯫ ꯑꯁꯨꯛ ꯐꯖꯕ ꯃꯐꯝꯁꯦ, ꯑꯁ, ꯌꯥꯝ ꯐꯖꯩꯀꯣ꯫ ꯃꯤꯁꯤꯡꯁꯦ ꯂꯣꯏꯅ ꯐꯅ ꯎꯕꯗꯣ, ꯃꯥꯅ ꯐꯁꯨ ꯐꯔꯤꯅꯦꯕ ꯃꯤꯁꯤꯡꯁꯦ꯫ ꯃꯥ ꯂꯥꯛꯄꯗꯀꯣ, "ꯆꯥꯛ ꯆꯥꯔꯁꯦꯅ" ꯍꯥꯏ꯫ ꯑꯗꯩ ꯆꯥꯛꯁꯦ ꯃꯥꯁꯦ ꯉꯥꯛꯇꯪ ꯂꯩꯔꯒ ꯆꯥꯁꯦ ꯈꯣꯠꯁꯦ ꯀꯥꯏꯅ ꯍꯥꯏ꯫ ꯃꯥꯅ ꯑꯆꯥꯄꯣꯠ ꯈꯔ ꯂꯩꯔꯛꯄꯗꯣ ꯄꯨꯏ ꯃꯣꯏꯁꯤꯗꯀꯣ꯫ ꯌꯥꯝ ꯍꯔꯥꯎ ꯍꯔꯥꯎꯅ ꯃꯥꯅ ꯌꯥꯝ ꯈꯦꯠꯅꯕꯗꯣ, ꯃꯣꯏ ꯏꯃꯨꯡꯗ ꯂꯩꯕꯗꯨꯒ ꯍꯧꯖꯤꯛꯀꯤ ꯑꯩꯈꯣꯏꯒꯤ ꯃꯃꯥꯟꯅꯕꯤ ꯏꯃꯨꯡꯁꯤꯗ ꯂꯩꯕꯒ ꯃꯤꯅꯒ ꯆꯪꯉꯛꯇꯅ, ꯑꯗꯩ ꯃꯃꯥꯟꯅꯕꯤ ꯑꯃ ꯂꯥꯛꯑꯦ, ꯏꯝꯐꯥꯜꯗꯒꯤ ꯃꯃꯥꯟꯅꯕꯤ ꯑꯃ ꯂꯥꯛꯑꯦ ꯀꯥꯏ ꯀꯨꯔꯨꯛ ꯀꯨꯔꯨꯛꯀ ꯁꯨꯝ ꯍꯥꯏꯐꯦꯠꯀ ꯌꯦꯡꯅꯔꯒꯀꯣ, ꯑꯆꯥꯄꯣꯠꯀꯁꯦ ꯃꯥꯁꯦ ꯌꯥꯝ ꯅꯨꯡꯁꯤꯕ ꯑꯃ ꯐꯥꯎꯖꯕꯗꯣ꯫ ꯁꯨꯃꯥꯏꯅ ꯇꯧꯔ ꯃꯥꯁꯦ, "ꯆꯥꯛ ꯉꯥꯛꯇꯪ ꯂꯩꯔ ꯆꯥꯁꯤ, ꯁ꯭ꯋꯥꯏꯁꯦ ꯌꯥꯝ ꯐꯖꯩ, ꯑꯝꯇ ꯌꯦꯡꯉꯨꯁꯤꯕꯅ" ꯍꯥꯏꯕ꯫ "ꯍꯣꯏ, ꯑꯩ ꯄꯨꯕꯤꯒꯦꯅ" ꯍꯥꯏ ꯃꯃꯥꯟꯅꯕꯤꯁꯤꯅꯅꯦ, ꯈꯪꯕ꯭ꯔꯥ? ꯄꯨꯕꯤꯔ ꯄꯨꯕꯤꯔ ꯂꯥꯛꯑꯦ꯫ ꯁꯨꯝ ꯂꯥꯛꯄ ꯀꯥꯟꯁꯤꯗ ꯅꯨꯄꯥ ꯑꯃꯈꯛ ꯂꯩꯔꯝꯃꯦꯕ꯫ ꯅꯨꯄꯥ ꯑꯃꯈꯛ ꯊꯦꯡꯅꯕꯁꯤꯗ ꯅꯨꯄꯤꯁꯤꯅ ꯌꯥꯝ ꯀꯣꯏꯗꯅ ꯀꯧꯕ꯫ ꯍꯧꯖꯤꯛꯀꯤ ꯃꯃꯥꯟꯅꯕꯤꯁꯦ, ꯁꯤꯁꯤꯅ ꯌꯥꯝ ꯀꯣꯏꯗꯅ ꯀꯧꯕ꯫ "ꯍꯣꯔꯦꯟꯅꯦ ꯑꯩꯈꯣꯏꯗ ꯆꯥꯛ ꯆꯥꯁꯤꯀꯣ, ꯉꯁꯥꯏ ꯅꯪꯅ ꯉꯥ ꯁꯦꯝꯕꯤꯔꯝꯕꯒꯤꯅꯦ ꯆꯥꯛ ꯆꯥꯁꯦ ꯍꯥꯏꯕꯅꯤ, ꯏꯃꯥꯅ ꯂꯥꯛꯇ ꯌꯥꯔꯣꯏꯀꯣꯅ" ꯍꯥꯏꯕ꯫ ꯅꯨꯄꯥꯁꯦ ꯀꯩꯝꯇ ꯈꯨꯝꯃꯛꯇꯦꯕꯀꯣ꯫ ꯁꯨꯝ ꯌꯦꯡꯉꯒ ꯍꯧꯖꯤꯛꯀꯤ ꯅꯨꯄꯤꯁꯦ, ꯅꯨꯄꯤꯁꯤꯗ ꯌꯥꯝ ꯃꯨꯟꯅ ꯌꯦꯡꯕ꯫ ꯃꯥꯁꯦ ꯃꯤꯅꯧꯅꯤꯗꯤ ꯈꯪꯉꯒ, ꯌꯥꯝ ꯀꯤꯅ ꯌꯦꯡꯖꯕꯗꯣ, ꯀꯨꯔꯨꯞ ꯀꯨꯔꯨꯞꯀ ꯌꯦꯡꯉꯒ꯫ ꯍꯧꯖꯤꯛꯀꯤ ꯅꯨꯄꯤꯁꯤꯅꯗꯤ ꯃꯥꯁꯦ ꯀꯩꯁꯨꯝꯇ ꯀꯤꯗꯦ꯫ ꯀꯤꯕ, ꯊꯨꯛꯀꯠꯄ, ꯄꯥꯈꯠꯄ ꯃꯉꯣꯟꯗ ꯀꯩꯁꯨꯝꯇ ꯐꯥꯎꯗꯦꯕꯀꯣ, ꯄꯥꯈꯠꯄ ꯀꯩꯝ ꯐꯥꯎꯗꯦ꯫ ꯃꯥꯅ ꯅꯨꯄꯥꯁꯦ ꯌꯥꯝ ꯃꯨꯟꯅ ꯌꯦꯡꯉꯦꯕꯀꯣ꯫ ꯃꯥ ꯅꯣꯛꯅꯤꯡꯉꯦ ꯑꯍꯥꯟꯕꯗ꯫ ꯃꯥꯅ ꯍꯥꯟꯅ ꯊꯦꯡꯅꯔꯤꯕ ꯃꯥꯒꯤ ꯑꯦꯛꯁ ꯍꯥꯏꯇꯥꯔꯦꯅꯦ, ꯑꯦꯛꯁ ꯃꯌꯥꯝ ꯈꯪꯅꯔꯛꯄ ꯃꯌꯥꯝꯗꯣ ꯌꯥꯝ ꯈꯦꯠꯅꯕꯗꯣ ꯃꯥꯒ, ꯃꯤꯒꯁꯦ, "ꯏꯃꯥ, ꯅꯨꯄꯤ ꯑꯃ ꯎꯔꯒ ꯀꯩꯅꯣ ꯃꯥ ꯀꯤꯔꯤꯁꯤꯅ, ꯄꯨꯔꯥ ꯀꯩꯅꯣꯅꯤ" ꯀꯥꯏꯅꯒ, ꯇꯁꯦꯡꯅ, "ꯑꯁ, ꯈꯨꯡꯒꯪ ꯅꯨꯄꯥꯁꯤꯕꯨ ꯁꯨꯃꯥꯏꯅ ꯇꯧꯖꯥꯠꯂꯣ" ꯀꯥꯏꯅ ꯃꯥꯅ ꯈꯟꯖꯕꯗꯣ꯫ ꯃꯒꯨꯟꯗꯤ ꯑꯁ ꯑꯗꯨꯛꯀꯤ ꯃꯇꯤꯛ ꯁꯥꯊꯤꯅ ꯂꯩ, ꯋꯥꯡ ꯆꯥꯎꯋꯦꯀꯣ, ꯑꯗꯨꯝ ꯌꯦꯡꯕꯗ ꯋꯥꯡ ꯆꯥꯎꯋꯦ, ꯃꯁꯥ ꯃꯎ ꯆꯞ ꯆꯥꯅ ꯐꯩ꯫ ꯃꯥꯅ ꯈꯜꯂꯤ, ꯊꯥꯏꯅ ꯃꯤꯅ ꯍꯥꯏꯕ ꯑꯩꯈꯣꯏ ꯃꯣꯏꯔꯥꯡꯒꯤ ꯈꯝꯕ ꯊꯣꯏꯕꯤ ꯍꯥꯏꯗꯅ, ꯈꯝꯕꯒꯤ ꯁꯕꯥꯟꯅꯤꯍꯦ ꯑꯁꯤꯗꯤ ꯀꯥꯏ, ꯃꯃꯥꯟꯅꯕꯤꯗ ꯑꯗꯨꯝ ꯍꯥꯏꯗꯣꯛꯄꯗꯣ, "ꯑꯁꯤꯗꯤ ꯄꯨꯔꯥ ꯈꯝꯕꯩ ꯁꯕꯥꯟꯅꯤꯍꯦ" ꯀꯥꯏꯅ ꯅꯣꯛꯑꯦꯕꯀꯣ꯫ ꯍꯧꯖꯤꯛꯀꯤ ꯈꯨꯡꯒꯪꯒꯤ ꯃꯃꯥꯟꯅꯕꯤꯁꯤꯁꯨ ꯃꯒꯨꯟ ꯌꯥꯝ ꯂꯩ ꯅꯨꯄꯥꯁꯦ꯫ ꯃꯥ ꯀꯩꯁꯨ ꯊꯣꯏꯅ ꯌꯦꯡꯁꯜꯂꯨꯗꯦ ꯅꯨꯄꯥꯗꯨꯗ, ꯀꯩꯁꯨ ꯄꯨꯛꯅꯤꯡ ꯆꯪꯁꯪꯅ ꯌꯦꯡꯁꯜꯂꯨꯗꯕ ꯍꯥꯏꯇꯥꯔꯦ꯫ ꯑꯗꯨꯋꯥꯏꯗꯣ ꯑꯗꯨꯝ ꯌꯦꯡꯕ ꯆꯠꯂꯨꯁꯦ ꯂꯥꯛꯄ ꯀꯥꯟꯁꯤꯗ ꯍꯧꯖꯤꯛꯀꯤ ꯈꯨꯡꯒꯪ ꯅꯨꯄꯤꯁꯤꯅ ꯍꯥꯏꯌꯦꯕꯀꯣ, ꯃꯉꯣꯟꯗ ꯀꯧꯏ ꯍꯧꯖꯤꯛꯀꯤ ꯅꯨꯄꯥꯁꯦ, "ꯇꯥ" ꯍꯥꯏ꯫ ꯃꯣꯏ ꯑꯗꯨꯋꯥꯏꯗꯗꯤ ꯗꯗꯥ ꯀꯧꯕꯁꯦ ꯀꯌꯥ ꯇꯥꯔꯛꯇꯦꯕ꯫ ꯃꯥꯅ ꯇꯥ, ꯑꯩꯈꯣꯏ TA ꯁꯦ, ꯑꯩꯈꯣꯏ ꯃꯃꯤꯡꯗ ꯍꯥꯏꯔꯒ ꯇꯥ ꯄꯣꯏꯔꯩ, ꯑꯗꯒꯤ ꯇꯥ ꯂꯦꯝꯕ, ꯑꯗꯒꯤ ꯇꯥ ꯈꯝꯕ ꯀꯥꯏꯅ ꯍꯥꯏꯅꯕꯗꯣ, ꯇꯥ, ꯇꯥ ꯑꯣꯏꯅ ꯁꯤꯖꯤꯟꯅꯕꯀꯣ꯫ ꯃꯥꯅ, "ꯇꯥ ꯀꯩꯅꯣ, ꯃꯃꯤꯡꯁꯦ ꯍꯥꯏꯖꯔꯛꯑꯒꯦ, ꯃꯃꯤꯡꯁꯦ ꯍꯥꯏꯔꯒꯗꯤ ꯈꯪꯒꯗꯕ, ꯑꯗꯣ ꯂꯣꯠꯆꯅꯤꯡꯕꯒꯤ ꯍꯥꯏꯖꯗꯕꯅꯤꯗ꯫ ꯇꯥ ꯀꯩꯅꯣ, ꯑꯁꯤꯗ ꯑꯩꯈꯣꯏꯒꯤ ꯆꯤꯡ ꯃꯆꯥ ꯑꯃ ꯂꯩꯕꯗꯣ, ꯑꯗꯨꯗ ꯃꯥꯁꯦ ꯑꯝꯇ ꯀꯣꯏꯕ ꯄꯨꯕꯤꯔꯨꯁꯤ ꯂꯥꯎ꯫ ꯑꯩ ꯏꯃꯥꯟꯅꯕꯤꯅꯦ, ꯑꯗꯣ ꯃꯥꯗꯤ ꯑꯝꯇ ꯌꯦꯡꯖꯗ꯭ꯔꯤꯕꯅꯦ, ꯑꯝꯇ ꯌꯦꯡꯍꯜꯂꯨꯁꯤ ꯂꯥꯛꯑꯣ" ꯀ ꯍꯥꯏꯕꯁꯤꯗ ꯅꯨꯄꯥꯁꯦ ꯍꯣꯏꯅ ꯍꯥꯏꯔꯒ ꯂꯥꯛꯑꯦꯕꯀꯣ꯫ ꯁꯤꯗꯒꯤ ꯆꯠꯃꯤꯟꯅꯔꯦ, ꯃꯣꯏ ꯑꯍꯨꯝ ꯆꯠꯃꯤꯟꯅꯕꯁꯤꯗꯅꯦ, ꯃꯥꯁꯦ ꯐꯣꯟꯁꯤꯗꯤ ꯅꯦꯠꯋꯥꯛ ꯐꯪꯗ꯭ꯔꯕꯅꯦꯕꯀꯣ ꯍꯧꯖꯤꯛ ꯅꯨꯄꯤꯁꯤꯒꯤꯀꯣ꯫ ꯑꯗꯣ ꯃꯥꯅ ꯐꯣꯇꯣꯁꯦ ꯐꯖ ꯐꯖꯅ ꯀꯥꯞꯄꯦ, ꯑꯗꯩ "ꯑꯝꯇ ꯐꯣꯇꯣ ꯀꯥꯞꯄꯤꯌꯣ" ꯀꯥꯏꯅꯒ ꯍꯥꯏꯕꯀꯣ꯫ ꯃꯃꯥꯟꯅꯕꯤ ꯃꯣꯏꯕꯥꯅꯤꯁꯦ ꯌꯥꯝꯅ ꯐꯣꯇꯣꯒ ꯀꯥꯞꯄꯤꯌꯨ ꯀꯥꯏꯅ ꯅꯨꯄꯥꯁꯤꯅ ꯀꯥꯞꯍꯜꯂꯦ꯫ ꯀꯥꯞꯍꯟꯕꯁꯦ ꯅꯨꯄꯥꯁꯦ ꯑꯩꯈꯣꯏꯒꯤ ꯐꯣꯟꯁꯦ ꯄꯥꯏꯕꯗ ꯑꯗꯨꯝ ꯃꯤꯒꯤ ꯐꯣꯟꯅꯤ ꯍꯥꯏꯕꯒꯤ ꯀꯣꯏꯕꯒꯤꯔ ꯅꯠꯇ꯭ꯔ ꯃꯁꯥ ꯈꯤꯇꯪ ꯍꯩꯖꯗꯕ꯭ꯔꯥꯀꯣ, ꯍꯩꯇꯗꯅꯀꯣ, ꯑꯁ, ꯃꯀꯣꯛꯀ ꯍꯣꯠꯄꯗꯣ ꯍꯥꯏꯕꯗꯤ ꯉꯝꯗꯕꯁꯦ꯫ ꯇꯁꯦꯡꯅ ꯍꯧꯖꯤꯛ ꯅꯨꯄꯤꯁꯦ ꯃꯤ ꯃꯌꯥꯝ ꯑꯃ ꯊꯦꯡꯅꯔꯕꯅꯤꯅ ꯃꯤꯁꯦ ꯀꯔꯤꯅꯣ ꯌꯥꯝꯃꯛ ꯅꯠꯇ꯭ꯔꯁꯨ ꯈꯔꯗꯤ ꯈꯪꯉꯦꯕ꯫ ꯁꯤꯒꯤ ꯃꯤꯁꯤꯅ ꯀꯃꯥꯏꯅ ꯇꯧꯕꯅꯣ, ꯃꯥꯒꯤ ꯃꯑꯣꯡꯁꯤꯅ ꯀꯥꯏ ꯈꯪꯖꯕ꯫ ꯃꯥꯁꯦ ꯑꯩꯈꯣꯏꯒꯤ ꯂꯩꯁꯥꯕꯤꯅꯤꯅ ꯍꯪꯕꯁꯨ ꯏꯀꯥꯏꯒꯨꯝ ꯇꯧꯒꯥꯏ, ꯃꯀꯣꯛ ꯍꯥꯏꯐꯦꯠ ꯍꯣꯠꯂꯒ "ꯁꯤꯁꯦ ꯌꯥꯗꯔꯦꯅꯦ" ꯍꯥꯏꯕ ꯃꯇꯝꯗꯅꯦ, ꯑꯩꯈꯣꯏꯒꯤ ꯅꯨꯡꯁꯤꯅꯕ ꯃꯇꯝꯗ, ꯅꯨꯡꯁꯤꯅꯕ ꯑꯍꯥꯟꯕ ꯊꯦꯡꯅꯕꯗ ꯅꯨꯄꯤ ꯑꯃꯅ ꯅꯨꯄꯥ ꯑꯃꯗ ꯏꯀꯥꯏꯒꯗꯕꯒꯤ ꯃꯇꯧꯗꯣ ꯏꯀꯥꯏꯅꯩꯗꯅ, ꯑꯗꯣ ꯍꯧꯖꯤꯛꯀꯤ ꯅꯨꯄꯥꯁꯤꯅꯅꯦ ꯅꯨꯄꯤꯁꯤꯗ ꯑꯣꯏꯅ, ꯍꯣꯏ, ꯎꯠꯂꯛꯄ ꯍꯥꯏꯇꯥꯔꯦꯅꯦ꯫ ꯃꯥꯗꯤ ꯀꯩꯁꯨꯝ ꯈꯜꯂꯨꯗꯦ, ꯅꯣꯛꯅꯤꯡꯕ ꯑꯗꯨꯝ ꯐꯥꯎꯕꯗꯣ꯫ ꯑꯗꯩ ꯃꯥꯅ ꯇꯥꯛꯄꯤꯗꯅ, ꯐꯣꯇꯣꯒ ꯅꯝꯕꯤꯗꯅ ꯈꯣꯠꯄꯤꯗꯅ ꯇꯧꯋꯦ꯫ ꯑꯗꯩ ꯍꯧꯖꯤꯛꯀꯤ ꯅꯨꯄꯤꯁꯤꯅꯀꯣ, ꯃꯥꯅ ꯍꯥꯏꯌꯦ, "ꯅꯣꯏꯒꯤ ꯑꯁꯤꯁꯦ ꯐꯣꯇꯣ ꯀꯥꯞꯄꯤꯒꯦꯅ", ꯅꯨꯄꯥꯁꯦ ꯐꯣꯇꯣ ꯀꯥꯞꯄꯤꯒꯦꯅ ꯍꯥꯏꯕ, ꯅꯨꯄꯥꯁꯦ "ꯌꯥꯔꯅꯤ, ꯑꯩ ꯀꯥꯞꯄꯣꯏꯅ" ꯍꯥꯏꯕ ꯀꯥꯟꯁꯤꯗꯅꯦꯀꯣ, ꯅꯨꯄꯤꯁꯤꯅ "ꯀꯥꯞꯄꯤꯒꯦ, ꯀꯥꯞꯄꯤꯒꯦ" ꯍꯥꯏꯅ ꯅꯝꯗꯅꯒ ꯇꯥꯟꯅꯔꯒ ꯀꯥꯞꯄꯤꯕꯗꯣꯀꯣ, ꯃꯥꯗꯤ ꯀꯩꯝ ꯈꯟꯕ ꯅꯠꯇꯦ ꯇꯁꯦꯡꯅ꯫ ꯑꯗ ꯁꯨꯃꯥꯏꯅ ꯂꯥꯛꯑꯦ꯫ ꯑꯗꯣ ꯁꯤꯗ ꯃꯥꯅ ꯋꯥꯈꯜꯁꯦ ꯅꯨꯡꯉꯥꯏꯇꯦꯀꯣ꯫ ꯍꯧꯖꯤꯛꯀꯤ ꯅꯨꯄꯤꯅ ꯋꯥꯈꯜ ꯅꯨꯡꯉꯥꯏꯇ꯭ꯔꯤꯁꯦ, ꯑꯆꯤꯛꯄ ꯐꯖꯕ ꯃꯐꯝ, ꯇꯁꯦꯡ ꯇꯁꯦꯡꯅ ꯐꯖꯕ ꯃꯐꯝꯁꯦ ꯎꯔꯒꯅꯦ, ꯃꯥꯅ ꯀꯅꯥꯅꯣ ꯑꯃ ꯃꯤꯁ ꯇꯧꯋꯦꯕ꯫ ꯃꯤꯁ ꯇꯧꯔꯤꯕ ꯃꯤꯁꯦ ꯃꯥꯒ ꯑꯩꯈꯣꯏꯒꯤ ꯊꯦꯡꯅꯈꯤꯕ ꯃꯥꯒꯤ ꯑꯦꯛꯁ ꯇꯥꯔꯦꯅꯦ꯫ ꯑꯦꯛꯁꯁꯦ ꯃꯥꯅ ꯅꯨꯡꯁꯤꯅꯕꯗꯒꯤ ꯅꯨꯄꯥꯁꯦ ꯂꯥꯏꯔꯤꯛ ꯂꯥꯏꯁꯨ ꯑꯗꯨꯛꯀꯤ ꯃꯇꯤꯛ ꯊꯋꯥꯏ ꯌꯥꯎꯏꯀꯣ꯫ ꯑꯗꯣ ꯂꯥꯏꯔꯤꯛ ꯂꯥꯏꯁꯨ ꯌꯥꯝ ꯐꯅ ꯍꯧꯕ, ꯑꯗꯩ ꯃꯣꯏꯅ ꯂꯥꯡꯕ ꯉꯥꯎꯕꯁꯦ ꯀꯌꯥ ꯄꯥꯝꯗꯕ ꯍꯥꯏꯇꯥꯔꯦꯅꯦ꯫ ꯃꯁꯥꯒꯤ ꯑꯣꯏꯅ ꯃꯉꯣꯟꯗ ꯀꯌꯥ ꯑꯣꯟꯁꯤꯜꯂꯛꯇꯕ, ꯃꯉꯣꯟꯗ ꯌꯥꯝ ꯀꯥ ꯍꯦꯟꯅ ꯑꯣꯟꯁꯤꯜꯂꯛꯇꯕ, ꯈꯔ ꯂꯩꯊꯣꯔꯛꯄꯩ ꯇꯥꯏꯞꯇ ꯌꯥꯝꯅ ꯔꯤꯖꯥꯔꯚ ꯑꯣꯏꯖꯕꯗꯣꯀꯣ, ꯔꯤꯖꯥꯔꯚ ꯑꯣꯏꯖꯔꯒ ꯂꯩꯖꯕ ꯃꯤꯁꯛꯅꯦꯕ꯫ ꯃꯥꯅꯗꯤ ꯌꯥꯝ ꯅꯨꯡꯁꯤꯔꯨꯔꯒ ꯍꯦꯛ ꯍꯦꯟꯖꯟꯕꯁꯨ ꯌꯥꯗꯕ, ꯍꯦꯟꯖꯟꯗꯅꯕ ꯃꯑꯣꯡꯗꯁꯨ ꯍꯣꯠꯅꯔꯛꯄ ꯂꯩꯗꯥꯏꯅꯦ, ꯑꯗꯨꯒꯨꯝꯕ ꯅꯨꯄꯥ ꯑꯃ ꯂꯩꯌꯦꯕꯀꯣ꯫ ꯍꯧꯖꯤꯛ ꯅꯨꯄꯤꯁꯤꯅ ꯌꯥꯝꯅ ꯅꯨꯡꯁꯤꯖꯕ, ꯅꯨꯡꯗꯤ ꯅꯨꯡꯁꯤꯅꯔꯒ ꯄꯥꯎꯁꯦ ꯌꯥꯝꯅ ꯂꯠꯅ ꯂꯠꯅ ꯐꯥꯎꯅꯕ, ꯄꯨꯔꯥ ꯀꯥꯏꯅꯔꯕ꯭ꯔꯥ ꯍꯥꯏꯕꯁꯨ ꯅꯠꯇꯕ, ꯑꯗꯣ ꯄꯨꯔꯥ ꯅꯨꯡꯁꯤꯅꯔꯕ꯭ꯔꯥ, ꯑꯋꯥ ꯅꯨꯡꯉꯥꯏ ꯐꯣꯡꯗꯣꯛꯅꯔꯕ꯭ꯔꯥ ꯍꯥꯏꯕꯁꯨ ꯅꯠꯇꯕ꯫ ꯃꯥ ꯃꯤꯁ ꯇꯧꯋꯦ, ꯑꯗꯣ ꯅꯨꯡꯉꯥꯏꯇꯕ ꯈꯔꯗꯤ ꯐꯥꯎꯋꯦꯕꯀꯣ꯫ ꯁꯤꯗꯩꯁꯤꯗ ꯍꯜꯂꯛꯑꯦ, ꯍꯜꯂꯒ ꯃꯣꯏ ꯑꯍꯨꯝꯁꯦ ꯆꯥꯛ ꯆꯥꯔꯨꯁꯦꯅ ꯍꯥꯏ꯫ ꯅꯨꯄꯥꯁꯤꯗꯤ, ꯃꯣꯏ, ꯑꯩ ꯇꯥ ꯀꯩꯅꯣ ꯍꯥꯏꯔꯛꯀꯦꯀꯣ, ꯅꯨꯄꯥ ꯅꯨꯄꯥ ꯍꯥꯏꯕꯁꯦ ꯈꯤꯇꯪ ꯅꯨꯡꯉꯥꯏꯇꯕ꯫ ꯃꯣꯏ ꯇꯥ ꯀꯩꯅꯣꯁꯤꯗꯤ ꯆꯥꯛ ꯆꯥꯁꯦ ꯍꯥꯏꯕꯁꯦ ꯌꯥꯗ꯭ꯔꯦꯕ, ꯏꯀꯥꯏꯌꯦꯕ꯫ ꯅꯝꯗꯅ ꯃꯣꯏꯁꯦ ꯆꯥꯛ ꯆꯥꯃꯤꯟꯅꯔꯦ꯫ ꯆꯥꯃꯤꯟꯅꯔꯒ ꯃꯥꯁꯦ ꯌꯥꯝ ꯅꯨꯡꯉꯥꯏꯕꯗꯣ, ꯅꯨꯡꯁꯥ ꯁꯥꯕꯁꯤꯗꯅꯦ, ꯃꯥꯅ "ꯆꯠꯂꯨꯁꯦ, ꯆꯠꯂꯨꯁꯦ" ꯍꯥꯏꯕ꯫ ꯃꯃꯥꯟꯅꯕꯤꯁꯤꯅꯗꯤꯀꯣ, ꯑꯩꯈꯣꯏꯒꯤ ꯈꯨꯡꯒꯪꯒꯤ ꯃꯃꯥꯟꯅꯕꯤꯁꯦ, ꯁꯤꯁꯤꯅꯗꯤ, "ꯌꯥꯔꯦ, ꯅꯪꯕꯨ ꯅꯨꯡꯁꯥ ꯁꯥꯕꯁꯤꯗ ꯄꯪꯆꯠꯇ ꯆꯠꯂꯁꯦ ꯍꯥꯏꯁꯤꯕꯨ ꯀꯩꯒꯤꯅꯣ?" ꯀꯥꯏ꯫ ꯃꯥꯅꯗꯤ ꯑꯗꯨꯝ ꯃꯐꯝꯗꯣ, ꯃꯣꯏꯒꯤ ꯂꯝꯗꯨꯒꯤ ꯐꯖꯕꯗꯣ ꯑꯗꯨꯝ ꯎꯔꯒ ꯂꯩꯕꯅꯦ, ꯈꯤꯇꯪ ꯂꯥꯏꯊꯣꯛꯆꯕꯗꯣꯀꯣ꯫ ꯑꯗ ꯃꯥꯅꯁꯨ ꯃꯃꯥꯟꯅꯕꯤꯁꯦ ꯑꯗꯨꯛꯀꯤ ꯃꯇꯤꯛ ꯅꯨꯡꯁꯤꯕ ꯐꯥꯎꯋꯤ꯫ ꯍꯥꯟꯅ ꯃꯣꯏꯅ ꯇꯤꯟꯅꯔꯤꯉꯩ ꯃꯇꯝꯗꯣ, ꯑꯩꯈꯣꯏ ꯃꯥꯅ, ꯃꯣꯏꯅ ꯀꯌꯥ, "ꯑꯁ, ꯑꯥꯗꯒꯤ ꯂꯥꯛꯄꯅꯤꯗ, ꯃꯥꯗꯤ ꯑꯩꯈꯣꯏ ꯂꯥꯏꯔꯤꯛꯇ ꯊꯋꯥꯏ ꯌꯥꯎꯖꯕꯅꯤ, ꯍꯩꯅ ꯍꯩꯖꯗ꯭ꯔꯤꯕ, ꯄꯥꯅ ꯄꯥꯖꯔꯤꯕ" ꯀꯥꯏꯅꯒ ꯈꯜꯂꯒ ꯃꯣꯏꯅ ꯏꯒꯅꯣꯔ ꯇꯧꯕꯤꯕꯗꯣ ꯃꯃꯥꯟꯅꯕꯤꯁꯦꯀꯣ꯫ ꯑꯗꯨꯒ ꯃꯥꯅ ꯂꯥꯛꯀꯦ ꯈꯣꯠꯀꯦ ꯀꯥꯏꯅ ꯍꯥꯏꯕ ꯃꯇꯝꯗꯅꯀꯣ, ꯃꯥꯅ ꯏꯝꯐꯥꯜꯗ ꯂꯥꯛꯑꯒ ꯂꯥꯏꯔꯤꯛ ꯇꯝꯖꯕ ꯃꯇꯝꯗꯅ ꯃꯣꯏꯕꯨ ꯀꯌꯥ ꯊꯑꯣꯏꯅ ꯂꯣꯏꯅꯕꯤꯈꯤꯗ꯭ꯔꯒ, ꯃꯥꯅ ꯃꯣꯏꯒꯤ ꯂꯝꯁꯤꯗ ꯑꯃꯨꯛ ꯂꯥꯛꯀꯦꯅ ꯍꯥꯏꯕ ꯃꯇꯝꯗ ꯃꯥꯕꯨ ꯑꯗꯨꯛꯀꯤ ꯃꯇꯤꯛ ꯐꯖꯅ ꯂꯣꯏꯅꯕꯤꯕ, ꯑꯄꯥꯝꯕ ꯈꯪꯕꯤꯕꯗꯣ, ꯃꯥꯅ ꯃꯃꯥꯟꯅꯕꯤꯁꯦ ꯌꯥꯝ ꯅꯨꯡꯁꯤꯖꯕꯗꯣ, ꯃꯥꯒꯤ ꯂꯨꯅ ꯇꯤꯟꯅꯖꯕꯤ ꯃꯃꯥꯟꯅꯕꯤꯁꯤꯡꯒꯤ ꯃꯔꯛꯇ ꯃꯥꯁꯨ ꯑꯃꯅꯦꯅ ꯈꯟꯖꯈꯤꯕꯀꯣ꯫ ꯁꯤꯗꯒꯤ ꯃꯥꯅ ꯄꯦꯟꯖꯗꯦ, ꯑꯩꯅ ꯄꯨꯔꯛꯏꯕ ꯑꯆꯥꯄꯣꯠꯁꯦ ꯄꯦꯟꯖꯗꯕ, ꯑꯁ, ꯑꯩꯅ ꯈꯌꯥꯝ ꯄꯨꯔꯛꯑꯝꯃꯒ ꯃꯌꯥꯝꯁꯦ ꯄꯤꯖꯔꯝꯃꯗꯤ ꯀꯥꯏꯅ ꯈꯜꯂꯦ꯫ ꯑꯗꯒꯤ ꯃꯃꯥꯟꯅꯕꯤꯒꯤꯅꯦ, ꯃꯃꯥꯁꯤꯅꯒ ꯃꯥꯕꯨ ꯌꯥꯝ ꯂꯨꯅ ꯇꯧꯋꯦ꯫ ꯑꯗꯩ ꯃꯤ ꯑꯃ ꯂꯥꯛꯄꯗ ꯃꯤ ꯑꯥꯗꯒꯤ ꯂꯥꯛꯄꯅꯤ, ꯍꯪꯒꯣꯏꯈꯤꯅꯤ ꯀꯥꯏꯅ ꯈꯟꯖꯕꯗꯣ, "ꯏꯕꯦꯝꯃ, ꯅꯪ ꯍꯪꯒꯣꯏꯅꯨꯀꯣ" ꯈꯣꯠꯂꯨ ꯀꯥꯏ ꯌꯥꯝꯅ ꯐꯖꯅ ꯍꯥꯏꯕꯤ꯫ ꯃꯥꯅ ꯏꯆꯝ ꯆꯝꯅ ꯑꯗꯨꯝ ꯍꯥꯏ, "ꯃꯃꯥ, ꯑꯩ ꯀꯩꯝꯇ ꯍꯪꯒꯣꯏꯗꯦ, ꯑꯩ ꯀꯩꯝꯇ ꯏꯁꯥꯗ ꯍꯪꯒꯣꯏꯕ ꯑꯝꯇ ꯄꯣꯛꯇꯦ, ꯌꯥꯝ ꯍꯥꯎꯋꯦ ꯈꯣꯠꯂꯦ" ꯍꯥꯏ꯫ ꯃꯥꯁꯦ ꯍꯟꯅꯤꯡꯗꯦꯕ, ꯈꯪꯕ꯭ꯔꯥ? ꯍꯟꯅꯤꯡꯗꯕꯒꯤ ꯌꯥꯝ ꯅꯨꯡꯉꯥꯏꯔꯒ ꯃꯥꯁꯦ ꯊꯤꯟꯗꯣꯛꯄꯤꯔꯦ꯫ ꯃꯥ ꯊꯤꯟꯗꯣꯛꯄꯤꯔꯛꯄꯁꯤꯗꯀꯣ, ꯉꯁꯥꯏꯒꯤ ꯅꯨꯄꯥꯁꯦ, ꯁꯤꯁꯦ ꯃꯥ ꯑꯗꯨꯝ ꯌꯥꯎꯕꯤꯔꯕ ꯍꯥꯏꯇꯥꯔꯦ꯫ ꯃꯥꯗꯤ ꯆꯥꯛ ꯆꯥꯕ ꯈꯣꯠꯄ ꯑꯗꯨꯝ ꯂꯩꯔꯖꯥꯠꯅꯤꯗ ꯅꯨꯃꯤꯠꯇꯨꯗ ꯃꯣꯏꯒꯤ ꯇꯥ ꯀꯩꯅꯣꯁꯦ꯫ ꯂꯩꯕ ꯃꯇꯝꯁꯤꯗ ꯃꯥꯅ, "ꯑꯩ ꯐꯣꯟꯁꯦ ꯅꯦꯠꯋꯥꯛꯁꯤꯗ ꯐꯪꯗꯦꯅ" ꯍꯥꯏ꯫ ꯃꯃꯥꯟꯅꯕꯤꯁꯤꯅ, "ꯅꯪꯒꯤ ꯀꯩꯅꯣꯗꯣ, ꯅꯪꯒꯤ ꯁꯤꯝꯗꯣ ꯁꯤꯗꯗꯤ ꯅꯦꯠꯋꯥꯛ ꯀꯌꯥ ꯐꯪꯗꯕꯅꯤ ꯑꯩꯈꯣꯏ ꯁꯤꯗꯗꯤꯅ" ꯍꯥꯏ꯫ ꯃꯥꯅ "ꯑꯣ"ꯅ ꯍꯥꯏꯕ ꯃꯇꯝꯁꯤꯗꯅꯦ, "ꯑꯗꯨꯗꯤ ꯑꯩ ꯌꯨꯝꯗ ꯑꯝꯇ ꯐꯣꯟ ꯇꯧꯒꯦꯅ, ꯑꯩ ꯈꯔ ꯊꯦꯡꯉꯛꯄ ꯌꯥꯏ, ꯌꯨꯝ ꯌꯧꯕꯗ, ꯑꯗꯨ ꯐꯣꯟ ꯑꯝꯇ ꯇꯧꯒꯦ" ꯍꯥꯏ꯫ ꯃꯃꯥꯟꯅꯕꯤꯁꯤꯅ, "ꯍꯣꯏ, ꯇꯧꯑꯣ"ꯅ ꯍꯥꯏ꯫ ꯃꯣꯏ ꯇꯥ ꯀꯩꯅꯣꯁꯦ ꯁꯤꯁꯤꯅꯀꯣ, "ꯑꯩ ꯐꯣꯟꯁꯤꯗꯒꯤ ꯇꯧꯕ ꯌꯥꯅꯤꯌꯦ, ꯁꯤꯗꯒꯤ ꯇꯧꯋꯣꯅ" ꯍꯥꯏꯕ ꯀꯥꯟꯁꯤꯗꯀꯣ, ꯃꯣꯏ ꯇꯥ ꯀꯩꯅꯣꯒꯤ ꯐꯣꯟꯁꯦ ꯄꯨꯊꯣꯔꯛꯑꯦ꯫ ꯐꯣꯟꯁꯦ ꯌꯦꯡꯕꯗ ꯃꯥꯁꯦ ꯅꯣꯛꯅꯤꯡꯗꯅ ꯍꯥꯏꯐꯦꯠ ꯅꯣꯛꯊꯣꯛꯎꯔꯦꯕ꯫ ꯌꯦꯡꯕ ꯃꯇꯝꯁꯤꯗꯀꯣ, ꯅꯣꯛꯅꯤꯡꯉꯤꯁꯤꯒꯤ ꯃꯔꯝꯁꯤꯅ ꯑꯩꯈꯣꯏꯒꯤ ꯐꯣꯟꯁꯦ ꯌꯥꯝ ꯍꯣꯡꯕ ꯐꯣꯟꯅꯦꯕꯀꯣ꯫ ꯄꯥꯏ ꯍꯥꯏꯕꯒꯤ ꯄꯥꯏꯅꯤ, ꯁ꯭ꯃꯥꯔꯠ ꯐꯣꯟ ꯑꯣꯏꯔꯁꯨ, ꯇꯆ ꯑꯣꯏꯔꯁꯨ, ꯑꯩꯈꯣꯏ ꯌꯥꯝ ꯍꯣꯡꯕ ꯑꯣꯏꯕꯗꯣ, ꯌꯥꯝ ꯍꯣꯡꯕ ꯄꯣꯠꯅꯦꯕꯀꯣ꯫ ꯃꯥꯁꯦ ꯅꯣꯛꯅꯤꯡꯉꯦꯕꯀꯣ ꯃꯇꯝꯗꯨꯗ꯫ ꯅꯣꯛꯅꯤꯡꯉꯒ ꯃꯥꯅ ꯅꯣꯛꯐꯦꯠ ꯇꯧꯔꯒ ꯃꯥꯅ ꯅꯝꯕꯔꯗꯣ ꯂꯧꯊꯣꯛꯑꯒ ꯇꯧꯋꯦ꯫ ꯑꯗꯣ ꯃꯌꯨꯝꯗ ꯄꯥꯎ ꯍꯥꯏꯈ꯭ꯔꯦ ꯃꯥꯅ, ꯃꯃꯥꯁꯤꯗ ꯐꯣꯟ ꯇꯧꯔꯒꯀꯣ꯫ ꯃꯃꯥꯁꯤꯅ, "ꯍꯣꯏ, ꯍꯣꯏ, ꯂꯥꯛꯑꯣ ꯈꯣꯠꯂꯣꯅ" ꯍꯥꯏ꯫ ꯊꯦꯡꯒꯦꯔꯥ ꯃꯝꯒꯦꯔꯥ, ꯃꯥꯅ ꯃꯌꯨꯝ ꯌꯧꯕꯗꯣ ꯀꯩꯁꯨ ꯊꯣꯏꯗꯣꯛꯄ ꯈꯟꯗꯦꯕ꯫ ꯁꯨꯝꯇꯪꯒꯤ ꯑꯩꯈꯣꯏꯒꯤ ꯄꯥꯈꯠꯈꯤꯗ꯭ꯔꯥ ꯈꯤꯇꯪ ꯈꯟꯕꯒꯤ ꯄꯨꯡ 7ꯇ ꯌꯧꯒꯦꯔꯥ, 8ꯗ ꯌꯧꯒꯦꯔꯥꯀꯣ, ꯀꯩꯁꯨ ꯊꯣꯏꯗꯣꯛꯄ ꯂꯩꯇꯦꯕ ꯃꯣꯏꯒꯤ ꯏꯃꯨꯡꯁꯤꯗꯀꯣ꯫ ꯌꯥꯝ ꯊꯣꯏꯅ ꯍꯦꯟꯅ ꯐꯠꯇꯕꯔꯣꯝꯗ ꯈꯟꯖꯟꯗꯕ ꯍꯥꯏꯇꯥꯔꯦꯅꯦ꯫ ꯁꯤꯗꯒꯤ ꯃꯥꯁꯦ ꯍꯜꯂꯛꯑꯦ꯫ ꯑꯗꯣ ꯍꯜꯂꯒ ꯃꯥꯅ ꯃꯃꯥꯟꯅꯕꯤꯁꯤꯗ, "ꯑꯩꯈꯣꯏꯗꯁꯨ ꯅꯣꯡꯃ ꯂꯥꯛꯑꯣ ꯈꯣꯠꯂꯣꯅ" ꯍꯥꯏꯕ ꯃꯇꯝꯁꯤꯗ, "ꯍꯣꯏ, ꯂꯥꯛꯀꯦꯅ" ꯍꯥꯏꯔꯦ꯫ ꯑꯗꯣ ꯂꯥꯛꯀꯦꯅ ꯍꯥꯏꯕꯗꯤ ꯃꯥꯁꯦ ꯍꯜꯂꯛꯑꯦ꯫ ꯍꯜꯂꯛꯑꯒ ꯃꯥꯁꯦ ꯉꯁꯥꯏꯒꯤ ꯋꯥꯈꯜ ꯑꯗꯨꯛꯀꯤ ꯃꯇꯤꯛ ꯅꯨꯡꯉꯥꯏꯌꯦ꯫ ꯅꯨꯡꯉꯥꯏ ꯍꯥꯏꯕꯗꯤ ꯈ꯭ꯋꯥꯏꯗꯒꯤ ꯐꯖꯕ ꯃꯐꯝꯅꯦꯅ ꯈꯟꯖꯩ꯫ ꯃꯥꯅ ꯐꯖꯕ ꯃꯐꯝ, ꯅꯨꯡꯁꯤꯕ ꯃꯐꯝꯗ ꯌꯧꯔꯨꯕꯒꯤ ꯋꯥꯈꯜ ꯅꯨꯡꯉꯥꯏ꯫ ꯃꯥꯅ ꯃꯃꯥꯟꯅꯕꯤꯁꯦ ꯁꯨꯝ ꯁꯨꯝ ꯅꯨꯡꯁꯤꯔꯛꯑꯦꯕ꯫ ꯃꯥꯕꯨ ꯐꯖꯅ ꯂꯣꯏꯅꯕꯤꯕꯗꯣꯀꯣ꯫ ꯑꯩꯅꯗꯤ ꯅꯍꯥꯟꯋꯥꯏ, ꯑꯩꯈꯣꯏꯅꯗꯤ ꯅꯍꯥꯟꯋꯥꯏ ꯐꯖꯅ ꯂꯣꯏꯅꯕꯤꯈꯤꯗ꯭ꯔꯒ ꯅꯪꯅꯗꯤꯀꯣ ꯌꯥꯝ ꯐꯩꯀꯣ, ꯑꯗꯨꯗ ꯂꯩꯕ ꯃꯤꯁꯤꯡꯁꯦ ꯂꯣꯏ ꯐꯗ ꯐꯔꯝꯒꯗꯕ ꯃꯥꯜꯂꯦ꯫ ꯐꯕꯁꯨ ꯂꯣꯏꯅ ꯐꯩ ꯃꯥꯅ ꯊꯦꯡꯅꯕꯁꯤꯗ꯫ ꯃꯥꯅ ꯃꯃꯥꯟꯅꯕꯤꯁꯤꯗ ꯇꯣꯏ ꯇꯣꯏꯅ ꯃꯦꯁꯦꯖ ꯊꯥꯅꯤ꯫ ꯃꯥꯅ ꯑꯃꯨꯛꯀ ꯆꯠꯀꯦ ꯍꯥꯏꯕꯁꯦ ꯃꯥꯒꯤ ꯋꯥꯈꯜꯅꯦ, ꯃꯥꯒꯤ ꯑꯁꯥꯅꯦꯕꯀꯣ꯫ ꯍꯟꯗꯛꯇꯤ ꯑꯆꯥꯄꯣꯠꯀꯁꯦ ꯃꯌꯥꯝ ꯄꯨꯕꯤꯒꯦ, ꯑꯗꯒꯤ ꯃꯣꯏ ꯂꯝꯗꯗꯤ ꯑꯦꯟꯁꯥꯡꯒꯁꯦ ꯑꯩꯁꯦ ꯃꯌꯥꯝ ꯄꯨꯕꯤꯒꯦ꯫ ꯃꯥꯅ ꯑꯦꯟꯁꯥꯡ ꯍꯥꯏꯁꯦ ꯁꯤꯗꯅꯦ, ꯃꯥꯅ ꯄꯨꯕꯁꯦ ꯍꯋꯥꯏ ꯀꯥꯡꯇꯛ, ꯑꯗꯒꯤ ꯍꯋꯥꯏ ꯃꯪꯒꯟ, ꯃꯨꯛꯁꯣꯔꯤ ꯀꯥꯏꯅ ꯂꯩꯕꯁꯦ ꯃꯥꯅ ꯂꯩꯒꯦꯅ ꯈꯟꯖꯕꯗꯣ, ꯃꯣꯏ ꯂꯝꯗꯗꯤ ꯑꯗꯨ ꯑꯣꯏꯅ ꯄꯨꯒꯦ꯫ ꯑꯦꯟꯁꯥꯡ ꯅꯥꯄꯤꯗꯤ ꯑꯗꯨꯛꯀꯤ ꯃꯇꯤꯛ ꯃꯔꯥꯡ ꯀꯥꯏꯌꯦꯕꯀꯣ꯫ ꯁꯨꯃꯥꯏꯅ ꯈꯜꯂꯦ ꯃꯥꯅ꯫ ꯑꯗꯣ ꯅꯤꯅꯤ ꯍꯨꯝꯅꯤꯒ ꯂꯩꯔ ꯃꯥꯅ ꯅꯤꯡꯁꯤꯡꯉꯦ, "ꯏꯃꯥ, ꯅꯍꯥꯟꯒꯤ ꯇꯥ ꯀꯩꯅꯣꯗꯣ, ꯃꯥꯁꯨ ꯑꯗꯨꯝ ꯃꯇꯝꯅꯦ ꯌꯨꯝꯗ ꯑꯗꯨꯝ ꯂꯩꯕꯒꯤ, ꯅꯣꯡꯉꯥꯟꯕꯩ ꯅꯨꯃꯤꯠ ꯇꯥꯕꯧ ꯌꯨꯝꯁꯤꯗ ꯊꯕꯛ ꯃꯅꯥ ꯑꯃꯁꯤꯗ ꯑꯗꯨꯝ ꯂꯩꯕꯒꯤ ꯃꯥꯅ, ꯃꯥꯁꯨ ꯌꯥꯝ ꯐꯕꯅꯤꯅꯦ, ꯀꯥꯏ ꯏꯆꯝ ꯆꯝꯖꯕ ꯅꯨꯄꯥꯗꯣ ꯀꯃꯥꯏꯅ ꯇꯧꯔꯤꯒꯦ, ꯅꯨꯡꯉꯥꯏꯔꯤꯕ ꯍꯪꯕꯤꯒꯦ" ꯀꯥꯏꯅ ꯃꯥꯅ ꯃꯃꯥꯁꯤꯗꯀꯣ ꯅꯝꯕꯔꯁꯦ ꯌꯦꯡꯉꯦ꯫ ꯑꯗ ꯅꯝꯕꯔꯁꯦ ꯁꯦꯞ ꯇꯧꯗꯕ ꯅꯝꯕꯔꯁꯦ ꯃꯥꯅ ꯂꯧꯊꯣꯛꯑꯦ꯫ ꯂꯧꯊꯣꯛꯑꯒ ꯃꯥꯅ ꯐꯣꯟ ꯇꯧꯔꯦ꯫ ꯐꯣꯟ ꯇꯧꯕ ꯃꯇꯝꯁꯤꯗ ꯅꯍꯥꯟꯒꯤ ꯃꯥꯅ ꯃꯃꯤꯡꯗꯤ ꯀꯥꯎꯊꯣꯛꯈꯤꯗꯅꯀꯣ, ꯑꯩꯈꯣꯏꯒꯤ ꯃꯃꯥꯟꯅꯕꯤꯒꯤ ꯃꯃꯤꯡꯗꯣ ꯍꯥꯏꯔꯒ, "ꯁꯤꯁꯤꯒꯤꯗꯣ ꯅꯠꯇ꯭ꯔꯣ? ꯑꯩ ꯅꯍꯥꯟ ꯃꯣꯏꯗ ꯂꯥꯛꯄ ꯃꯃꯥꯟꯅꯕꯤꯗꯨꯅꯦ, ꯑꯩꯈꯣꯏ ꯃꯥꯗꯩ ꯅꯝꯕꯔ ꯂꯧꯊꯣꯛꯑꯒ ꯇꯧꯔꯛꯄꯅꯦ, ꯁꯤꯅ ꯑꯩꯒꯤ ꯅꯝꯕꯔꯅꯦꯅ" ꯍꯥꯏꯕ ꯃꯇꯝꯁꯤꯗ ꯅꯨꯄꯥꯁꯦ ꯌꯥꯝ ꯍꯔꯥꯎꯖꯕꯗꯣ, ꯑꯗꯨꯛꯀꯤ ꯃꯇꯤꯛ ꯍꯔꯥꯎꯅ ꯃꯥꯅꯦ ꯈꯣꯠꯄꯅꯦꯒ ꯍꯥꯏꯔꯒꯀꯣ, ꯌꯥꯝ ꯍꯔꯥꯎꯏ, ꯅꯨꯡꯉꯥꯏ ꯍꯥꯏꯕꯁꯦ ꯃꯥ ꯑꯗꯨꯝ ꯈꯪꯖꯕꯗꯣꯀꯣ꯫ ꯃꯥꯁꯦ ꯁꯣꯝ ꯅꯥꯀꯟꯗ ꯑꯗꯨꯝ ꯇꯨꯃꯤꯟꯅ ꯅꯣꯛꯅꯤꯡꯕ ꯑꯃ ꯐꯥꯎꯋꯦ ꯍꯥꯏꯕꯀꯣ꯫ ꯅꯣꯛꯅꯤꯡꯕ ꯑꯃ ꯐꯥꯎꯕꯒꯤ ꯃꯥꯁꯦ ꯅꯣꯛꯄꯗꯣ꯫ ꯁꯤꯗꯤ ꯑꯗꯨꯝ ꯃꯇꯝꯗ ꯃꯥꯅ ꯈꯟꯈꯤꯕꯁꯦ ꯃꯥꯒꯤ ꯐꯠꯇꯕ ꯋꯥꯈꯜ ꯍꯥꯏꯒꯗ꯭ꯔꯥ, ꯁꯤꯁꯦ ꯁꯨꯝ ꯂꯣꯏꯅꯒꯦ ꯍꯥꯏꯕꯒꯤ ꯋꯥꯈꯜ ꯑꯃ ꯃꯉꯣꯟꯗ ꯈꯜꯂꯦꯕꯀꯣ꯫ ꯅꯨꯡꯁꯤꯕꯗꯤ ꯅꯠꯇꯕ꯫ ꯁꯤꯗꯒꯤ ꯄꯥꯎ ꯐꯥꯎꯅꯩꯌꯦ, ꯋꯥꯔꯤ ꯁꯥꯟꯅꯩꯌꯦ, ꯑꯗ ꯊꯕꯛ ꯁꯪꯕ ꯃꯇꯝꯗ ꯐꯣꯟ ꯈꯔ ꯈꯔ ꯇꯧꯔꯛꯑꯣ ꯀꯥꯏ ꯍꯥꯏ, ꯍꯣꯏ ꯀꯥꯏꯅ ꯍꯥꯏꯕꯁꯤꯅꯦ꯫ ꯐꯣꯟꯁꯦ ꯇꯧꯔꯛꯑꯦ, ꯇꯧꯔꯛꯄꯗꯒꯤ ꯋꯥꯔꯤ ꯁꯨꯝ ꯁꯨꯝ ꯁꯥꯟꯅꯈꯤꯕꯗꯩ ꯃꯣꯏꯅꯤꯁꯦ ꯅꯛꯁꯟꯅꯔꯦꯕ꯫ ꯃꯥꯁꯨꯅꯦ ꯌꯨꯝꯁꯤꯗ ꯃꯃꯥ ꯃꯄꯥ ꯀꯣ, ꯃꯣꯏꯁꯦ ꯑꯩꯈꯣꯏꯒꯤ ꯑꯣꯐꯤꯁꯇ ꯊꯣꯛꯅꯈꯤꯕꯅꯤꯅ ꯀꯌꯥ ꯂꯩꯇꯦ꯫ ꯑꯗꯒꯤ ꯃꯅꯝꯃ ꯂꯩ, ꯑꯗꯒꯤ ꯃꯕꯨꯡꯁꯤꯡ ꯂꯩ, ꯃꯣꯏꯁꯨ ꯊꯕꯛꯁꯦ ꯑꯗꯨꯛꯀꯤ ꯃꯇꯤꯛ ꯆꯤꯟꯅꯩꯌꯦꯕꯀꯣ꯫ ꯉꯥꯏꯍꯥꯛꯇ ꯎꯅꯕ ꯐꯪꯅꯗꯕꯗꯣ, ꯑꯗꯩ ꯎꯅꯔꯦ, ꯃꯥꯒꯤ ꯃꯥꯒꯤ ꯀꯥꯗ ꯆꯥꯅꯤꯡꯕ ꯑꯆꯥꯄꯣꯠ ꯑꯃ ꯀꯩ ꯑꯃ ꯍꯧꯔꯒ ꯆꯥꯕ ꯈꯣꯠꯄ, ꯁꯤ ꯅꯠꯇꯅ ꯃꯥꯒꯤ ꯊꯕꯛ ꯑꯝꯇ ꯂꯩꯇꯦ꯫ ꯑꯗꯒꯤ ꯃꯅꯝꯃꯒꯤ ꯃꯆꯥꯁꯤꯡꯁꯨ ꯃꯥꯅ ꯁꯦꯟꯅꯕ ꯁꯪꯗꯦ, ꯁꯦꯟꯁꯨ ꯁꯦꯟꯅꯅꯤꯡꯕ ꯐꯥꯎꯗꯦ꯫ ꯃꯣꯏꯒꯤ ꯍꯥꯟꯅꯗꯒꯤ ꯂꯩꯔꯛꯄ ꯃꯣꯏ ꯏꯃꯨꯡꯗꯨꯒꯤ ꯆꯠꯅꯕꯤ ꯍꯥꯏꯇꯥꯔꯦꯅꯦ, ꯃꯥꯒꯤ ꯃꯥꯒꯤ ꯊꯣꯛꯄ ꯂꯩꯅꯕꯁꯦ, ꯃꯣꯏꯁꯤꯒꯤ ꯆꯠꯅꯕꯤꯅꯦꯕ꯫ ꯁꯦ ꯃꯥꯅ ꯋꯥꯔꯤꯁꯦ ꯑꯗꯨꯝ ꯁꯥꯟꯅꯔꯒ ꯑꯌꯥꯝꯕ ꯃꯇꯝꯗ ꯂꯥꯏꯔꯤꯛꯀꯥꯁꯦ ꯃꯥꯁꯦ ꯄꯥꯗ꯭ꯔꯦ, ꯑꯦꯛꯖꯥꯝ ꯊꯥꯅꯤ ꯍꯥꯏꯕꯒꯤ ꯋꯥꯈꯜꯁꯤꯃ ꯀꯥꯎꯊꯣꯛꯄ ꯍꯥꯏꯇꯥꯔꯦꯅꯦꯀꯣ꯫ ꯆꯝꯖꯕ ꯃꯤꯗꯨꯗ ꯃꯥꯅ ꯋꯥꯔꯤ ꯁꯥꯟꯅꯕ, ꯑꯗꯒꯤ ꯑꯋꯥ ꯅꯨꯡꯉꯥꯏ, ꯑꯗꯨꯗ ꯂꯩꯕꯗꯣ ꯅꯨꯡꯉꯥꯏꯕꯣ ꯍꯥꯏꯗꯅ ꯈꯣꯠꯇꯅ, ꯑꯗꯩ ꯀꯔꯤ ꯑꯦꯟꯁꯥꯡ ꯆꯥꯔꯒꯦꯅ ꯁꯨꯃꯥꯏꯅ ꯐꯣꯟꯁꯤꯗ ꯋꯥꯔꯤ ꯁꯥꯟꯅꯩꯌꯦꯕꯀꯣ, ꯅꯨꯡꯉꯥꯏ ꯅꯨꯡꯉꯥꯏꯅ ꯋꯥꯔꯤ ꯁꯥꯟꯅꯩꯌꯦ꯫ ꯑꯗꯩ ꯁꯤꯗꯩ ꯃꯥꯅ "ꯑꯩ ꯂꯥꯛꯀꯦ"ꯅ ꯍꯥꯏꯕ ꯅꯨꯄꯤꯁꯤꯅ, ꯅꯨꯄꯥꯁꯤꯅ "ꯂꯥꯛꯑꯣ, ꯑꯩꯈꯣꯏ ꯁꯤꯗ ꯑꯩꯈꯣꯏ ꯂꯤꯀꯣꯟ ꯁꯥꯟꯅꯗꯣꯏꯅꯤ" ꯍꯥꯏꯕ꯫ ꯂꯤꯀꯣꯟ ꯁꯥꯟꯅꯕ, ꯃꯣꯏꯒꯤ ꯂꯤꯀꯣꯟ ꯁꯥꯟꯅꯕꯒꯤ ꯃꯇꯝ ꯑꯃ ꯂꯩꯕ ꯃꯥꯜꯂꯦꯕ꯫ ꯅꯨꯄꯤꯁꯤꯅ "ꯀꯩꯅꯣ ꯃꯥꯅ ꯂꯤꯀꯣꯟ ꯁꯥꯟꯅꯕ ꯑꯁꯤꯕꯨ ꯍꯧꯖꯤꯛ ꯐꯥꯎꯕ ꯁꯥꯟꯅꯔꯤꯕ꯭ꯔꯣ?" ꯁꯤꯅꯤ꯫ ꯋꯥꯔꯤꯗ ꯀꯩꯗꯗꯤ ꯇꯥꯏꯌꯦ, ꯑꯩꯈꯣꯏꯒꯤ ꯂꯤꯀꯣꯟ ꯁꯥꯟꯅꯕ ꯍꯥꯏꯅ꯫ ꯃꯥ ꯃꯨꯟꯅ ꯈꯪꯖꯤꯜꯂꯨꯗ꯭ꯔꯦ꯫ "ꯍꯧꯖꯤꯛꯁꯨ ꯂꯤꯀꯣꯟ ꯁꯥꯟꯅꯔꯤꯕ꯭ꯔꯥ?" ꯍꯥꯏꯁꯦ꯫ "ꯁꯥꯟꯅꯔꯤꯌꯦ, ꯍꯧꯖꯤꯛꯁꯨ ꯂꯤꯀꯣꯟ ꯁꯥꯟꯅꯔꯤ꯫ ꯅꯍꯥꯟꯋꯥꯏꯒꯤ ꯑꯗꯨꯃꯥꯏꯅꯗꯤ ꯇꯧꯗꯦ꯫ ꯅꯪ ꯂꯤꯀꯣꯟ ꯁꯥꯟꯅꯕ ꯎꯔꯕ꯭ꯔꯥ?" ꯍꯥꯏ꯫ "ꯑꯝꯇ ꯎꯗ꯭ꯔꯤ, ꯑꯩ ꯌꯦꯡꯅꯤꯡꯉꯦ, ꯑꯩ ꯂꯥꯛꯀꯅꯤ" ꯁꯤꯅꯤꯗ꯫ ꯑꯗ ꯂꯥꯛꯑꯣꯅ ꯍꯥꯏꯕ ꯀꯥꯟꯁꯤꯗꯅꯦ, ꯃꯥꯅ ꯉꯁꯥꯏꯒꯤ ꯃꯥꯅ ꯂꯥꯛꯅꯤꯡꯉꯤ ꯃꯔꯝꯁꯤꯗꯤ ꯃꯃꯥꯟꯅꯕꯤꯗꯨꯁꯨ ꯂꯩꯔꯦ, ꯑꯗꯩ ꯃꯃꯥꯟꯅꯕꯤꯒꯤ ꯋꯥ ꯉꯥꯛꯁꯨ ꯅꯠꯇꯅ ꯃꯥꯒꯤ ꯑꯩꯈꯣꯏꯒꯤ ꯇꯥ ꯀꯩꯅꯣꯁꯦ, ꯃꯥꯅ ꯈꯔ ꯈꯔ ꯑꯩꯈꯣꯏꯒꯤ ꯏꯔꯥꯡ ꯇꯧꯕꯗꯣ, ꯃꯥ ꯏꯔꯥꯡ ꯇꯧꯁꯜꯂꯤꯅꯤꯀꯣ, ꯃꯤꯒꯤ ꯃꯆꯥ ꯂꯥꯟꯖꯗꯕꯁꯤꯗ ꯃꯥꯅ ꯏꯔꯥꯡ ꯇꯧꯁꯜꯂꯤꯅꯦꯕ꯫ ꯏꯔꯥꯡ ꯇꯧꯁꯜꯂꯒ ꯃꯥꯅ ꯂꯥꯛꯀꯦ ꯍꯥꯏ, ꯃꯥꯅ ꯃꯃꯥꯗ ꯍꯥꯏꯅꯔꯦ꯫ ꯃꯃꯥꯗ ꯍꯥꯏꯔꯒ ꯃꯥꯅ, "ꯑꯩ ꯏꯃꯥꯟꯅꯕꯤꯗꯣ ꯁꯨꯃꯥꯏꯅ ꯅꯨꯃꯤꯠ ꯈꯔꯅꯤ ꯂꯩꯒꯦ ꯈꯣꯠꯀꯦ ꯆꯠꯀꯦ" ꯁꯤꯅꯤ꯫ ꯃꯅꯝꯃꯁꯤꯅ ꯍꯥꯏꯌꯦꯕ, "ꯀꯩꯅꯣ ꯅꯪꯅ ꯃꯤ ꯃꯌꯥꯝꯁꯤꯅ ꯑꯩꯈꯣꯏꯒꯤ ꯀꯣꯏꯕ ꯈꯣꯠꯄ ꯆꯠꯅꯩꯀꯣ, ꯀꯣꯏꯕ ꯈꯣꯠꯄ ꯆꯠꯄꯁꯤꯗ ꯅꯪꯅ ꯃꯤꯅ ꯑꯥꯎꯠꯁꯥꯏꯗꯇ ꯀꯩꯗ ꯀꯣꯏꯕ ꯆꯠꯀꯦ ꯅꯤꯡꯉꯥꯏ ꯇꯧꯅꯩꯌꯦ, ꯑꯗꯨꯒ ꯅꯪꯅ ꯀꯩꯒꯤꯅꯣ ꯑꯗꯨꯗ ꯀꯣꯏꯕ ꯆꯠꯅꯤꯡꯉꯤꯗꯨꯅ? ꯅꯣꯡ ꯐꯥꯗꯣꯛ ꯆꯠꯂꯒ ꯂꯣꯏꯔꯦ, ꯑꯗꯨꯝ ꯂꯩꯅꯤꯡꯉꯤꯗꯣ ꯅꯪ ꯀꯃꯥꯏꯅ ꯇꯧꯔꯤꯅꯣ?" ꯀꯥꯏꯅꯒ ꯂꯛꯅꯕꯗꯣ꯫ ꯃꯅꯝꯃꯁꯦ ꯌꯥꯝꯅ ꯐꯠꯇꯕ ꯈꯣꯠꯇꯕ ꯇꯧꯕꯒꯤ ꯅꯠꯇꯦ, ꯆꯠꯅꯕꯤ ꯑꯃ ꯑꯣꯏꯅꯀꯣ ꯍꯥꯏꯕ ꯇꯥꯔꯦꯅꯦ꯫ ꯑꯗꯣ ꯃꯥꯅ ꯈꯜꯂꯛꯏꯕ ꯋꯥꯈꯜꯗꯣ ꯈꯤꯇꯪ ꯇꯣꯉꯥꯟꯕꯒꯤ ꯍꯥꯏꯕ꯫ ꯃꯃꯥꯅ, "ꯆꯠꯂꯨ ꯀꯩꯅꯣ, ꯅꯪ ꯀꯌꯥꯝ ꯂꯩꯅꯤꯡꯉꯤꯅꯣ? ꯂꯩꯊꯣꯛꯎ ꯃꯇꯝ, ꯆꯠꯅꯤꯡꯕꯗꯣ ꯆꯠꯂꯨ, ꯂꯩꯅꯤꯡꯕꯗꯣ ꯂꯩꯌꯨ" ꯀꯥꯏ ꯃꯥꯏ ꯃꯃꯥꯗꯁꯨ ꯋꯥꯔꯤ ꯇꯧꯏ, ꯑꯩꯈꯣꯏ ꯃꯅꯝꯃꯗꯁꯨ ꯋꯥꯔꯤ ꯇꯧꯏ꯫ ꯃꯃꯥꯟꯅꯕꯤꯗꯨꯒꯤ ꯋꯥꯔꯤ ꯃꯣꯏ ꯃꯃꯥꯅ ꯐꯖꯅ ꯑꯩꯈꯣꯏꯒꯤ ꯂꯣꯏꯅꯕꯤꯕ ꯈꯣꯠꯄꯗꯣ ꯋꯥꯔꯤ ꯇꯧꯋꯦꯕꯀꯣ꯫ "ꯆꯠꯂꯨ, ꯆꯠꯂꯨ, ꯑꯗꯩ ꯃꯣꯏꯗꯨꯗ ꯐꯪꯗꯕ ꯄꯣꯠꯀꯥꯗꯣ ꯈꯔ ꯄꯨꯕꯤꯌꯨ ꯈꯣꯠꯄꯤꯌꯨ" ꯀꯥꯏꯅ ꯃꯃꯥꯗꯒꯤ ꯃꯥꯅ ꯄꯩꯁꯥꯁꯦ ꯂꯧꯋꯦꯕꯀꯣ꯫ ꯑꯗꯩ ꯂꯧꯕ ꯀꯥꯟꯁꯤꯗ ꯃꯥꯅ ꯌꯥꯝꯅ ꯅꯨꯡꯉꯥꯏꯖꯕ ꯑꯣꯏꯕꯒꯤꯅꯤ, ꯃꯥꯒꯤ ꯄꯩꯁꯥ ꯇꯨꯡꯁꯤꯟꯖꯕ ꯈꯔ ꯂꯩꯕꯗꯣ ꯁꯦꯝꯐꯨꯗꯒ ꯍꯥꯞꯆꯤꯟꯖꯕꯗꯣꯀꯣ, ꯁꯨꯝ ꯑꯆꯣꯏ ꯑꯔꯥꯡ ꯍꯜꯂꯛꯄ꯫ ꯃꯥꯅꯅꯦ, ꯁꯨꯡꯊꯨ ꯊꯨꯒꯥꯏꯔꯛꯇꯦ ꯍꯥꯏꯌꯦ꯫ ꯁꯦꯝꯐꯨꯁꯦ ꯊꯨꯒꯥꯏꯒꯦꯅ ꯅꯣꯡꯃꯇ ꯈꯜꯂꯨꯗꯦꯕꯀꯣ꯫ ꯊꯨꯒꯥꯏꯅꯤꯡꯉꯥꯏ ꯃꯔꯝꯁꯨ ꯂꯩꯇꯦ ꯇꯁꯦꯡꯅ, ꯃꯣꯏ ꯏꯃꯨꯡꯁꯦ ꯈꯔ ꯑꯗꯨꯝ ꯅꯨꯡꯉꯥꯏꯕ ꯏꯃꯨꯡ ꯑꯣꯏꯕꯒꯤ꯫ ꯃꯥꯅ ꯊꯨꯒꯥꯏ ꯍꯥꯏꯌꯦ꯫ ꯄꯩꯁꯥꯁꯦ ꯌꯥꯝꯃꯦ ꯍꯥꯏꯌꯦ ꯃꯥꯅꯀꯣ꯫ "ꯁꯤ ꯂꯣꯏ ꯄꯨꯔ, ꯁꯤ ꯂꯣꯏ ꯄꯨꯔꯗꯤ ꯌꯥꯝꯃꯜꯂꯤꯗ" ꯀꯥꯏ ꯃꯥꯅ ꯇꯪꯈꯥꯏ ꯑꯃꯗꯤ ꯄꯨꯏ, ꯇꯪꯈꯥꯏ ꯑꯃꯗꯤ ꯃꯥꯅ ꯊꯅꯝꯃꯦꯕ꯫ ꯃꯥꯅ ꯄꯩꯁꯥ ꯃꯌꯥꯝ ꯄꯨꯔꯤꯁꯤꯒꯤ ꯃꯔꯝꯅ ꯍꯦꯛꯇ ꯂꯩꯕꯤꯔꯨꯔꯒꯦ, ꯃꯣꯏ ꯃꯌꯥꯝꯗꯨꯒꯤ ꯇꯧꯕꯤꯔꯨꯔꯒꯦ, ꯆꯝꯖꯕ, ꯃꯥꯅ ꯂꯣꯏꯅꯖꯕ ꯈꯔꯗꯣ ꯂꯩꯕꯤꯔꯨꯔꯒꯦ, ꯇꯥ ꯀꯩꯅꯣꯒꯤꯗꯨꯁꯨ ꯃꯥꯁꯨ ꯈꯔ ꯂꯩꯕꯤꯒꯦ, ꯃꯥꯁꯨ ꯑꯋꯥ ꯃꯆꯥ ꯃꯥꯜꯂꯤꯗ, ꯑꯋꯥ ꯃꯆꯥ ꯑꯣꯏꯔꯝꯅꯤꯗ ꯀꯥꯏꯅ ꯈꯟꯕꯒꯤ ꯃꯥꯁꯦ ꯑꯩꯈꯣꯏ ꯃꯇꯝ ꯈꯔ ꯂꯩꯔꯨꯒꯦꯅ ꯍꯥꯏꯔꯒ ꯃꯥꯁꯦ ꯊꯤꯜꯍꯜꯂꯛꯑꯦꯀꯣ꯫ ꯍꯟꯗꯛꯇꯤ ꯃꯥꯁꯦ ꯃꯊꯟꯇ ꯂꯥꯛꯇ꯭ꯔꯦꯕꯀꯣ꯫ ꯊꯤꯜꯍꯜꯂꯛꯑꯦ, ꯊꯤꯜꯍꯜꯂꯒ ꯃꯥꯅ, ꯑꯁ, ꯃꯥꯅ ꯁꯤꯗ ꯂꯩꯕ ꯃꯌꯥꯝꯁꯤ ꯂꯣꯏꯔꯦ꯫ ꯂꯩꯔꯤꯉꯩ ꯂꯣꯏꯕ ꯅꯥꯏꯗꯕ꯫ ꯕꯖꯥꯔꯁꯤꯗꯅꯦ ꯃꯥꯅ ꯂꯩꯕꯁꯦ ꯂꯩꯗꯕ ꯄꯣꯠ ꯂꯩꯔꯝꯃꯔꯣꯏ꯫ ꯂꯩꯔꯤꯉꯩꯁꯨ ꯄꯦꯟꯕ ꯅꯥꯏꯗꯕ꯫ ꯑꯗ ꯃꯣꯏꯒꯤ ꯗ꯭ꯔꯥꯏꯚꯔꯁꯤꯅ ꯍꯥꯏꯔꯕꯅꯤ, "ꯑꯁ, ꯀꯩ ꯅꯪꯁꯤꯗꯤ ꯄꯨꯔꯥ ꯍꯣꯜꯂꯦ, ꯃꯄꯣꯠ ꯑꯃ ꯍꯣꯜꯂꯦꯅ" ꯍꯥꯏꯗꯅ ꯀꯥꯟꯗ ꯑꯗꯨꯛꯀꯤ ꯃꯇꯤꯛ ꯂꯩ ꯍꯥꯏ ꯃꯥꯅ ꯂꯩꯔꯒ꯫ ꯃꯥꯅꯅꯦ, ꯃꯣꯏ ꯑꯗꯨꯋꯥꯏꯗ ꯂꯩꯕ ꯑꯉꯥꯡꯁꯤꯡꯗꯣ, ꯑꯁ, ꯀꯣꯏꯆꯦꯟꯒ ꯆꯦꯜꯂꯒ ꯁꯥꯟꯅꯕ ꯑꯉꯥꯡꯁꯤꯡꯗꯣ ꯌꯥꯝ ꯅꯨꯡꯁꯤꯕꯗꯧꯀꯣ, ꯌꯥꯝ ꯀꯟ ꯀꯟꯅꯒ ꯅꯣꯛꯇꯅ, ꯑꯗꯩ ꯃꯥ ꯂꯥꯛꯄꯗꯒ ꯆꯦꯞꯊꯔꯒ ꯌꯦꯡꯕꯗ ꯊꯃꯣꯏꯗꯒꯤ ꯐꯥꯎꯕ ꯅꯨꯡꯁꯤꯕ ꯑꯃꯗꯣ ꯐꯥꯎꯖꯕꯒꯤ ꯃꯥꯅ ꯑꯉꯥꯡꯁꯤꯡꯁꯦ ꯑꯆꯥꯄꯣꯠꯀ ꯃꯌꯥꯝ ꯄꯤꯖꯒꯦ ꯀꯥꯏꯅ ꯃꯥꯅ ꯆꯣꯀ꯭ꯂꯦꯠꯀꯁꯦ ꯕꯣꯛꯁ ꯕꯣꯛꯁ ꯂꯩꯕꯗꯣ ꯂꯩꯔꯒ ꯃꯥꯁꯦ ꯆꯠꯂꯦ꯫ ꯆꯠꯂꯒ ꯃꯥꯁꯦ ꯑꯗꯨꯛꯀꯤ ꯃꯇꯤꯛ ꯅꯨꯡꯉꯥꯏꯕ ꯑꯃꯗꯤ ꯐꯥꯎꯔꯦꯀꯣ꯫ ꯐꯖꯕ ꯃꯐꯝꯗꯣ ꯌꯦꯡꯉꯒ ꯃꯥꯁꯦ ꯃꯃꯥꯟꯅꯕꯤꯒꯤ ꯃꯅꯥꯛꯁꯤꯗ ꯂꯥꯛꯑꯦꯀꯣ꯫ ꯃꯃꯥꯟꯅꯕꯤꯁꯤ ꯃꯤꯅ ꯂꯩꯍꯟꯅꯤꯡꯉꯤ ꯂꯩꯍꯟꯅꯤꯡꯗꯦ ꯀꯩꯝꯇ ꯈꯪꯕ ꯅꯠꯇꯦꯀꯣ, ꯃꯥ ꯁꯤꯗꯩꯁꯤꯗ ꯃꯥꯏ ꯂꯥꯛꯀꯅꯤ ꯁꯤꯅꯤ꯫ ꯃꯃꯥꯟꯅꯕꯤꯒꯤ ꯃꯃꯥꯁꯤꯅꯀꯣ ꯍꯔꯥꯎ ꯍꯔꯥꯎꯅ ꯇꯧꯋꯦ ꯁꯤꯗꯩ ꯅꯨꯃꯤꯠꯁꯤꯗꯗꯤꯀꯣ꯫ ꯃꯄꯥꯁꯤꯁꯨ ꯍꯔꯥꯎ ꯍꯔꯥꯎꯅ ꯇꯧꯕꯗꯣ, ꯍꯥꯟꯅꯗꯤ ꯑꯍꯥꯟꯕ ꯆꯠꯄꯗꯗꯤ ꯃꯄꯥꯁꯦ ꯀꯌꯥ ꯋꯥꯔꯤ ꯁꯥꯟꯅꯔꯛꯇꯦ ꯍꯥꯏꯌꯦꯕꯀꯣ꯫ ꯀꯣꯏꯕꯩꯅꯤ ꯈꯪꯗꯦ, ꯑꯗꯨꯏꯅꯤ ꯈꯪꯗꯦ꯫ ꯃꯄꯥꯁꯤꯅ "ꯂꯥꯛꯑꯣ, ꯂꯥꯛꯑꯣ" ꯀꯥꯏ, "ꯑꯁ, ꯀꯔꯤꯅꯣ ꯅꯪ ꯄꯣꯔꯛꯏ ꯃꯌꯥꯝꯁꯤꯗꯤ? ꯕꯖꯥꯔꯁꯦ ꯄꯨꯔꯥ ꯊꯥꯡꯉꯒ ꯄꯨꯔ ꯂꯥꯛꯑ ꯃꯥꯜꯂꯦ ꯀꯥꯏꯅ ꯃꯉꯣꯟꯗ ꯂꯛꯅꯩ꯫ ꯃꯥꯅ ꯑꯉꯥꯡꯁꯤꯡ ꯀꯧꯔꯛꯑꯣ ꯀꯥꯏꯅꯀꯣ꯫ ꯑꯗꯒꯤ ꯃꯣꯏꯒꯤ ꯃꯃꯥꯟꯅꯕꯤꯁꯦꯀꯣ, ꯈꯨꯡꯒꯪꯒꯤ ꯃꯃꯥꯟꯅꯕꯤꯁꯦ, ꯁꯤꯁꯤꯅ, "ꯅꯪ ꯍꯦꯟꯃꯜꯂꯦ, ꯅꯪ ꯏꯔꯥꯡ ꯇꯧꯃꯜꯂꯦꯀꯣ, ꯅꯪ ꯅꯍꯥꯟꯋꯥꯏ ꯇꯧꯕ ꯂꯥꯡꯕꯗꯣ, ꯅꯪꯅ ꯂꯥꯡꯕꯗꯣ ꯑꯩꯈꯣꯏꯒꯁꯦ ꯎꯗꯕꯗꯣ ꯍꯧꯖꯤꯛꯁꯨ ꯇꯧꯔꯦꯅꯦ ꯅꯪ" ꯀꯥꯏꯅ ꯍꯥꯏ꯫ ꯃꯥꯅ ꯅꯨꯡꯉꯥꯏꯖꯗꯕꯗꯤ ꯐꯥꯎꯋꯦꯕꯀꯣ꯫ ꯍꯥꯏꯗꯤ ꯃꯣꯏꯅ ꯂꯥꯡꯕ ꯈꯣꯠꯄ ꯇꯧꯕꯗꯣ ꯃꯃꯥꯟꯅꯕꯤꯁꯦ ꯎꯕꯤꯈꯤꯗꯕꯗꯣꯀꯣ, ꯑꯥꯗꯩ ꯂꯥꯛꯄꯅꯦꯅ ꯈꯟꯕꯤꯈꯤꯕꯗꯣ ꯍꯥꯏꯔꯛꯄꯁꯤꯗ ꯃꯥꯅ, "ꯑꯗꯨꯏ ꯅꯠꯇꯦꯍꯦ" ꯍꯥꯏ꯫ ꯃꯥꯅ, ꯃꯥ ꯂꯥꯛꯄꯁꯤꯗꯀꯣ ꯃꯌꯥꯝꯒꯗꯣ ꯈ꯭ꯋꯥꯏ ꯍꯥꯏꯕꯗꯣꯀꯣ, ꯑꯆꯥꯄꯣꯠꯀꯁꯦ ꯄꯤꯗꯅ, ꯑꯗꯒꯤ ꯃꯣꯏꯒꯤ ꯇꯥ ꯀꯩꯅꯣꯒꯁꯦ ꯃꯥꯅꯒ ꯑꯩꯈꯣꯏꯒꯤ ꯂꯥꯛꯀꯅꯤ ꯍꯥꯏꯒ ꯃꯣꯏ ꯇꯥ ꯀꯩꯅꯣꯁꯦ ꯃꯥꯅ ꯂꯥꯛꯑꯕ ꯃꯇꯨꯡ ꯉꯥꯏꯍꯥꯛ ꯂꯩꯔꯒ ꯂꯥꯛꯑꯦꯕꯀꯣ꯫ ꯂꯥꯛꯄꯁꯤꯗ ꯃꯥꯅ ꯇꯥ ꯀꯩꯅꯣꯒꯤ ꯑꯆꯥꯄꯣꯠꯀꯁꯦ ꯃꯥꯅ ꯈꯔ ꯈꯥꯏꯗꯣꯛꯑꯒ ꯄꯤꯕꯤꯕꯗꯣꯀꯣ, ꯑꯆꯥꯄꯣꯠꯇꯤ ꯀꯩꯗꯤ ꯃꯥꯅ ꯂꯩꯔꯛꯄ ꯉꯁꯥꯏꯒꯤ ꯍꯋꯥꯏꯗꯤ ꯀꯩꯗꯤ ꯃꯥꯁꯦ ꯌꯥꯝ ꯂꯩ ꯍꯥꯏꯌꯦꯕꯀꯣ꯫ ꯂꯩꯕꯁꯦ ꯃꯥꯅ ꯄꯤꯕꯤꯔꯦ꯫ ꯉꯥ ꯑꯌꯥꯏꯕꯒꯁꯦ ꯃꯥꯅ ꯂꯩꯔꯒ ꯄꯨꯏꯌꯦꯕꯀꯣ꯫ ꯁꯤꯁꯤꯡꯉꯩ ꯀꯌꯥ ꯄꯤꯒꯦ ꯀꯥ ꯍꯪꯕꯁꯦ, ꯁꯤꯉꯩ ꯄꯤ꯫ "ꯏꯃꯥ, ꯑꯣꯟꯊꯣꯛꯅ ꯇꯥꯡꯅ ꯂꯩꯔꯛꯑꯦꯗ ꯅꯪꯗꯤ, ꯑꯩꯈꯣꯏ ꯁꯤꯗꯁꯨ ꯑꯗꯨꯝ ꯐꯪꯕꯁꯤꯕꯣ꯫" ꯃꯣꯏꯒꯤꯗꯤ ꯄꯨꯈ꯭ꯔꯤꯗ ꯑꯗꯨꯝ ꯊꯥꯗꯅꯔꯒ ꯆꯥꯅꯕꯖꯥꯠꯅꯦꯕꯀꯣ, ꯉꯥꯁꯦ ꯐꯥꯔꯒ꯫ "ꯑꯣꯟꯊꯣꯛꯅ ꯇꯥꯡꯅ ꯂꯩꯔꯛꯑꯦꯗꯀꯣ, ꯈꯣꯠꯂꯦꯗꯀꯣ" ꯀꯥꯏꯅꯒ ꯍꯥꯏꯔꯒ ꯌꯥꯝ ꯄꯥꯝꯃꯨꯖꯅ ꯍꯥꯏꯖꯕꯗꯣꯀꯣ, ꯑꯗꯨꯃꯥꯏꯅ ꯄꯤꯗꯅ ꯈꯣꯠꯇꯅ ꯇꯧꯕꯗꯒꯤ ꯃꯣꯏꯁꯦ ꯑꯗꯨꯝ ꯂꯩꯔꯦ꯫ ꯂꯩꯕꯗꯒꯤ ꯃꯥꯅ ꯃꯐꯝꯁꯤꯗ ꯂꯩꯕꯗꯒꯤꯅꯦ, ꯃꯣꯏꯒꯤ ꯃꯃꯥꯟꯅꯕꯤꯒꯤ ꯐꯣꯟꯁꯤꯗ ꯃꯥꯅ, ꯃꯣꯏ ꯇꯥ ꯀꯩꯅꯣꯒꯤ ꯅꯝꯕꯔꯁꯤꯗ ꯃꯥꯅ ꯐꯣꯟ ꯇꯧꯁꯤꯜꯂꯒ ꯋꯥꯔꯤ ꯁꯥꯟꯅꯩꯌꯦꯕ꯫ ꯃꯥꯒꯤ ꯁꯤꯝꯁꯤꯗꯤ ꯅꯦꯠꯋꯥꯛ ꯄꯥꯛꯅ ꯐꯪꯗꯦꯕꯀꯣ꯫ ꯐꯪꯗꯕꯒꯤ ꯃꯥꯁꯨ ꯁꯤꯝꯁꯦ ꯁꯤꯟꯗꯣꯛꯀꯦꯅꯁꯨ ꯈꯟꯗꯕ ꯍꯥꯏꯇꯥꯔꯦꯅꯦ꯫ ꯃꯥꯒꯤ ꯃꯃꯥ ꯃꯄꯥ ꯋꯥꯔꯤ ꯁꯥꯅꯤꯡꯉꯁꯨ ꯑꯗꯨꯝ ꯃꯃꯥꯟꯅꯕꯤꯗꯒꯤ ꯑꯗꯨꯝ ꯋꯥꯔꯤ ꯁꯥꯟꯅꯕ ꯌꯥꯕꯒꯤ ꯀꯩꯁꯨ ꯊꯨꯅ ꯂꯣꯏꯅ ꯌꯥꯝ ꯂꯨꯅ ꯈꯟꯖꯜꯂꯨꯗꯕꯗꯣ꯫ ꯁꯤꯗꯒꯤ ꯃꯥꯁꯦ ꯇꯥ ꯀꯩꯅꯣꯁꯤꯒ ꯅꯨꯡꯁꯤꯅꯕ ꯍꯧꯔꯛꯑꯦ, ꯍꯥꯏꯅꯗꯅ ꯈꯣꯠꯅꯗꯅ꯫ ꯇꯥ ꯀꯩꯅꯣꯁꯤꯅ ꯍꯥꯟꯅ ꯍꯥꯏꯔꯛꯄꯗꯤ ꯅꯠꯇꯦꯀꯣ, ꯃꯥꯅ ꯑꯗꯨꯝ ꯍꯧꯖꯟꯕꯗꯣ꯫ ꯋꯥꯔꯤꯒ ꯁꯥꯟꯅꯕ, ꯑꯗꯒꯤ ꯃꯌꯨꯝꯃꯛꯇ ꯗꯥꯏꯔꯦꯛ ꯆꯪꯉꯛꯄ ꯉꯝꯗ꯭ꯔꯁꯨꯀꯣ, ꯃꯣꯏ ꯇꯥ ꯀꯩꯅꯣꯁꯤꯅ ꯊꯣꯡꯒꯥꯟꯗꯅꯤ ꯈꯪꯗꯦ, ꯑꯃꯅꯤ ꯈꯪꯗꯦ, ꯑꯉꯥꯡꯁꯤꯡ ꯑꯗꯨꯝ ꯃꯥꯒꯤꯗꯃꯛꯇ ꯃꯇꯝ ꯃꯥꯡꯉꯒ ꯂꯩꯕꯁꯦ, ꯃꯥꯁꯦ ꯐꯅꯦꯛꯀ ꯁꯦꯠꯇꯅꯀꯣ, ꯃꯃꯥꯟꯅꯕꯤꯒꯤ ꯐꯅꯦꯛꯀꯁꯦ ꯁꯦꯠꯇꯅ, ꯃꯃꯥꯟꯅꯕꯤꯅ ꯏꯁꯤꯡ ꯁꯣꯛꯄ ꯈꯣꯠꯄꯀꯥꯁꯦ ꯃꯥꯁꯨ ꯌꯥꯎꯔꯕꯅꯤ꯫ ꯃꯃꯥꯟꯅꯕꯤꯁꯨ ꯏꯁꯤꯡ ꯃꯥꯏꯁꯤꯡ ꯀꯌꯥ ꯍꯣꯟꯕ ꯅꯠꯇꯦ꯫ ꯈꯨꯡꯒꯪꯁꯤꯗꯗꯤꯀꯣ, ꯃꯣꯏ ꯃꯃꯥꯟꯅꯕꯤꯁꯦ ꯂꯥꯏꯔꯤꯛ ꯌꯥꯝꯅ ꯍꯩꯕ, ꯑꯗꯒꯤ ꯄꯩꯁꯥ ꯅꯨꯡꯁꯥ ꯄꯥꯏꯕ ꯏꯃꯨꯡꯒꯤ ꯃꯆꯥꯅꯦꯕꯀꯣ꯫ ꯑꯇꯩꯒ ꯌꯦꯡꯅꯕꯗꯁꯨ ꯃꯥꯁꯨ ꯊꯥꯛ ꯋꯥꯡꯅ ꯍꯤꯡꯖꯔꯤꯕ ꯃꯤꯁꯛ ꯑꯃꯅꯦꯕ꯫ ꯑꯗꯣ ꯃꯥꯅꯒ ꯍꯧꯔꯒ ꯏꯁꯤꯡ ꯁꯣꯛꯄꯒ ꯆꯠꯇꯅ ꯈꯣꯠꯇꯅ ꯂꯩ꯫ ꯑꯗ ꯂꯤꯀꯣꯟ ꯁꯥꯟꯅꯕꯁꯦ ꯃꯥꯅ ꯌꯦꯡꯅꯤꯡꯉꯦ ꯍꯥꯏ ꯃꯃꯥꯟꯅꯕꯤꯁꯤꯗ꯫ ꯃꯃꯥꯟꯅꯕꯤꯁꯤꯅ, "ꯑꯩꯗꯤ ꯀꯥ ꯍꯦꯟꯅꯕꯨ ꯌꯥꯎꯗꯦꯗ, ꯅꯍꯥꯟꯗꯤ ꯑꯗꯨꯝ ꯌꯥꯎꯔꯝꯃꯦ, ꯍꯧꯖꯤꯛꯇꯤ ꯑꯉꯥꯡꯁꯤꯡꯅꯕꯨ ꯑꯣꯏꯔꯕꯅꯤ, ꯑꯩꯈꯣꯏꯗꯤ ꯂꯤꯔꯕꯅꯤ, ꯑꯗꯨꯅ ꯌꯥꯎꯗꯦ꯫ ꯑꯉꯥꯡ ꯃꯆꯥ ꯃꯆꯥꯁꯤꯡꯁꯤꯅ ꯑꯣꯏꯅ ꯁꯥꯟꯅꯕꯅꯤ, ꯌꯦꯡꯅꯤꯡꯉꯗꯤ ꯌꯦꯡꯉꯨꯁꯦꯅ ꯍꯥꯏꯕꯖꯥꯠꯅꯤꯗ꯫ ꯃꯥꯅ ꯌꯦꯡꯉꯨꯁꯦ ꯁꯤꯅꯤ꯫ ꯑꯗ ꯃꯣꯏꯒꯤ ꯇꯥ ꯀꯩꯅꯣꯁꯨ ꯍꯧꯔꯦ, ꯑꯗꯒꯤ ꯑꯗꯥꯏꯗꯒꯤ ꯅꯨꯄꯥ ꯃꯆꯥ ꯄꯥꯈꯪ ꯃꯆꯥ ꯈꯔꯁꯨ ꯍꯧꯔꯦꯕꯀꯣ꯫ ꯍꯧꯖꯤꯛ ꯃꯣꯏ ꯇꯥ ꯀꯩꯅꯣꯁꯦ ꯅꯨꯄꯤꯁꯤꯒꯤ ꯃꯕꯨꯡ, ꯃꯣꯏ ꯈꯨꯡꯒꯪ ꯅꯨꯄꯤ ꯑꯁꯤꯁꯤꯒꯤ ꯃꯕꯨꯡꯁꯤꯒ ꯇꯤꯟꯅꯖꯕꯅꯦꯕ꯫ ꯃꯕꯨꯡꯁꯤꯗꯤ ꯃꯥꯁꯨ ꯅꯨꯄꯤ ꯊꯤꯔꯦꯕ꯫ ꯅꯨꯄꯤ ꯊꯤꯔꯒ ꯇꯤꯟꯅꯕꯗꯒꯤ ꯁꯨꯝ ꯀꯣꯏꯅꯗꯗꯅ ꯁꯨꯝ ꯆꯪꯅꯕꯗꯣ, ꯑꯗꯨꯃꯥꯏꯅ ꯇꯧꯕꯖꯥꯠꯅꯤꯗ꯫ ꯆꯠꯂꯦ ꯃꯣꯏꯁꯦ ꯅꯨꯃꯤꯗꯥꯡꯁꯤꯗ ꯄꯨꯂꯞ ꯆꯠꯂꯒꯀꯣ, ꯂꯤꯀꯣꯟ ꯁꯥꯟꯅꯐꯝꯁꯤꯗ ꯃꯣꯏꯁꯦ ꯌꯦꯡꯉꯦ꯫ ꯌꯦꯡꯉꯒ ꯑꯍꯥꯟꯕꯅꯤ ꯃꯥꯗꯤ ꯌꯥꯝ ꯅꯨꯡꯉꯥꯏꯔꯦ꯫ ꯅꯨꯡꯉꯥꯏꯔꯦ ꯁꯨꯝ ꯌꯦꯡꯁꯤꯜꯂꯛꯄꯁꯤꯗꯀꯣ, ꯃꯃꯥꯟꯅꯕꯤꯁꯤꯁꯨ ꯄꯨꯟꯅ ꯌꯦꯡꯉꯤꯅꯦꯕꯀꯣ꯫ ꯌꯦꯡꯉꯝꯕꯗꯒꯤ "ꯌꯥꯎꯔꯣ ꯂꯥꯎ ꯈꯣꯠꯂꯣ ꯂꯥꯎꯅ" ꯃꯁꯛ ꯈꯪꯅꯕ ꯑꯣꯏꯕꯒꯤ ꯆꯪꯕꯗꯣ ꯃꯥꯁꯨ ꯌꯥꯎꯁꯤ ꯌꯥꯎꯁꯤ ꯍꯥꯏꯌꯦꯕꯀꯣ꯫ ꯃꯃꯥꯟꯅꯕꯤꯁꯤꯅ "ꯌꯥꯎꯁꯤ ꯂꯥꯎ ꯅꯪꯁꯨ"꯫ ꯃꯥꯅ "ꯑꯩ ꯌꯥꯎꯕꯗꯤ ꯇꯜꯂꯤ, ꯌꯦꯡꯗꯪ ꯌꯦꯡꯒꯦ, ꯌꯥꯎꯕ ꯇꯜꯂꯤ"꯫ ꯃꯥꯅ ꯌꯥꯎꯗꯕ, ꯌꯥꯎꯗ꯭ꯔꯤ ꯃꯔꯝꯁꯤꯅꯅꯦ, ꯃꯣꯏ ꯇꯥ ꯀꯩꯅꯣꯁꯦ ꯁꯤꯁꯨ ꯌꯥꯎꯗꯕꯀꯣ꯫ ꯇꯥ ꯀꯩꯅꯣꯁꯦ ꯌꯥꯎꯗꯕꯁꯤꯗ ꯃꯥꯁꯦ ꯑꯗꯨꯝ ꯌꯦꯡꯉꯦ꯫ ꯌꯦꯡꯉꯦ, ꯅꯨꯡꯗꯥꯡ ꯊꯦꯡꯖꯤꯜꯂꯛꯑꯕꯅꯤ꯫ ꯊꯦꯡꯖꯤꯜꯂꯛ ꯃꯥꯁꯦ ꯁꯨꯝ ꯌꯦꯡꯉꯛꯄꯗ ꯌꯦꯡꯅꯤꯡꯉꯛꯇꯕꯗꯣ꯫ ꯄꯨꯔꯥ ꯌꯦꯡꯅꯤꯡꯗꯕꯒꯤꯗꯤ ꯅꯠꯇꯦꯕꯁꯦ꯫ ꯃꯥꯅꯅꯦ, ꯅꯛꯁꯟꯅꯔꯗꯤ ꯃꯤꯑꯣꯏꯕꯁꯦ ꯅꯨꯡꯁꯤꯅꯩ ꯍꯥꯏ, ꯅꯨꯡꯁꯤꯕ ꯑꯣꯜꯂꯛꯑꯦ ꯍꯥꯏꯕꯀꯣ꯫ ꯅꯨꯡꯁꯤꯕꯗꯒꯤ ꯑꯄꯥꯝꯕꯗꯣ ꯐꯪꯅꯕ ꯍꯣꯠꯅꯕ ꯍꯥꯏꯇꯥꯔꯦꯅꯦ꯫ ꯍꯧꯖꯤꯛꯀꯤ ꯅꯨꯄꯤꯁꯤꯅ ꯃꯥꯅ ꯇꯥ ꯀꯩꯅꯣꯁꯤꯗ ꯍꯥꯏꯔꯦꯕ, "ꯆꯠꯂꯁꯦꯅ"꯫ ꯇꯥ ꯀꯩꯅꯣꯁꯤꯅꯗꯤ ꯍꯥꯏꯌꯦꯕ, "ꯅꯣꯏ ꯑꯁꯤꯁꯦ ꯌꯥꯎꯔꯤꯕꯅꯤꯅ", ꯃꯃꯥꯟꯅꯕꯤ ꯃꯃꯤꯡꯁꯦ, "ꯃꯥ ꯌꯥꯎꯔꯤꯕꯅꯤꯅ ꯂꯣꯏꯔꯒ ꯆꯠꯂꯁꯤꯗꯅ"꯫ ꯃꯥꯅ "ꯑꯩ ꯋꯥꯔꯦ, ꯆꯠꯂꯁꯤ" ꯁꯤꯅꯤ꯫ ꯃꯥꯅ ꯅꯤꯡꯉꯥꯏ ꯇꯧꯋꯦꯕ꯫ ꯃꯥꯅ ꯑꯗꯨꯝ ꯍꯧꯖꯤꯜꯂꯤꯅꯤꯀꯣ ꯅꯨꯄꯥꯁꯤꯗ, "ꯑꯩ ꯋꯥꯔꯦ, ꯑꯩ ꯆꯠꯂꯁꯤ" ꯁꯤꯅꯤ꯫ "ꯅꯣꯏ ꯅꯕꯨꯛ ꯌꯥꯝ ꯐꯠꯇꯦ" ꯀꯥꯏ ꯃꯥ ꯅꯨꯃꯤꯠꯁꯤꯗꯀꯣ ꯃꯥꯅ ꯑꯗꯨꯝ ꯍꯥꯏꯌꯦꯀꯣ꯫ ꯄꯨꯔꯥ ꯋꯥꯕꯒꯤꯁꯨ ꯅꯠꯇꯦ, ꯍꯥꯏꯕꯒꯤꯁꯨ ꯅꯠꯇꯦ꯫ ꯃꯥꯅ ꯃꯣꯏꯕꯥꯅꯤꯈꯛ ꯑꯣꯏꯅ ꯎꯅꯅꯤꯡꯕ, ꯋꯥꯔꯤ ꯁꯥꯟꯅꯅꯤꯡꯕ, ꯃꯥꯒꯤ ꯇꯥ ꯀꯩꯅꯣꯁꯤꯒꯤ ꯊꯃꯣꯏꯒꯤ ꯑꯣꯏꯕ ꯋꯥꯍꯪ ꯍꯪꯗꯣꯛꯅꯤꯡꯕ ꯑꯃ ꯐꯥꯎꯋꯦꯕ꯫ ꯃꯣꯏꯕꯥꯅꯤꯅ ꯅꯨꯡꯁꯤꯅꯔꯤꯅꯦꯅ ꯇꯧꯔꯤꯁꯦ, ꯇꯥ ꯈꯝꯕ ꯀꯩꯅꯣꯁꯦ, ꯇꯥ ꯀꯩꯅꯣꯁꯦ, ꯁꯤꯁꯤꯅ ꯄꯨꯔꯥ ꯅꯨꯄꯤꯒꯤ ꯇꯥꯏꯞꯅꯤ꯫ ꯑꯗꯨꯒ ꯍꯧꯖꯤꯛꯀꯤ ꯅꯨꯄꯤꯁꯦ, ꯁꯤꯅ ꯄꯨꯔꯥ ꯅꯨꯄꯥꯒꯤ ꯇꯥꯏꯞꯅꯦ, ꯄꯨꯔꯥ ꯑꯣꯟꯅ ꯇꯩꯅꯕ ꯑꯗꯨꯃꯥꯏꯅ ꯇꯧꯋꯦ꯫ ꯃꯥꯅ ꯃꯃꯥꯟꯅꯕꯤꯁꯤꯗ ꯍꯥꯏ, "ꯑꯩ ꯆꯠꯂꯝꯃꯒꯦ, ꯑꯩ ꯅꯣꯏ ꯇꯥ ꯀꯩꯅꯣꯁꯤꯒ ꯌꯨꯝꯗ ꯍꯜꯂꯝꯃꯒꯦ" ꯁꯤꯅꯤ꯫ ꯃꯃꯥꯟꯅꯕꯤꯁꯤꯅ, "ꯅꯪ ꯉꯥꯛꯇꯪ ꯉꯥꯏꯌꯨ, ꯍꯟꯃꯤꯟꯅꯔꯁꯤꯅꯤ"꯫ "ꯑꯁ, ꯑꯩ ꯍꯜꯂꯝꯃꯒꯦ ꯑꯗꯨꯝ, ꯅꯪ ꯑꯗꯨꯝ ꯍꯜꯂꯛꯑꯣ" ꯍꯥꯏꯕ ꯀꯥꯟꯁꯤꯗꯀꯣ, ꯂꯩꯍꯧꯔꯦꯗꯅꯀꯣ꯫ ꯂꯩꯍꯧꯔꯒ ꯃꯣꯏꯕꯥꯅꯤꯁꯦ ꯍꯜꯂꯛꯑꯦ꯫ ꯍꯜꯂꯛꯄꯁꯤꯗ ꯑꯩꯈꯣꯏꯒꯤ ꯂꯤꯀꯣꯟ ꯁꯥꯟꯅꯕꯁꯦ ꯑꯩꯈꯣꯏꯒꯤ ꯅꯨꯡꯗꯥꯡꯗ ꯀꯩꯗ ꯁꯥꯟꯅꯔꯁꯨ ꯃꯣꯏꯗ ꯐꯠꯇꯕ ꯊꯕꯛ ꯀꯔꯤ ꯀꯔꯥ ꯑꯝꯇ ꯇꯧꯅꯕ ꯅꯠꯇꯦ꯫ ꯅꯤꯇꯤ ꯅꯤꯌꯣꯝ ꯆꯨꯝꯅ ꯆꯨꯝꯅ ꯂꯩꯖꯕ ꯃꯐꯝꯅꯦꯕꯀꯣ꯫ ꯈꯦꯠꯅꯩꯌꯦꯕ, ꯇꯁꯦꯡꯅ ꯍꯥꯏꯔꯒ꯫ ꯑꯗꯣ ꯃꯥꯁꯦ ꯍꯜꯂꯛꯑꯦ꯫ ꯍꯜꯂꯛꯄ ꯃꯇꯝꯁꯤꯗꯅꯦ, ꯐꯖꯕꯁꯦ ꯂꯣꯏꯔꯦ ꯍꯥꯏ, ꯇꯁꯦꯡꯅ꯫ ꯊꯥꯕꯜꯅ ꯊꯥꯕꯜꯁꯤꯅ ꯉꯧꯔꯣꯛ ꯉꯧꯅ ꯐꯨꯊꯔꯛꯄ꯫ ꯐꯨꯊꯔꯛꯄꯁꯦ ꯌꯨꯝꯁꯦ ꯖꯤꯡꯒꯅ ꯀꯨꯞꯄꯤꯗꯅ, ꯑꯌꯥꯝꯕꯅ ꯑꯗꯨꯋꯥꯏꯗ ꯌꯨꯝꯁꯦ ꯖꯤꯡꯒꯅ ꯂꯣꯏ ꯀꯨꯞꯄꯦ꯫ ꯖꯤꯡꯒꯗ ꯐꯨꯊꯔꯛꯄꯒꯤ ꯌꯦꯡꯉꯨ ꯌꯦꯡꯉꯨꯕꯗ ꯂꯪꯇ꯭ꯔꯤꯛ ꯂꯪꯇ꯭ꯔꯤꯛ ꯂꯪꯕꯗꯣ, ꯖꯤꯡꯒ ꯑꯃꯟꯕꯁꯤꯅ ꯃꯟꯅ ꯎꯕ, ꯑꯗꯒꯤ ꯑꯍꯟꯕꯁꯤꯅ ꯍꯟꯅ ꯎꯕ, ꯂꯣꯏꯅ ꯉꯥꯟꯇ꯭ꯔꯤꯛ ꯉꯥꯟꯅ ꯎꯕꯗꯣ, ꯃꯩ ꯑꯃ ꯊꯥꯟꯕꯒꯤ ꯇꯥꯏꯞꯇ ꯄꯨꯔꯥ ꯉꯥꯟꯕꯗꯣ꯫ ꯑꯗ ꯄꯣꯁꯇ ꯌꯨꯡꯉꯤꯕ ꯑꯩꯈꯣꯏꯒꯤ ꯃꯩꯗꯣ, ꯕ꯭ꯂꯞꯇꯣ, ꯑꯗꯨꯗꯣ ꯃꯥꯅ ꯃꯨꯊꯠꯅꯤꯡꯉꯥꯏ, ꯄꯨꯂꯞ ꯃꯨꯊꯠꯅꯤꯡꯉꯦ꯫ ꯃꯥꯅ ꯃꯨꯊꯠꯄ ꯍꯩꯔꯕꯨꯗꯤ ꯄꯨꯂꯞ ꯃꯨꯊꯠꯂꯒ ꯊꯥꯕꯜ ꯃꯉꯥꯜ ꯉꯥꯛꯇꯅꯅꯦ, ꯐꯨꯊꯍꯜꯂꯒ ꯑꯩꯈꯣꯏꯒꯤ ꯂꯩꯍꯟꯒꯅꯤ ꯍꯥꯏ꯫ ꯑꯗꯨꯛꯀꯤ ꯃꯇꯤꯛ ꯐꯖꯩ ꯍꯥꯏꯕ, ꯍꯥꯏꯕꯗ ꯍꯩꯇ꯭ꯔꯕꯒꯤ ꯋꯥꯅꯤ꯫ ꯑꯩ ꯏꯁꯥꯅꯁꯨ ꯀꯃꯥꯏꯅ ꯐꯣꯡꯗꯣꯛꯀꯅꯤ ꯈꯪꯗ꯭ꯔꯦ꯫ ꯑꯗꯨꯛꯀꯤ ꯃꯇꯤꯛ ꯁꯥꯊꯤꯅ ꯐꯖꯩꯌꯦ꯫ ꯑꯗꯒꯤ ꯍꯧꯔꯤꯕ ꯂꯩꯀꯣ, ꯂꯩ ꯍꯥꯏꯁꯦ ꯒꯝꯂꯥꯗ ꯊꯥꯕ ꯂꯩ ꯐꯖ ꯐꯖꯕꯗꯨ ꯅꯠꯇꯦ, ꯈꯣꯡꯕꯥꯟ ꯂꯨꯄꯥꯟꯗ ꯍꯧꯕ ꯂꯩ, ꯑꯗꯒꯤ ꯈꯣꯡꯕꯥꯟꯗ ꯍꯧꯕ ꯑꯩꯈꯣꯏꯒꯤ ꯄꯥꯝꯕꯤ ꯂꯩꯗꯅ, ꯑꯩꯈꯣꯏ ꯍꯥꯒꯠꯆꯕꯗꯣ, ꯍꯦꯛꯄꯗ ꯍꯥꯒꯠꯆꯕꯗꯣꯀꯣ, ꯑꯩ ꯑꯗꯨꯝ ꯈꯪꯕꯅꯦ ꯑꯩꯁꯨ, ꯑꯗꯨꯒ ꯍꯥꯏꯔꯀꯥꯟꯁꯦ ꯍꯦꯛꯇ ꯀꯥꯎꯊꯣꯛꯄꯤ ꯇꯧꯋꯦ꯫ ꯑꯗꯨꯒꯨꯝꯕꯁꯦ ꯌꯥꯝꯅ ꯐꯖꯕ, ꯅꯨꯡꯁꯤꯠꯅꯒ ꯑꯃꯨꯛ ꯍꯨꯝꯕꯗ ꯌꯥꯝꯅ ꯐꯖꯕꯗꯣ, ꯏꯁꯥꯗ ꯍꯨꯝꯃꯒ ꯋꯥꯈꯜꯁꯦ ꯅꯨꯡꯉꯥꯏ꯫ ꯃꯥꯁꯦ ꯌꯥꯝ ꯍꯔꯥꯎꯋꯦ ꯍꯥꯏꯕ, ꯍꯔꯥꯎꯃꯟꯗꯅꯅꯦ ꯁꯣꯔꯣꯛꯁꯤꯗꯒꯀꯣ ꯀꯣꯏꯆꯠꯀ ꯆꯠꯂꯤꯅꯤꯗꯅ, ꯀꯣꯏꯆꯠꯀ ꯆꯠꯄꯤ, ꯀꯣꯏꯆꯣꯡꯒ ꯆꯣꯡꯕꯤ, ꯍꯨꯏꯅꯒ ꯈꯣꯡꯉꯛꯄꯤ ꯂꯥꯛ ꯂꯥꯛꯇꯅ꯫ ꯃꯣꯏ ꯇꯥ ꯀꯩꯅꯣꯁꯦꯀꯣ, ꯃꯥꯁꯦ ꯀꯩꯅꯣꯝꯃ, "ꯑꯁ, ꯀꯩꯅꯣ ꯅꯪ ꯇꯧꯔꯤꯗꯣ?" ꯍꯥꯏꯕꯗꯤ ꯉꯝꯗꯕꯤ, ꯍꯨꯏꯁꯦ ꯈꯥꯝꯖꯕꯤ ꯆꯤꯛꯀꯗ꯭ꯔꯅ, ꯍꯨꯏꯗꯨꯅ ꯍꯦꯛ ꯈꯣꯡꯉꯛꯑꯁꯨ ꯃꯥꯁꯦ ꯍꯦꯛ ꯀꯤꯒꯨꯝꯕꯤ꯫ ꯇꯁꯦꯡꯅ ꯑꯩꯈꯣꯏꯒꯤ ꯃꯣꯏ ꯑꯗꯨꯋꯥꯏꯗ ꯂꯣꯏꯅꯔꯤꯕ ꯍꯨꯏꯗꯨꯗꯤ ꯌꯨꯝ ꯌꯨꯝꯗꯒꯤ ꯍꯦꯟꯗꯣꯛꯇ꯭ꯔꯕꯅꯤꯅ ꯆꯪꯉꯛꯄ ꯃꯇꯝꯗ ꯂꯥꯛ ꯂꯥꯛꯇꯅ ꯈꯣꯡꯕꯗꯣ, ꯑꯗꯨꯒꯨꯝꯕ ꯍꯨꯏ ꯑꯣꯏꯕꯀꯣ ꯇꯁꯦꯡꯅ꯫ ꯑꯗꯨꯒ ꯃꯤꯒꯤ ꯑꯗꯨꯋꯥꯏꯗ ꯂꯩꯖꯕ ꯍꯨꯏꯗꯨꯗꯤ ꯃꯤ ꯑꯃ ꯂꯥꯛꯄ ꯃꯇꯝꯗ ꯒꯧ ꯒꯧꯅ ꯍꯥꯏꯐꯦꯠ ꯈꯣꯡꯉꯝꯃꯒ ꯖꯠ ꯂꯥꯎꯅ ꯍꯟꯖꯟꯕ ꯍꯨꯏꯅꯦꯕꯀꯣ꯫ ꯃꯥꯗꯤ ꯃꯣꯏ ꯑꯗꯨꯋꯥꯏꯒꯤ ꯍꯨꯏꯗꯣ ꯑꯗꯨꯃꯥꯏꯅ ꯂꯥꯛꯂꯛꯀꯗ꯭ꯔꯅ ꯄꯥꯈꯠꯄ, ꯄꯥꯈꯠꯇꯅ ꯈꯠꯀꯩ ꯈꯠꯇꯣꯛꯎꯔꯒ ꯂꯥꯡꯉꯦ ꯂꯥꯡꯊꯣꯛꯎꯔꯒ ꯑꯃꯨꯛ ꯆꯣꯡꯖꯟꯕꯤ, ꯁꯨꯃꯥꯏꯅ ꯇꯧꯕꯖꯥꯠꯅꯤ꯫ ꯃꯣꯏ ꯇꯥ ꯀꯩꯅꯣꯁꯦ ꯃꯥ ꯁꯦꯟꯅꯕꯗ ꯌꯥꯝ ꯋꯥꯏ ꯍꯥꯏ꯫ ꯑꯗ ꯃꯥꯅꯅꯦ ꯌꯨꯝꯗ ꯍꯟꯒꯗꯕꯩ ꯂꯝꯕꯤꯁꯦ ꯍꯟꯗꯕꯤꯗ ꯁꯣꯝꯁꯤꯅ ꯀꯔꯤ ꯂꯩ, ꯁꯣꯝꯁꯤꯅ ꯀꯔꯤ ꯂꯩ, ꯅꯨꯃꯤꯗꯥꯡꯁꯤꯗ ꯆꯠꯁꯤ ꯁꯤꯅꯤꯗ꯫ ꯃꯣꯏ ꯇꯥ ꯀꯩꯅꯣꯁꯤꯅ, "ꯑꯦ, ꯆꯠꯂꯣꯏꯁꯤ, ꯅꯨꯃꯤꯗꯥꯡꯅꯤ, ꯆꯠꯂꯣꯏꯁꯤꯅ" ꯍꯥꯏꯕꯀꯣ꯫ ꯍꯥꯏꯅꯤꯡꯕ ꯋꯥꯁꯦ ꯍꯥꯏꯕ ꯉꯝꯗꯦ ꯃꯣꯏ ꯇꯥ ꯀꯩꯅꯣꯁꯦ꯫ ꯑꯗꯨꯒ ꯃꯥꯅ ꯆꯠꯁꯤ ꯁꯤꯅꯤ, ꯃꯥꯅ ꯑꯅꯝꯁꯦ ꯀꯜꯂꯦꯕ꯫ ꯃꯥꯅ ꯑꯅꯝ ꯀꯜꯂꯤ ꯃꯔꯝꯁꯦꯀꯣ, ꯃꯣꯏ ꯇꯥ ꯀꯩꯅꯣꯁꯤꯅ ꯃꯥꯁꯦ ꯅꯨꯡꯁꯤꯖꯩ, ꯃꯥꯅ ꯍꯥꯏꯔꯤꯉꯩ ꯌꯥꯅꯤ ꯍꯥꯏꯕꯒꯤ ꯃꯑꯣꯡ ꯑꯃ ꯃꯥꯅ ꯗꯥꯏꯔꯦꯛ ꯌꯥꯝ ꯁꯥꯟꯅ ꯎꯕ ꯐꯪꯈ꯭ꯔꯦꯕ꯫ ꯃꯥ ꯃꯌꯥꯝ ꯂꯣꯏꯅꯔꯛꯄꯅꯤꯅ ꯅꯨꯄꯥꯁꯦ꯫ ꯃꯥꯅ ꯑꯅꯝ ꯀꯟꯗꯅ ꯆꯠꯈ꯭ꯔꯦꯀꯣ꯫ ꯆꯠꯄ ꯃꯇꯝꯁꯤꯗꯅꯦꯀꯣ, ꯑꯁ, ꯃꯣꯏ ꯇꯥ ꯀꯩꯅꯣꯁꯦ ꯃꯟꯊꯥ ꯁꯥꯔꯒ ꯃꯥꯅ ꯃꯤꯒꯤ ꯍꯧꯔꯤꯕ ꯂꯩ ꯄꯥꯝꯕꯤꯁꯦ, ꯃꯥ ꯂꯩꯗꯣ ꯀꯔꯤ ꯂꯩꯅꯣꯗꯤ ꯈꯪꯗꯦ, ꯃꯤꯒꯤ ꯑꯩꯈꯣꯏꯒꯤ ꯂꯝꯕꯦꯟ ꯄꯔꯦꯡꯗꯒ ꯅꯥꯏꯇꯣꯝꯅ ꯍꯧꯖꯕ, ꯅꯥꯏꯇꯣꯝ ꯁꯥꯠꯆꯕ ꯂꯩꯁꯤꯡꯁꯦ ꯃꯥꯅ ꯄꯥꯏꯗꯅ, "ꯁꯤꯒꯤ ꯂꯩꯁꯦ ꯐꯖꯩ, ꯁꯤꯒꯤ ꯂꯩꯁꯦ ꯑꯗꯨ ꯇꯧ", ꯑꯉꯥꯎꯕꯤꯒꯤ ꯇꯥꯏꯞꯇ ꯃꯥꯁꯦ ꯉꯥꯡꯉꯕꯅꯤ꯫ ꯉꯥ ꯊꯣꯡꯕ ꯆꯥꯕꯒꯤ ꯍꯔꯥꯎꯕ ꯅꯠꯇꯦ, ꯌꯦꯟ ꯊꯣꯡꯕ ꯆꯥꯕꯒꯤ ꯍꯔꯥꯎꯕ ꯅꯠꯇꯦ, ꯏꯟꯁꯥꯡ ꯑꯍꯥꯎꯕ ꯆꯥꯕꯒꯤ ꯍꯔꯥꯎꯕ ꯅꯠꯇꯦ, ꯊꯃꯣꯏꯗꯒꯤ ꯈ꯭ꯋꯥꯏꯗꯒꯤ ꯐꯖꯕ ꯃꯐꯝ ꯑꯃ ꯎꯕꯒꯤ ꯍꯔꯥꯎꯖꯕꯒꯤ ꯃꯥꯁꯦ ꯑꯉꯥꯎꯕꯤꯒꯤ ꯇꯥꯏꯞꯇ ꯇꯧꯕꯖꯥꯠꯅꯤ꯫ ꯃꯣꯏꯇꯥ ꯀꯩꯅꯣꯁꯦ ꯃꯥꯁꯦ ꯑꯩꯈꯣꯏ ꯃꯊꯥ ꯁꯥꯕꯗꯣ ꯈꯪꯕ, ꯀꯔꯤꯅꯣ ꯃꯥ ꯅꯨꯡꯗꯥꯡ ꯇꯧꯔꯤꯁꯤ ꯍꯥꯏꯕꯁꯨ ꯉꯝꯗꯕꯤ, ꯍꯥꯏꯕ ꯉꯝꯗ꯭ꯔꯤꯗꯣ ꯊꯃꯣꯏ ꯁꯦꯡꯅ ꯅꯨꯡꯁꯤꯕꯒꯤꯅꯦꯕ ꯇꯧꯔꯤꯁꯦ ꯌꯦꯡꯉꯨꯅꯦꯅ꯫ ꯆꯤꯡ ꯂꯩꯕꯥꯛ ꯊꯥꯕꯗꯣꯀꯣ, ꯆꯤꯡ ꯂꯩꯕꯥꯛ ꯊꯥꯈꯤꯕꯒꯤ ꯑꯩꯈꯣꯏꯒꯤ ꯐꯖꯅ ꯇꯦꯝꯊꯣꯛꯑꯝꯗꯕꯒꯤ ꯇꯣꯡꯈꯠꯂꯒ ꯂꯩꯕ ꯖꯒꯥꯗꯣ ꯐꯝꯃꯒ ꯑꯗꯨꯝ ꯂꯩꯌꯦ ꯃꯥꯁꯦ, ꯌꯦꯡꯉꯦꯕ꯫ "ꯅꯪ ꯌꯥꯝ ꯂꯥꯞꯅꯗꯤ ꯆꯠꯈꯤꯅꯨꯀꯣ, ꯂꯥꯏ ꯇꯤꯟꯒ ꯑꯣꯛꯅꯗꯅ" ꯅꯪ꫰ꯍꯥꯏ꯫ ꯃꯥꯁꯦ ꯆꯠꯄ ꯌꯥꯕ ꯆꯠꯂꯦ, ꯌꯦꯡꯕ ꯌꯥꯕ ꯌꯦꯡꯉꯦ꯫ ꯑꯗꯒꯤ ꯄꯨꯈ꯭ꯔꯤꯒ ꯂꯩꯔꯝꯃꯦ ꯍꯥꯏꯕ꯫ ꯄꯨꯈ꯭ꯔꯤꯒ ꯂꯩꯕꯁꯤꯗ ꯄꯨꯈ꯭ꯔꯤꯗ ꯑꯩꯈꯣꯏꯒꯤ ꯂꯩꯔꯤꯕ ꯑꯩꯈꯣꯏ ꯅꯥꯄꯤ ꯁꯤꯡꯅꯥ ꯈꯔ ꯇꯥꯎꯕ, ꯂꯩ ꯅꯨꯡ, ꯊꯔꯣ ꯊꯔꯤꯛꯇ ꯁꯥꯠꯈꯤꯕꯒꯤ, ꯄꯨꯔꯥ ꯁꯥꯠꯄꯃꯛꯇꯤ ꯅꯠꯇꯕ, ꯈꯔ ꯄꯠꯊꯕ ꯈꯣꯠꯊꯕ ꯂꯩꯕ, ꯐꯨꯊꯔꯛꯄ ꯁꯤ ꯐꯥꯎꯕ ꯐꯖꯩ꯫ ꯀꯕꯣꯛ ꯅꯥꯄꯤꯁꯦ, ꯀꯕꯣꯛ ꯅꯥꯄꯤꯁꯤꯗ ꯊꯥꯕꯜꯁꯤꯅ ꯐꯨꯊꯕꯁꯦ ꯂꯪꯇ꯭ꯔꯦꯛ ꯂꯪꯉꯒ ꯀꯕꯣꯛ ꯅꯥꯄꯤꯁꯦ ꯄꯩꯗꯅ ꯍꯧꯕꯁꯦ, ꯄꯨꯈ꯭ꯔꯤ ꯃꯄꯥꯟ ꯃꯌꯥꯏꯗ ꯅꯠꯇꯕ ꯃꯇꯥꯏꯋꯥꯏꯗ ꯄꯔꯦꯡ ꯍꯧꯕꯁꯦ ꯄꯩꯗꯅ ꯃꯄꯥꯟꯋꯥꯏꯗ꯫ ꯁꯤꯁꯤꯅ ꯐꯖꯕꯁꯤꯗꯤ, ꯀꯕꯣꯛ ꯅꯥꯄꯤꯒꯤ ꯐꯖꯕꯁꯦ ꯃꯥ ꯑꯗꯨꯗ ꯈꯪꯉꯦꯕ꯫ ꯁꯤꯗ ꯃꯥꯅ ꯄꯨꯈ꯭ꯔꯤ ꯃꯅꯥꯛ ꯆꯪꯁꯤꯟꯕꯁꯤꯗꯀꯣ, ꯃꯣꯏꯇꯥ ꯀꯩꯅꯣꯁꯤꯗ ꯈꯥꯝꯃꯦ꯫ "ꯀꯔꯤꯅꯣ ꯅꯨꯃꯤꯗꯥꯡꯗ ꯅꯪꯕꯨ ꯆꯪꯉꯤꯗꯨꯕꯨ? ꯂꯥꯏ ꯇꯤꯟꯒ ꯑꯣꯛꯅ ꯇꯥꯔꯦ꯫ ꯂꯥꯛꯑꯣ, ꯍꯜꯂꯁꯤ ꯂꯥꯛꯑꯣ, ꯍꯜꯂꯁꯤ ꯂꯥꯛꯑꯣ, ꯊꯦꯡꯉꯤ ꯏꯕꯥꯅꯤ ꯆꯠꯂꯤꯁꯦ, ꯌꯥꯝ ꯁꯥꯡꯉꯦ꯫" ꯃꯥꯅ ꯌꯥꯗꯦ꯫ ꯑꯗꯣ ꯃꯣꯏꯇꯥ ꯀꯩꯅꯣꯁꯤꯅ ꯌꯥꯝ ꯏꯀꯥꯏꯅ ꯍꯥꯏꯌꯦꯕꯀꯣ, "ꯑꯩ ꯀꯩꯅꯣꯝꯇ ꯍꯥꯏꯒꯦ" ꯁꯤꯅꯦꯕꯀꯣ꯫ ꯃꯥꯅ "ꯀꯔꯤꯅꯣ?" ꯁꯤꯅꯤꯗ꯫ ꯃꯥꯏ ꯃꯃꯤꯡꯁꯦ ꯃꯥꯅ ꯁꯨꯡꯀꯧ ꯀꯧꯗꯦ, ꯅꯝꯍꯥꯏꯁꯨ ꯇꯧꯔꯛꯇꯦ꯫ "ꯀꯩꯅꯣꯝꯇ ꯍꯥꯏꯒꯦꯅ" ꯍꯥꯏ ꯃꯥ꯫ "ꯀꯩꯅꯣ?" ꯁꯤꯅꯤꯗ꯫ "ꯏꯕꯥꯅꯤꯅ ꯆꯠꯂꯤꯁꯦ ꯌꯥꯝ ꯊꯦꯡꯉꯦ, ꯊꯦꯡꯁꯨ ꯊꯦꯡꯉꯦ, ꯑꯗ ꯃꯤ ꯑꯎꯕ ꯃꯤꯅ ꯎꯔꯒ ꯇꯁꯦꯡꯅ ꯐꯠꯇꯕ ꯊꯕꯛ ꯇꯧꯕ ꯃꯥꯜꯂꯅꯤ꯫ ꯑꯗꯨ ꯃꯤꯅ ꯌꯥꯝ ꯂꯥꯟꯅ ꯎꯔꯅꯤ꯫ ꯅꯪꯗꯤ ꯑꯥꯗꯩꯁꯨ ꯂꯥꯛꯄꯅꯤ, ꯇꯁꯦꯡꯅ ꯅꯪ ꯅꯨꯄꯤꯁꯨ ꯅꯨꯄꯤꯅꯤ, ꯑꯗꯨꯅ ꯍꯜꯂꯁꯤ ꯂꯥꯛꯑꯣ" ꯁꯤꯅꯤ꯫ ꯃꯣꯏ ꯂꯝꯁꯤꯗꯗꯤꯀꯣ ꯑꯗꯨꯛꯀꯤ ꯃꯇꯤꯛ ꯌꯥꯝꯅ ꯐꯖꯅ ꯈꯟꯅꯕꯗꯣ꯫ ꯑꯗꯨꯒ ꯃꯥꯅꯁꯨ ꯃꯣꯏꯒꯤ ꯇꯥ ꯀꯩꯅꯣꯁꯦ ꯊꯃꯣꯏ ꯁꯦꯡꯅ ꯅꯨꯡꯁꯤꯈ꯭ꯔꯤꯁꯦ꯫ ꯋꯥꯔꯤ ꯂꯤꯔꯀꯥꯟꯁꯤꯗ ꯍꯨꯏꯁꯦ ꯌꯥꯝ ꯐꯔꯛ ꯇꯥꯔꯛꯑꯅꯤ ꯑꯁꯦꯡꯕ꯫ ꯑꯩꯅ ꯂꯩꯇꯨꯝ ꯊꯣꯝꯕꯅꯁꯨ ꯉꯛꯑꯕꯅꯤ, ꯍꯨꯏꯁꯤꯡꯁꯦ ꯊꯪꯅꯕꯩ ꯍꯨꯏꯅꯦꯕ, ꯈꯣꯏꯗꯧ ꯁꯥꯎꯕ꯫ ꯀꯩꯅꯣ ꯇꯧꯖꯕꯗꯣ, ꯃꯥꯒ ꯑꯗꯨꯛ ꯀꯨꯏꯅ ꯇꯁꯦꯡꯅꯀꯣ ꯁ꯭ꯋꯥꯏꯁꯤꯗ ꯆꯠꯃꯤꯟꯅꯔꯤꯕ, ꯂꯥꯡꯃꯤꯟꯅꯔꯤꯕ ꯀꯅꯥꯝꯇ ꯂꯩꯕ ꯅꯠꯇꯦ, ꯎꯕ ꯅꯠꯇꯦ꯫ ꯇꯁꯦꯡꯅ ꯃꯣꯏ ꯊꯦꯝ ꯇꯧꯔꯒ ꯍꯥꯏꯕ ꯇꯥꯔꯦꯅꯦ, ꯊꯦꯡꯅꯔꯒ ꯐꯠꯇꯕ ꯂꯤꯆꯠ ꯆꯠꯀꯦ ꯍꯥꯏꯔꯒꯗꯤ ꯃꯥꯁꯦ ꯉꯁꯥꯏꯅ ꯇꯁꯦꯡꯅ ꯍꯥꯏꯔꯒ ꯅꯨꯄꯤ ꯑꯣꯏꯕꯒꯤ ꯏꯀꯥꯏ ꯈꯨꯝꯅꯕꯗꯣ ꯃꯥꯡꯍꯟꯕꯤꯕ ꯌꯥꯔꯦꯕ ꯃꯣꯏ ꯇꯥ ꯀꯩꯅꯣꯁꯤꯅꯀꯣ꯫ ꯐꯠꯇꯕ ꯃꯤꯁꯛ ꯑꯃ ꯑꯣꯏꯔꯝ ꯇꯥꯔꯒꯗꯤ, ꯋꯥꯍꯩꯕꯨ ꯍꯥꯏꯖꯟꯅꯔꯁꯨ "ꯑꯩ ꯅꯪꯕꯨ ꯅꯨꯡꯁꯤ" ꯀꯥꯏꯅ ꯃꯤꯑꯣꯏꯕꯒꯤ ꯂꯥꯡꯗ ꯊꯨꯍꯟꯅꯕ ꯃꯌꯥꯝ ꯑꯃ ꯂꯩꯗꯅꯀꯣ꯫ ꯑꯩꯈꯣꯏ ꯅꯛꯁꯟꯅꯔꯒ ꯃꯤꯑꯣꯏꯕꯒꯤ ꯄꯨꯛꯅꯤꯡ ꯋꯥꯈꯜ ꯂꯣꯏꯅ ꯁꯨꯝꯍꯜꯂꯒ ꯃꯥꯡꯍꯟꯕꯤꯕ ꯌꯥꯏ꯫ ꯑꯗꯨ ꯇꯧꯗꯦꯕ ꯃꯣꯏ ꯇꯥ ꯀꯩꯅꯣꯁꯦ꯫ ꯏꯆꯝ ꯆꯝꯅ ꯃꯥ ꯑꯗꯨꯃꯥꯏꯅ ꯍꯥꯏꯔꯛꯑꯦꯕꯀꯣ꯫ ꯇꯁꯦꯡꯅ ꯃꯥꯒꯤ ꯍꯧꯈ꯭ꯔꯕ ꯄꯨꯟꯁꯤꯒꯤ ꯏꯟꯈꯠꯂꯛꯄ ꯇꯥꯡꯀꯛ ꯀꯣ, ꯃꯃꯥ ꯃꯥꯒ ꯊꯦꯡꯅꯈꯤꯕ ꯅꯨꯄꯥꯁꯤꯡꯁꯤꯒ ꯃꯥ ꯃꯔꯤ ꯊꯝꯈꯤꯕ, ꯇꯁꯦꯡꯅ ꯑꯆꯦꯠꯄ ꯃꯔꯤ ꯊꯝꯈꯤꯕ, ꯑꯣꯏꯗ ꯄꯥꯠꯇꯕ ꯋꯥꯍꯩ ꯃꯌꯥꯝ ꯑꯃ ꯍꯥꯏꯈꯤꯀꯣ꯫ ꯃꯇꯝꯗꯨꯗꯤ ꯊꯥꯖꯈꯤꯕ, ꯑꯩꯈꯣꯏꯒꯤ ꯉꯥꯏꯍꯥꯛꯇꯪ ꯎꯅꯕ, ꯉꯥꯏꯍꯥꯛꯇꯪ ꯊꯦꯡꯅꯕꯁꯤꯗ ꯆꯥꯟꯁ ꯑꯃ ꯌꯦꯡꯕ, ꯐꯠꯇꯕ ꯂꯝꯕꯤꯁꯤꯗ ꯈꯣꯡꯗꯥꯅꯕ ꯆꯥꯟꯁ ꯑꯃ, ꯑꯌꯥꯝꯕꯅ ꯃꯥꯅ ꯊꯦꯡꯅꯔꯛꯄ ꯅꯨꯄꯥꯁꯤꯡꯁꯦ ꯑꯗꯨꯒꯨꯝꯕ ꯎꯕꯗꯣ, ꯈꯪꯕꯗꯣ, ꯑꯗꯨꯃꯥꯏꯅꯁꯨ ꯇꯧꯋꯦ ꯑꯌꯥꯝꯕꯅ꯫ ꯑꯗꯨꯒ ꯍꯧꯖꯤꯛꯀꯤ ꯇꯥ ꯀꯩꯅꯣꯁꯦ, ꯃꯥꯗꯤ ꯑꯗꯨꯃꯥꯏꯅ ꯀꯔꯤꯝꯇ ꯈꯟꯗꯕ, ꯁꯨꯞꯅꯇꯪꯒꯤ ꯊꯃꯣꯏꯗꯒꯤ ꯐꯥꯎꯔꯛꯄ ꯅꯨꯡꯁꯤꯕ ꯑꯣꯏꯕꯗꯣ, ꯑꯗꯨꯒꯤ ꯈꯦꯠꯅꯕꯁꯦ ꯃꯥꯅ ꯎꯏ꯫ ꯃꯥꯅ ꯌꯥꯝ ꯃꯨꯟꯅ, ꯌꯥꯝ ꯅꯨꯡꯁꯤꯅ ꯌꯦꯡꯉꯦ ꯃꯥꯏ ꯇꯥ ꯀꯩꯅꯣꯁꯤꯗ꯫ "ꯑꯁꯨꯛ ꯐꯕ ꯅꯪꯁꯦ ꯑꯩꯒ ꯊꯦꯡꯅꯗ꯭ꯔꯤꯁꯦ ꯀꯔꯤꯒꯤꯅꯣ? ꯑꯩꯅ ꯁꯤꯒꯤ ꯂꯝꯁꯤꯗ ꯄꯣꯛꯑꯝꯗꯕꯒꯤ ꯑꯩ ꯅꯪꯒ ꯊꯦꯡꯅꯗꯕ꯭ꯔꯥ?" ꯍꯥꯏꯅ ꯍꯔꯥꯎꯔꯝꯕ ꯃꯥꯁꯦ, ꯅꯨꯄꯤꯁꯤꯗꯤ ꯄꯤꯁꯨ ꯈꯔ ꯅꯧꯒꯜꯂꯤꯗꯅꯀꯣ, ꯃꯥꯁꯦ ꯀꯞꯅꯤꯡꯕ ꯐꯥꯎꯔꯦ ꯃꯔꯝ ꯆꯥꯗꯅꯅꯦ꯫ ꯆꯞ ꯂꯦꯞꯄꯒ ꯃꯥꯅ ꯃꯣꯏ ꯇꯥ ꯀꯩꯅꯣꯁꯤꯗ ꯌꯥꯝ ꯃꯨꯟꯅ ꯌꯦꯡꯉꯤ꯫ "ꯅꯪ ꯑꯩꯒꯤ ꯃꯤꯡ ꯀꯧꯗ꯭ꯔꯤꯁꯦ ꯀꯩꯒꯤꯅꯣ?" ꯁꯤꯅꯤꯗ꯫ ꯃꯣꯏ ꯇꯥ ꯀꯩꯅꯣꯁꯤꯅ, "ꯑꯁ, ꯅꯪꯒꯤ ꯃꯤꯡꯗꯣ ꯑꯩ ꯀꯧꯕ ꯍꯩꯇꯦꯗ, ꯅꯣꯏ ꯑꯗꯨꯒꯤ ꯃꯤꯡꯗꯣ ꯑꯩ ꯀꯧꯕ ꯍꯩꯇꯦ" ꯁꯤꯅꯦꯕꯀꯣ꯫ ꯃꯥꯁꯦ ꯅꯣꯛꯐꯦꯠ ꯇꯧꯋꯦ꯫ ꯑꯗꯣ, "ꯅꯪꯅ ꯑꯩꯉꯣꯟꯗ ꯃꯤꯡ ꯑꯃ ꯊꯣꯟꯕꯤꯌꯣ" ꯁꯤꯅꯤ꯫ "ꯃꯤꯡ ꯑꯃ ꯊꯣꯜꯂꯣ ꯅꯪꯅ ꯑꯩꯉꯣꯟꯗ" ꯍꯥꯏ꯫ "ꯀꯩ ꯃꯤꯡ ꯊꯣꯟꯗꯣꯏꯅꯣ?" ꯁꯤꯅꯤ꯫ "ꯅꯪꯅ ꯊꯣꯟꯅꯤꯡꯕ, ꯅꯪꯅ ꯌꯥꯝ ꯐꯖꯔꯦꯅ ꯈꯟꯖꯕ ꯃꯤꯡ ꯑꯃꯗꯣ ꯊꯣꯜꯂꯣ, ꯑꯗꯨꯒ ꯑꯩꯉꯣꯟꯗ ꯀꯧ" ꯁꯤꯅꯤ꯫ ꯑꯗ ꯃꯣꯏ ꯇꯥ ꯀꯩꯅꯣꯁꯤꯅ ꯍꯥꯏ, "ꯁꯤꯒꯤ ꯃꯤꯡꯁꯤꯗꯤ ꯍꯥꯏꯖꯔꯛꯀꯦ, ꯂꯩꯃ" ꯍꯥꯏ꯫ ꯑꯗ "ꯂꯩꯃꯁꯦ ꯀꯩꯒꯤꯅꯣ ꯅꯪꯅ ꯑꯩꯉꯣꯟꯗ ꯊꯣꯟꯅꯤꯡꯉꯤꯁꯦ?" ꯁꯤꯅꯤ꯫ ꯂꯩꯃ ꯊꯣꯟꯅꯤꯡꯉꯤ ꯃꯔꯝꯁꯤꯅ ꯃꯣꯏ ꯇꯥ ꯀꯩꯅꯣꯁꯤꯅ ꯍꯥꯏ꯫ ꯁꯤꯗ ꯃꯣꯏꯕꯥꯅꯤꯁꯦ ꯍꯜꯂꯛꯑꯕꯅꯤꯀꯣ꯫ ꯍꯜꯂꯛꯄꯩ ꯂꯝꯕꯦꯟꯁꯤꯗ ꯋꯥꯔꯤ ꯁꯥꯟꯅꯕ ꯀꯥꯟꯗ, ꯂꯩꯃꯁꯦ ꯑꯩꯈꯣꯏꯒꯤ ꯅꯤꯡꯊꯧꯒꯤ ꯅꯨꯄꯤꯁꯦ, ꯃꯇꯝ ꯑꯃꯗ ꯅꯤꯡꯊꯧꯒꯤ ꯅꯨꯄꯤꯁꯤꯗꯤ ꯂꯩꯃꯅꯦꯕꯀꯣ꯫ ꯂꯩꯃ ꯍꯥꯏꯔꯤꯕ ꯃꯤꯡꯁꯤꯒꯤ ꯃꯒꯨꯟ ꯌꯥꯝꯅ ꯂꯩꯌꯦꯕ꯫ ꯃꯒꯨꯟ ꯌꯥꯝꯅ ꯂꯩꯕꯅꯤꯅ, ꯇꯁꯦꯡꯅ ꯍꯥꯏꯔꯒ ꯃꯍꯥꯔꯥꯅꯤ ꯑꯃꯒꯨꯝꯕꯅꯦ꯫ ꯃꯍꯥꯔꯥꯅꯤ ꯑꯃꯅꯤ, ꯃꯒꯨꯟ ꯌꯥꯝꯅ ꯂꯩ, ꯃꯒꯨꯟ ꯑꯗꯨꯛꯀꯤ ꯃꯇꯤꯛ ꯂꯩꯕ ꯃꯃꯤꯡꯅꯤ꯫ ꯑꯗꯨꯅꯅꯤ ꯑꯩꯅ ꯅꯉꯣꯟꯗ ꯂꯩꯃ ꯀꯧꯔꯤꯁꯦ꯫ ꯅꯪꯁꯦ ꯌꯥꯝꯅ ꯅꯨꯡꯁꯤꯌꯦ, ꯑꯗꯨꯒꯤꯅꯦꯅ ꯍꯥꯏꯕꯀꯣ꯫ ꯑꯗꯨꯒ ꯅꯨꯡꯁꯤꯕ ꯈꯛꯁꯨ ꯅꯠꯇꯅ ꯃꯇꯤꯛ ꯃꯒꯨꯟ ꯂꯩꯕꯤ ꯃꯤ ꯑꯣꯏꯅꯁꯨ ꯑꯩꯅ ꯅꯪꯁꯦ ꯈꯟꯕꯒꯤꯅꯦꯅ ꯍꯥꯏꯌꯦꯕꯀꯣ꯫ ꯌꯥꯝꯅ ꯍꯔꯥꯎꯋꯦ ꯍꯧꯖꯤꯛꯀꯤ ꯅꯨꯄꯤꯁꯦꯀꯣ꯫ ꯃꯥꯁꯦ ꯅꯨꯡꯁꯤꯕ ꯈꯛ ꯅꯠꯇꯅ ꯌꯥꯝꯅ ꯊꯥꯛ ꯋꯥꯡꯅ ꯊꯝꯕꯤꯕꯗꯣ ꯅꯨꯡꯁꯤꯌꯦ꯫ ꯁꯤꯗꯒꯤ ꯃꯥꯒꯤ ꯅꯨꯡꯁꯤꯕ, ꯍꯥꯟꯅꯒꯤ ꯅꯨꯡꯁꯤꯕ ꯈꯣꯠꯄꯒꯁꯦ ꯃꯥ ꯈꯔ ꯃꯈꯩꯗꯤ ꯀꯥꯎꯋꯦ, ꯑꯗꯨꯒ ꯅꯨꯡꯁꯤꯕ ꯑꯃꯗꯤ ꯐꯥꯎꯋꯦ꯫ ꯑꯗꯒꯤ ꯃꯥꯁꯦ ꯊꯤꯜꯂꯝꯃꯦ, ꯊꯤꯜꯂꯝꯃꯒ ꯆꯠꯈ꯭ꯔꯦ꯫ ꯆꯠꯈ꯭ꯔꯒ ꯃꯥꯁꯦ ꯐꯃꯨꯡꯗ ꯍꯤꯞꯄꯦꯀꯣ, ꯃꯃꯥꯟꯅꯕꯤꯒ ꯃꯥꯒꯁꯦ ꯇꯨꯝꯕꯅꯤ꯫ ꯍꯤꯞꯄꯒ ꯃꯥꯁꯦ ꯑꯩꯈꯣꯏꯒꯤ ꯋꯥꯈꯜꯁꯦ ꯈꯟꯕꯗꯣꯀꯣ, ꯑꯗꯒꯤ ꯃꯣꯏ ꯗꯥ ꯀꯩꯅꯣꯁꯦ ꯃꯉꯣꯟꯗ ꯀꯔꯤꯝꯇ ꯍꯥꯏꯔꯛꯇꯦꯀꯣ, ꯀꯔꯤꯝꯇ ꯍꯥꯏꯔꯛꯇꯦ, ꯇꯨꯝꯃꯕ꯭ꯔꯥ ꯈꯣꯠꯂꯕ꯭ꯔꯥ ꯀꯥꯏ ꯍꯥꯏꯔꯛꯇꯦ꯫ ꯃꯥꯅ ꯉꯥꯏꯉꯝꯗꯕ, ꯃꯤꯒꯤ ꯃꯆꯥꯁꯤꯗ ꯃꯥꯅ ꯏꯔꯥꯡ ꯇꯧꯁꯜꯂꯤꯅꯦꯕ, ꯈꯪꯕ꯭ꯔꯥ? ꯍꯧꯖꯤꯜꯂꯤꯅꯦꯕ ꯃꯥꯅ ꯃꯤ ꯃꯆꯥ ꯂꯥꯟꯖꯗꯕꯁꯤꯗ꯫ ꯐꯣꯟꯁꯤꯗꯤ ꯃꯥꯒꯤꯗꯤ ꯅꯦꯠꯋꯥꯛꯁꯦ ꯄꯥꯛꯅ ꯄꯥꯛꯅ ꯐꯪꯗꯦ꯫ ꯑꯗꯣ ꯃꯔꯛꯇ ꯅꯦꯠꯋꯥꯛ ꯑꯃ ꯑꯅꯤꯒ ꯈꯛ ꯀꯥꯕꯁꯦ ꯃꯥꯅ ꯌꯦꯡꯉꯒ ꯃꯥꯅ ꯐꯣꯟ ꯇꯧꯁꯜꯂꯦ꯫ ꯃꯥ ꯃꯌꯨꯝꯗ ꯐꯣꯟ ꯇꯧꯅꯤ ꯀꯩꯝ ꯈꯪꯕ ꯅꯠꯇꯦ꯫ ꯗꯥ ꯀꯩꯅꯣꯁꯤꯗꯅꯦ ꯃꯥꯅ ꯐꯣꯟꯁꯦ ꯇꯧꯋꯦ꯫ ꯇꯧꯔꯒ "ꯅꯪ ꯌꯧꯔꯕ꯭ꯔꯥ?" ꯁꯤꯅꯤꯗ ꯃꯤ ꯃꯆꯥꯁꯤꯗ꯫ "ꯑꯩ ꯌꯧꯔꯦ" ꯁꯤꯅꯤ꯫ "ꯌꯧꯔ ꯀꯩꯗꯧꯕꯩ ꯐꯣꯟ ꯇꯧꯔꯛꯇ꯭ꯔꯤꯅꯣ?" ꯀꯥꯏꯅ ꯑꯃꯨꯛ ꯇꯧꯁꯟꯕꯤ ꯃꯥꯅ꯫ ꯈꯨꯝꯃꯛꯇꯦ꯫ ꯑꯗ "ꯑꯁ, ꯑꯩ ꯅꯪ ꯇꯨꯝꯃꯝꯃꯗ꯭ꯔꯅ ꯇꯧꯔꯛꯇꯕꯅꯤ ꯈꯣꯠꯇꯕꯅꯤ", ꯃꯤ ꯉꯝꯗꯕꯩ ꯇꯥꯏꯞꯇ ꯁꯨꯝ ꯈꯨꯝꯕ꯫ ꯑꯗꯩ ꯈꯨꯝꯕꯁꯤꯗꯒꯤ ꯃꯥꯁꯦ ꯑꯗꯨꯝ ꯂꯩꯔꯦꯀꯣ, ꯅꯤꯅꯤ ꯍꯨꯝꯅꯤꯒ ꯂꯩꯕ ꯃꯇꯝꯁꯤꯗ꯫ ꯃꯃꯥꯟꯅꯕꯤꯁꯤꯅ ꯍꯥꯏ, "ꯅꯪ ꯁꯤꯗ ꯂꯩꯕꯁꯦ ꯅꯨꯡꯉꯥꯏꯇꯕ꯭ꯔꯣ, ꯆꯠꯅꯤꯡꯉꯕ꯭ꯔꯣ?" ꯍꯧꯖꯤꯛꯀꯤ ꯅꯨꯄꯤꯁꯤꯅ ꯈꯨꯝꯃꯦ, "ꯅꯪꯅ ꯑꯩ ꯂꯩꯍꯟꯅꯤꯡꯗꯕ ꯃꯥꯜꯂꯦ, ꯑꯩꯗꯤ ꯁꯤꯗ ꯑꯗꯨꯝ ꯂꯩꯅꯤꯡꯉꯤ, ꯁꯤꯗ ꯂꯩꯕꯁꯦ ꯌꯥꯝ ꯅꯨꯡꯉꯥꯏ꯫" ꯑꯗꯣ ꯇꯁꯦꯡꯅ ꯑꯩꯁꯦ ꯋꯥꯈꯜ ꯃꯌꯥꯝ ꯑꯃ, ꯃꯃꯥꯟꯅꯕꯤꯁꯤꯗ ꯋꯥꯔꯤ ꯑꯗꯨꯝ ꯈꯔ ꯂꯤꯌꯦꯕ꯫ ꯑꯩꯒꯤ ꯁꯨꯃꯥꯏꯅ ꯍꯧꯈꯤꯕ ꯃꯥꯒꯤ ꯑꯋꯥ ꯑꯋꯥꯕ ꯃꯌꯥꯝ ꯑꯃ ꯂꯩꯈꯤꯀꯣ, ꯄꯩꯁꯥ ꯈꯛꯇꯅ ꯌꯥꯗꯕ, ꯅꯨꯡꯉꯥꯏꯕ ꯈꯛꯇꯅ ꯌꯥꯗꯕ, ꯅꯨꯡꯁꯤꯕꯅ ꯃꯤꯔꯥꯏꯔꯝꯕ, ꯑꯗꯒꯤ ꯌꯥꯝꯅ ꯊꯦꯡꯅꯩ ꯃꯥꯒꯤꯁꯨ ꯑꯋꯥꯕꯀꯣ꯫ ꯃꯃꯥꯡ ꯃꯃꯥꯡꯗ ꯁꯤ ꯋꯥꯔꯤꯁꯦ ꯈꯪꯍꯜꯂꯒ ꯑꯩ ꯁꯤꯗ ꯃꯇꯝ ꯈꯔ ꯂꯩꯒꯦ, ꯅꯣꯏ ꯏꯃꯥ ꯕꯕꯥ ꯍꯣꯏꯅ ꯌꯥꯔꯣꯏꯗ꯭ꯔꯣ ꯁꯤꯅꯤ꯫ "ꯑꯁ, ꯌꯥꯏꯍꯦ, ꯅꯪ ꯂꯩꯅꯤꯡꯕ ꯃꯐꯝ ꯃꯇꯝꯐꯥꯎ ꯂꯩꯌꯨ ꯈꯣꯠꯂꯣꯅ" ꯍꯥꯏꯔꯒ ꯂꯩ꯫ ꯂꯩꯕꯗ ꯃꯥꯅ ꯇꯥ ꯈꯝꯕꯁꯦ ꯇꯣꯏꯅ ꯇꯣꯏꯅ ꯀꯧꯋꯦꯕꯀꯣ ꯍꯧꯖꯤꯛꯀꯤ ꯅꯨꯄꯤꯁꯤꯅ꯫ ꯃꯣꯏ ꯇꯥ ꯀꯩꯅꯣꯁꯦ ꯌꯥꯝꯅ ꯑꯩꯈꯣꯏꯒꯤ ꯅꯨꯡꯁꯤꯕꯗꯣꯀꯣ, ꯃꯥꯅ ꯅꯨꯡꯁꯤꯕ ꯑꯣꯏꯕꯒꯤ ꯀꯧꯖꯕ ꯖꯥꯠꯅꯤꯗ꯫ ꯀꯧꯔꯒ ꯇꯁꯦꯡꯅ ꯅꯛꯁꯟꯅꯔꯛꯄꯗꯒꯤ ꯃꯤꯑꯣꯏꯕꯁꯦ ꯀꯣꯏꯅꯔꯛꯇꯦ꯫ ꯀꯣꯏꯅꯔꯛꯇꯕꯗꯒꯤ ꯑꯗꯨꯝ ꯇꯥ ꯀꯩꯅꯣꯁꯤꯅꯅꯦ, ꯍꯥꯟꯅ ꯍꯧꯕꯗꯤ ꯅꯠꯇꯦꯕ ꯃꯉꯣꯟꯗ, ꯇꯁꯦꯡꯅ ꯃꯔꯤꯁꯦ, ꯑꯆꯦꯠꯄ ꯃꯔꯤꯁꯦ ꯍꯧꯕ ꯅꯠꯇꯦꯕ꯫ ꯅꯨꯄꯥꯁꯤꯅ ꯍꯥꯟꯅ ꯍꯧꯔꯛꯄ ꯅꯠꯇꯦ, ꯃꯥꯅꯁꯨ ꯍꯥꯟꯅ ꯍꯧꯔꯨꯗꯦ꯫ ꯅꯨꯄꯤ ꯑꯃꯅꯕꯨ ꯍꯦꯛꯇ ꯅꯨꯄꯥ ꯑꯃꯗ ꯀꯃꯥꯏꯅ ꯍꯧꯒꯅꯤ? ꯍꯧꯗꯦ꯫ ꯑꯗꯨꯕꯨ ꯃꯤꯑꯣꯏꯕꯒꯤ ꯃꯇꯥꯡ ꯃꯇꯝ ꯂꯩꯗꯅꯀꯣ, ꯂꯥꯏꯕꯛꯇ ꯇꯝꯃꯝꯕ ꯍꯥꯏꯗꯣꯏꯔꯥ, ꯇꯁꯦꯡꯅ, ꯅꯠꯇ꯭ꯔꯒ ꯃꯥꯅ ꯃꯇꯝꯗꯣ ꯄꯤꯔꯨꯕꯅ ꯍꯥꯏꯒꯗ꯭ꯔꯥ, ꯃꯣꯏ ꯑꯅꯤꯁꯦ ꯈꯪꯍꯧꯗꯅ ꯑꯆꯦꯠꯄ ꯃꯔꯤꯁꯦ ꯊꯝꯗꯣꯛꯈ꯭ꯔꯦꯕꯀꯣ꯫ ꯀꯩꯅꯣꯅ ꯃꯉꯣꯟꯗ ꯅꯝꯐꯨ ꯁꯥꯐꯨ ꯍꯥꯏꯗꯤ ꯍꯥꯏꯔꯛꯄꯁꯨ ꯍꯥꯏꯈꯤꯗꯦ ꯅꯨꯃꯤꯠꯁꯦ꯫ ꯇꯁꯦꯡꯅ ꯑꯩ ꯅꯉꯣꯟꯗꯀꯣ ꯋꯥꯍꯩ ꯑꯃꯠꯇ ꯅꯨꯡꯉꯥꯏꯇꯕ, ꯃꯊꯣꯡ ꯆꯥꯗꯕ ꯋꯥꯍꯩ ꯋꯥꯇꯥ ꯑꯃꯠꯇ ꯍꯥꯏꯗꯦ꯫ ꯍꯥꯏꯗꯅ ꯊꯃꯣꯏꯗꯒꯤ ꯐꯥꯎꯔꯛꯄ ꯃꯔꯤꯁꯤꯅ ꯃꯣꯏꯕꯥꯅꯤꯁꯦ ꯑꯆꯦꯠꯄ ꯃꯔꯤꯁꯦ ꯊꯝꯈ꯭ꯔꯦꯕꯀꯣ꯫ ꯃꯥꯁꯦ ꯊꯝꯈ꯭ꯔꯒ ꯃꯣꯏꯕꯥꯅꯤꯁꯦ ꯅꯨꯡꯁꯤꯅꯔꯦ, ꯅꯨꯡꯁꯤꯅꯔꯦ, ꯅꯨꯡꯁꯤ ꯃꯔꯤꯁꯤꯗ ꯑꯗꯨꯝ ꯆꯦꯠꯅ ꯂꯩꯔꯦ꯫ ꯑꯗꯩ ꯋꯥꯔꯤ ꯐꯥꯎꯕ ꯁꯥꯟꯅꯔꯦ꯫ "ꯅꯪ ꯀꯔꯝ ꯀꯥꯟꯗ ꯏꯕꯥꯅꯤ ꯌꯨꯝ ꯄꯥꯜꯂꯁꯤ ꯍꯥꯏꯅꯣ?"ꯅ ꯃꯣꯏ ꯇꯥ ꯀꯩꯅꯣꯁꯦ ꯌꯥꯝ ꯁꯦꯔꯤꯌꯁ ꯇꯥꯔꯦ, ꯄꯥꯈꯠꯆꯔꯦꯕꯀꯣ꯫ ꯁꯤꯗ ꯑꯗꯨꯝ ꯂꯩꯒꯗꯕꯗꯤ ꯅꯠꯇꯦ ꯈꯣꯠꯇꯦ, ꯃꯥ ꯆꯠꯈꯤꯗꯣꯏꯅꯤ, ꯆꯠꯍꯟꯅꯤꯡꯗꯕꯒꯤ ꯃꯑꯣꯡ꯫ ꯑꯗꯨꯝ ꯂꯩꯕꯗꯤ ꯌꯥꯕ ꯅꯠꯇꯦ, ꯑꯗꯣ ꯑꯩꯈꯣꯏꯗ ꯅꯪ ꯆꯠꯂꯁꯤꯔꯥ, ꯇꯁꯦꯡꯅ ꯆꯦꯜꯂꯁꯤꯔꯥ ꯍꯥꯏꯕ ꯐꯥꯎ ꯃꯣꯏ ꯇꯥ ꯀꯩꯅꯣꯁꯤꯅ ꯍꯥꯏ꯫ ꯁꯤꯒꯤ ꯃꯇꯝꯁꯤꯗ ꯃꯥꯁꯦ ꯈꯤꯇꯪ ꯈꯟꯖꯥꯟꯅꯩꯀꯣ꯫ ꯆꯦꯜꯂꯁꯤꯔꯥ ꯍꯥꯏꯔꯛꯄꯁꯤꯗ ꯈꯧꯇꯛ ꯑꯃ ꯆꯥꯕ ꯑꯃ ꯐꯥꯎꯋꯦꯕꯀꯣ꯫ ꯃꯥꯅ "ꯑꯩ ꯃꯇꯝ ꯈꯤꯇꯪꯗꯤ ꯂꯩꯈꯤꯁꯤ" ꯁꯤꯅꯤ꯫ "ꯈꯔ ꯂꯩꯈꯤꯁꯤ, ꯑꯩ ꯊꯕꯛ ꯑꯝꯇꯪꯗꯤ ꯇꯧꯈꯤꯒꯦ꯫ ꯊꯕꯛ ꯇꯧꯗ꯭ꯔꯗꯤ ꯁꯤꯗ ꯂꯩꯕꯁꯦ ꯌꯥꯝ ꯋꯥꯅꯤ ꯈꯣꯠꯅꯤ꯫ ꯇꯁꯦꯡꯅ ꯍꯥꯏꯔꯒ ꯑꯩꯅ ꯁꯤꯗ ꯂꯩꯕꯁꯦ ꯑꯍꯦꯟꯕ ꯌꯥꯝ ꯄꯥꯝꯕꯒꯤ ꯋꯥꯔꯤꯗꯤ ꯅꯠꯇꯦ, ꯑꯗꯨꯒ ꯍꯤꯡꯉꯤꯕ ꯄꯨꯟꯁꯤ ꯃꯍꯤꯡꯁꯤꯗꯤ ꯈꯤꯇꯪꯗꯤ ꯈꯦꯠꯅꯅꯤ꯫ ꯑꯩ ꯍꯥꯟꯅ ꯁꯨꯃꯥꯏꯅꯁꯨ ꯀꯩꯁꯨ ꯍꯤꯡꯉꯛꯇꯦ, ꯑꯗꯣ ꯆꯥꯕ ꯈꯣꯠꯄꯗꯁꯨ ꯑꯩꯁꯦ ꯈꯔ ꯄꯦꯠꯂꯤ ꯈꯣꯠꯂꯤ"꯫ ꯃꯥꯁꯨ ꯃꯥꯒꯤ ꯑꯣꯏꯕ ꯍꯩꯅꯗꯕ, ꯑꯄꯦꯠꯄ, ꯆꯥꯅꯤꯡꯕ ꯆꯥꯅꯤꯡꯗꯕꯗꯣ ꯃꯥꯁꯨ ꯂꯣꯏꯅ ꯍꯥꯏꯖꯩꯌꯦꯕ꯫ ꯍꯥꯏꯕꯁꯤꯗ ꯌꯥꯔꯒꯀꯣ ꯂꯩꯔꯒ ꯁꯨꯝ ꯃꯔꯤꯁꯦ ꯅꯛꯁꯟꯅꯩꯅ ꯑꯆꯦꯠꯄ ꯃꯔꯤꯁꯦ ꯊꯝꯃꯤ꯫ ꯑꯗꯨꯝ ꯂꯩꯃꯤꯟꯅꯔꯕꯅꯤꯅ, ꯀꯣꯏꯅꯔꯕꯅꯤꯅ, ꯑꯌꯨꯛꯇꯩꯅ ꯅꯨꯡꯊꯤꯟ ꯅꯨꯡꯗꯥꯡ ꯑꯗꯨꯝ ꯂꯩꯃꯤꯟꯅꯔꯕꯅꯤꯅ ꯑꯗꯨꯝ ꯊꯝꯃꯦꯕꯀꯣ ꯃꯔꯤꯁꯦ꯫ ꯁꯤꯗꯒꯤ ꯃꯥꯁꯦ ꯍꯜꯂꯒꯦꯅ ꯍꯥꯏ꯫ ꯍꯟꯕꯁꯤꯗ ꯃꯃꯥꯁꯤꯅ ꯑꯗꯩ ꯐꯣꯟ ꯇꯧꯔꯛꯄ, "ꯀꯨꯏꯃꯜꯂꯦ ꯅꯪ" ꯑꯅ꯫ ꯂꯩꯕꯁꯤꯗ ꯃꯥꯅꯁꯨ ꯑꯗꯨꯝ ꯃꯤ ꯃꯌꯨꯝꯁꯤꯗ ꯑꯗꯨꯝ ꯂꯩꯁꯜꯂꯗꯤ ꯀꯥꯏꯅ ꯈꯟꯕ꯫ ꯆꯠꯅꯤꯡꯕꯗꯤ ꯁꯨꯡꯐꯥꯎ ꯐꯥꯎꯕ ꯅꯠꯇꯦꯅ, ꯑꯁꯨꯛ ꯌꯥꯝ ꯆꯠꯅꯤꯡꯗꯕꯁꯤꯕꯨ ꯈꯜꯂꯦ꯫ ꯇꯁꯦꯡꯅ ꯃꯇꯝꯁꯤꯗ ꯆꯦꯟꯖꯔꯝꯃꯁꯨ ꯀꯥꯏꯅ ꯈꯜꯂꯛꯄꯗꯣ, ꯆꯦꯜꯂꯁꯤꯔꯅꯦ ꯀꯥꯏꯅ ꯈꯟꯕꯗꯨꯕꯨ ꯂꯩꯔꯒꯀꯣ ꯏꯖꯠ ꯃꯌꯦꯡ ꯇꯥꯒꯗꯕꯗꯣ, ꯑꯗꯨꯒꯤ ꯈꯟꯕ꯫ ꯃꯃꯥ ꯃꯄꯥꯁꯦ ꯃꯣꯏꯒꯤ ꯂꯝꯗꯨꯗ ꯍꯥꯏꯇꯥꯔꯦꯅꯦ, ꯏꯝꯐꯥꯜ ꯖꯒꯥꯗꯨꯗꯀꯣ, ꯃꯣꯏꯒꯤ ꯏꯝꯐꯥꯜ ꯁꯍꯔꯁꯤꯗ ꯑꯩꯈꯣꯏꯒꯤ ꯃꯃꯤꯡ ꯑꯗꯨꯝ ꯆꯠꯄ ꯍꯥꯏꯇꯥꯔꯦꯅꯦ, ꯏꯖꯠꯇ ꯌꯥꯝ ꯌꯦꯡꯅꯩ꯫ ꯇꯁꯦꯡꯅ ꯏꯖꯠꯇ ꯌꯦꯡꯅꯕ ꯍꯥꯏꯔꯒꯗꯤ ꯃꯣꯏꯒꯤ ꯆꯠꯅꯕꯤꯁꯤ, ꯃꯣꯏ ꯏꯃꯨꯡꯁꯤꯒꯤ "ꯑꯩꯒꯤ ꯏꯆꯥ ꯑꯗꯨ ꯇꯝꯃꯤ, ꯑꯩꯒꯤ ꯏꯆꯥ ꯑꯗꯨ ꯑꯣꯏꯔꯛꯑꯦ, ꯑꯗꯩ ꯑꯩꯒꯤ ꯏꯃꯧ ꯑꯣꯏꯗꯣꯏꯁꯤꯅ ꯑꯗꯨꯅꯤ" ꯍꯥꯏꯕꯒꯤ ꯌꯥꯝꯅ ꯑꯩꯈꯣꯏꯒꯤ ꯋꯥꯔꯤ ꯁꯥꯟꯅꯕꯗ ꯁꯤꯒꯤ ꯋꯥꯔꯤꯁꯦ ꯌꯥꯝ ꯌꯥꯎꯋꯦꯕ꯫ ꯃꯄꯥꯒ ꯕꯦꯁ ꯐ꯭ꯔꯦꯟꯅꯤ ꯇꯤꯟꯅꯔꯤꯕ, ꯃꯃꯥꯒ ꯕꯦꯁ ꯐ꯭ꯔꯦꯟꯅꯤ ꯇꯤꯟꯅꯔꯤꯁꯦ, ꯁꯤꯒꯨꯝꯕꯒꯤ ꯋꯥꯔꯤꯅ ꯑꯗꯨ ꯉꯥꯛꯇꯅꯤ꯫ ꯑꯗꯨ ꯅꯠꯇꯕ ꯋꯥꯔꯤ ꯑꯝꯇ ꯁꯥꯟꯅꯗꯦ꯫ ꯃꯥꯏ ꯃꯆꯥꯅ ꯑꯗꯨ ꯇꯝꯃꯤ, ꯑꯗꯩ ꯃꯥꯏ ꯃꯆꯥꯗꯤ ꯁꯤ ꯑꯣꯏꯈ꯭ꯔꯦ, ꯑꯗꯩ ꯁꯤꯒꯨꯝꯕ ꯋꯥꯔꯤ ꯉꯥꯛꯇ ꯁꯥꯟꯅꯕꯅꯤ꯫ ꯃꯥ ꯁꯤꯒꯤꯁꯨ ꯈꯖꯤꯛꯈꯛ ꯈꯟꯕꯀꯣ꯫ ꯈꯟꯕꯗꯤ ꯃꯥꯁꯦ ꯌꯥꯝꯅ ꯆꯠꯅꯤꯡꯗ ꯆꯠꯅꯤꯡꯗ ꯃꯥꯁꯦ ꯍꯜꯂꯛꯇꯣꯏꯅꯦꯕ꯫ ꯑꯗ ꯃꯥꯅ ꯂꯧꯕ ꯅꯨꯃꯤꯠꯁꯦ ꯍꯥꯏꯈ꯭ꯔꯦ, ꯍꯥꯏꯈ꯭ꯔ ꯃꯥꯅ ꯃꯣꯏꯒꯤ ꯇꯥ ꯀꯩꯅꯣꯁꯦ ꯁꯤꯗꯩꯁꯤꯗ ꯃꯥꯒꯤ ꯄꯩꯁꯥ ꯈꯔꯗꯤ ꯂꯦꯝꯖꯩꯌꯦꯕ꯫ ꯂꯦꯝꯃꯤꯁꯤꯅꯦ ꯃꯥꯅ ꯄꯨꯊꯣꯛꯀꯦ, ꯆꯥꯒꯦ ꯈꯣꯠꯀꯦ ꯍꯥꯏꯕꯁꯤꯗ ꯃꯥꯒꯤ ꯃꯃꯥꯟꯅꯕꯤꯁꯦꯀꯣ, ꯈꯨꯡꯒꯪꯒꯤ ꯃꯃꯥꯟꯅꯕꯤꯁꯦ, "ꯄꯨꯊꯣꯛꯀꯅꯨ, ꯄꯨꯊꯣꯛꯀꯅꯨꯅ" ꯑꯗꯨꯝ ꯃꯣꯏꯗ ꯑꯔꯩꯕ ꯄꯣꯠꯁꯦ ꯑꯗꯨꯝ ꯆꯥꯃꯤꯟꯅꯖꯕ ꯍꯥꯏꯕ ꯇꯥꯔꯦꯅꯦꯀꯣ꯫ ꯑꯗꯨꯛꯀꯤ ꯃꯇꯤꯛ ꯁꯥꯊꯤꯅ ꯐꯕ ꯃꯤꯑꯣꯏꯕ ꯑꯣꯏꯕꯒꯤ꯫ ꯑꯗ ꯃꯥꯅ ꯃꯥꯒꯤ ꯇꯥ ꯀꯩꯅꯣꯁꯤꯗ ꯄꯩꯁꯥꯁꯤꯡꯁꯦ ꯄꯤꯕꯤꯔꯝꯃꯦꯕꯀꯣ, ꯂꯣꯏꯅ ꯇꯦꯡꯈꯩ ꯄꯤꯔꯝꯃꯦ ꯃꯥꯅ꯫ ꯑꯆꯣꯏꯕ ꯌꯥꯎꯕꯁꯤꯕꯨ ꯍꯦꯛ ꯄꯤꯔꯝꯕ꯫ "ꯁꯤꯁꯦ ꯅꯪ ꯁꯤꯖꯤꯟꯅꯧꯀꯣ, ꯑꯩ ꯂꯦꯝꯗ꯭ꯔꯦ, ꯑꯗꯨꯝ ꯃꯊꯪ ꯊꯦꯡꯅꯕꯗ ꯑꯃꯨꯛ ꯑꯩ ꯃꯌꯥꯝ ꯄꯤꯒꯦ"ꯒ ꯍꯥꯏ꯫ ꯃꯥꯒꯤ ꯇꯥ ꯀꯩꯅꯣꯁꯤꯅꯅꯦ, ꯃꯥꯒꯤꯗꯃꯛꯇ ꯑꯩꯈꯣꯏꯒꯤ ꯐꯅꯦꯛ ꯑꯃ ꯄꯤꯔꯛꯑꯦ꯫ ꯐꯅꯦꯛ ꯑꯃ ꯄꯤꯕ ꯃꯇꯝꯁꯦ ꯃꯥꯁꯦ ꯌꯥꯝ ꯀꯞꯅꯤꯡꯕ ꯑꯃ ꯐꯥꯎꯔꯛꯑꯦꯕ꯫ ꯐꯅ ꯀꯨꯏꯅꯁꯨ ꯂꯩꯔꯤꯅꯤ, ꯇꯁꯦꯡꯅ ꯃꯥ ꯄꯩꯁꯥ ꯄꯥꯏꯕ ꯃꯆꯥꯅꯤ, ꯇꯁꯦꯡꯅ ꯃꯣꯏꯒ ꯌꯦꯡꯅꯕꯗ ꯄꯩꯁꯥ ꯑꯗꯨꯛꯀꯤ ꯃꯇꯤꯛ ꯄꯥꯏꯕ ꯃꯆꯥ ꯃꯁꯨꯅꯤ꯫ ꯅꯣꯡꯃꯇ ꯅꯨꯡꯁꯤꯕꯁꯨ ꯃꯥꯅ ꯍꯧꯕꯅꯤ, ꯇꯁꯦꯡꯅ ꯃꯤꯒꯤ ꯃꯆꯥꯗꯨꯅ꯫ ꯍꯣꯏ, ꯅꯨꯡꯁꯤꯔꯝꯕꯗꯤ ꯌꯥꯏ, ꯑꯗꯨ ꯃꯥꯅ ꯍꯥꯟꯅ ꯍꯦꯛꯇ ꯐꯣꯡꯗꯣꯔꯛꯄ ꯅꯠꯇꯦ꯫ ꯂꯣꯏꯅ ꯍꯧꯕꯤꯔꯒ ꯅꯪꯉꯣꯟꯗ ꯑꯩꯁꯦ ꯀꯩꯝꯇꯐꯥꯎ ꯄꯤꯒꯦ ꯍꯥꯏꯕꯒꯤ ꯋꯥꯈꯜꯁꯦ ꯈꯟꯗꯦꯗꯀꯣꯅ ꯈꯜꯂꯒ ꯅꯤꯟꯗꯥ ꯇꯧꯖꯕꯗꯣ꯫ ꯐꯅꯦꯛꯁꯦ ꯃꯥꯅ ꯄꯨꯔꯒ ꯂꯥꯛꯑꯦ꯫ ꯂꯥꯛꯑꯒ ꯃꯥꯁꯦ ꯀꯞꯄꯦꯕꯀꯣ, ꯍꯜꯂꯛꯄꯗ ꯃꯥꯁꯦ ꯅꯨꯡꯉꯥꯏꯇꯦꯕ꯫ ꯇꯁꯦꯡꯅ ꯀꯞꯅꯤꯡꯕ ꯑꯃ, ꯍꯣꯏ, ꯃꯃꯥꯡ ꯃꯃꯥꯡꯗ ꯀꯌꯥ ꯑꯃꯗꯤ ꯀꯞꯈ꯭ꯔꯦ, ꯑꯗꯨꯒ ꯉꯁꯤꯒꯤꯁꯨ ꯀꯞꯄꯦꯕ꯫ ꯍꯜꯂꯛꯄꯁꯦ ꯃꯥꯅ, "ꯑꯩ ꯉꯁꯤꯒꯤꯁꯦ ꯀꯞꯄꯤꯁꯤꯗꯤ ꯃꯃꯥꯡꯗ ꯀꯞꯄꯗꯨꯒ ꯃꯥꯟꯅꯗꯦꯀꯣ"꯫ ꯃꯥꯅ ꯒꯥꯔꯤ ꯇꯣꯡ ꯇꯣꯡꯅ ꯀꯞꯄꯒ ꯍꯟꯖꯔꯛꯄꯁꯦ, ꯀꯞꯄꯤꯁꯤꯅ ꯃꯣꯏ ꯇꯥ ꯀꯩꯅꯣꯁꯤꯅꯅꯦ, ꯒꯥꯔꯤꯁꯤꯗ ꯅꯥꯀꯟꯗ ꯂꯦꯞꯄꯒ ꯑꯗꯨꯝ ꯌꯦꯡ ꯂꯩꯍꯧꯕꯗꯣ, ꯑꯗꯨꯝ ꯃꯥꯅꯅꯦ ꯑꯣꯟꯊꯣꯛꯄ ꯈꯨꯗꯤꯡꯒꯤꯅꯦ, ꯑꯁ, ꯑꯩ ꯀꯞꯅꯤꯡꯉꯛꯇꯣꯔꯦꯗ, ꯀꯩꯅꯣ ꯈꯪꯗꯦ, ꯋꯥꯔꯤ ꯂꯤꯔꯤꯅꯦꯗ ꯀꯞꯅꯤꯡꯉꯦ ꯍꯥꯏꯕ꯫ ꯌꯥꯝꯅ ꯌꯦꯡꯕꯁꯤꯗꯅꯦ ꯑꯗꯨꯝ ꯂꯦꯞꯄꯒ ꯂꯩꯕꯗꯣ, ꯃꯤ ꯆꯪꯅꯈꯤꯕ ꯆꯪꯅꯗꯕ ꯎꯔꯤꯅꯤ꯫ ꯒꯥꯔꯤꯁꯤꯗꯤ ꯊꯧꯔꯁꯨ ꯌꯦꯡꯕ ꯃꯇꯝꯗ, ꯑꯣꯟꯊꯣꯔꯛꯄ ꯃꯇꯝꯗ ꯈꯪꯉꯤꯗꯅꯀꯣ꯫ ꯑꯗꯨꯗꯅꯦ ꯑꯗꯨꯝ ꯂꯦꯞꯄꯒꯅꯦ, ꯄꯤꯁꯛ ꯄꯤꯛꯅ ꯑꯗꯨꯝ ꯂꯦꯞꯄꯒꯅꯦ ꯌꯦꯡꯉꯒ ꯂꯩꯍꯧꯕꯁꯦ ꯃꯥꯁꯦ ꯀꯞꯄꯦ ꯍꯥꯏꯌꯦꯕꯀꯣ꯫ "ꯅꯪꯁꯦ ꯍꯥꯟꯅ ꯊꯦꯡꯅꯔꯝꯃꯗꯤꯀꯣ" ꯀꯥꯏꯅ ꯈꯟꯖꯕꯗꯣ꯫ ꯃꯥꯅ ꯁꯤꯗꯩꯁꯤꯗ ꯈꯟꯈꯤꯕꯁꯤꯗꯅꯦ, ꯇꯁꯦꯡꯅ ꯊꯃꯣꯏꯁꯤꯗꯤ, ꯑꯩꯒꯤ ꯊꯃꯣꯏꯁꯤꯗꯤ ꯁꯦꯡꯉꯤꯕ, ꯊꯃꯣꯏꯁꯤꯗꯤ ꯀꯅꯥꯃꯠꯇꯅ ꯂꯥꯝꯁꯟꯕ ꯉꯝꯗꯦ꯫ ꯍꯥꯏꯗꯤ, ꯁꯣꯛꯄ ꯄꯥꯏꯕ ꯉꯝꯗꯦ ꯊꯃꯣꯏꯁꯤꯗꯕꯨ, ꯍꯛꯆꯥꯡꯁꯤꯗꯤꯀꯣ, ꯅꯪꯉꯣꯟꯗ ꯑꯩꯒꯤ ꯊꯋꯥꯏ ꯍꯛꯆꯥꯡꯁꯦ ꯅꯪꯉꯣꯟꯗ ꯀꯠꯂꯁꯨ ꯍꯛꯆꯥꯡꯁꯤꯗꯤ ꯅꯪꯅ ꯏꯍꯥꯟ ꯍꯥꯟꯅ ꯊꯦꯡꯕ ꯅꯠꯇꯦꯀꯣꯅ ꯃꯥꯁꯦ ꯈꯜꯂꯒ ꯀꯞꯈꯤꯕꯀꯣ꯫ ꯑꯩꯁꯦ ꯌꯥꯝꯅ ꯐꯠꯇꯦ, ꯅꯪꯗꯤ ꯌꯥꯝꯅ ꯐꯩꯀꯣ ꯑꯁ ꯀꯥꯏꯅ ꯈꯟꯖꯔ ꯃꯥꯁꯦ ꯀꯞꯄꯦ꯫ ꯃꯌꯨꯝꯗ ꯍꯜꯂꯛꯑꯦ, ꯃꯥ ꯅꯨꯡꯉꯥꯏꯐꯝꯒ ꯈꯪꯕ ꯅꯠꯇꯦ꯫ ꯑꯗ ꯋꯥꯈꯜꯁꯦ ꯁꯨꯝ ꯅꯨꯡꯉꯥꯏꯇ ꯅꯨꯡꯉꯥꯏꯇ ꯂꯩꯕꯁꯤꯗ ꯃꯥꯒꯤ ꯇꯥ ꯀꯩꯅꯣꯁꯤꯒ ꯑꯌꯥꯝꯕ ꯃꯇꯝꯗ ꯋꯥꯔꯤ ꯁꯥꯟꯅꯩ꯫ ꯃꯥꯅ ꯍꯥꯟꯅ ꯌꯥꯝꯅ ꯅꯨꯡꯁꯤꯖꯕ ꯅꯨꯄꯥ ꯑꯃ ꯂꯩꯌꯦꯕꯀꯣ, ꯃꯥꯒ ꯉꯁꯥꯏ ꯃꯃꯥꯡꯗ ꯑꯃ ꯌꯥꯎꯈꯤꯕꯗꯣꯀꯣ, ꯄꯨꯔꯥ ꯀꯥꯏꯅꯔꯤꯔꯁꯨ ꯅꯠꯇꯕ, ꯄꯨꯔꯥ ꯅꯨꯡꯁꯤꯅꯔꯤꯔꯁꯨ ꯅꯠꯇꯕꯁꯦ, ꯁꯤꯒꯤ ꯋꯥꯈꯜꯁꯦ ꯃꯥ ꯄꯨꯔꯥ ꯀꯥꯎꯔꯦ, ꯀꯥꯎꯔꯦ ꯍꯥꯏꯕ ꯌꯥꯔꯦ꯫ ꯃꯥꯅ ꯋꯥꯔꯤ ꯁꯥꯟꯅꯔ ꯁꯥꯟꯅꯔ ꯑꯩ ꯁꯨꯃꯥꯏꯅ ꯇꯧꯏ, ꯑꯗꯒꯤ ꯀꯩꯅꯣꯝꯃ ꯇꯧꯕꯩꯁꯨ ꯋꯥꯔꯤꯁꯦ ꯁꯨꯝ ꯁꯥꯟꯅꯔ ꯁꯥꯟꯅꯔ ꯂꯩꯕꯁꯤꯗ ꯃꯃꯥꯁꯤꯅ ꯍꯪꯉꯦ, "ꯅꯪꯅ ꯋꯥꯔꯤ ꯁꯥꯟꯅꯩꯗꯨꯕꯨ ꯀꯗꯥꯏꯗꯩꯅꯣ?" ꯃꯥ "ꯏꯃꯥꯟꯅꯕꯅꯤ ꯈꯣꯠꯄꯅꯦꯅ" ꯈꯨꯝꯃꯦ꯫ ꯈꯨꯝꯃꯤꯁꯤ ꯃꯔꯝꯅ ꯃꯣꯏ ꯏꯃꯨꯡꯅ ꯁꯨꯡꯌꯥ ꯌꯥꯔꯣꯏꯁꯦ ꯈꯪꯉꯦꯕ꯫ ꯃꯣꯏ ꯏꯃꯨꯡꯁꯤꯅꯅꯦ, ꯁꯤꯗ ꯂꯩꯒꯗꯕꯅꯤ ꯈꯣꯠꯀꯗꯕꯅꯤ, ꯃꯥꯒꯤ ꯃꯌꯥꯝꯕꯁꯦ ꯁꯤꯁꯤꯁꯨ ꯃꯥꯅ ꯅꯨꯡꯁꯤꯅꯕ ꯅꯨꯄꯤ ꯅꯠꯇꯦꯕ ꯂꯧꯔꯤꯁꯦ, ꯌꯥꯗꯦꯕ꯫ ꯑꯩꯈꯣꯏꯒꯤ ꯌꯥꯝꯅ ꯇꯥꯛꯄꯤꯕꯗꯣ ꯃꯃꯥ ꯃꯄꯥꯁꯤꯅꯅꯦ, ꯊꯥꯛ ꯍꯟꯊꯗꯕ, ꯊꯥꯛ ꯋꯥꯡꯕꯗꯅꯦꯕ ꯈꯜꯂꯤꯁꯦꯀꯣ꯫ ꯃꯣꯏ ꯏꯃꯨꯡꯒꯤ ꯑꯁꯣꯏꯕꯁꯦ ꯃꯌꯥꯝꯕꯅꯁꯨ ꯃꯥꯒꯤ ꯅꯨꯡꯁꯤꯖꯕ ꯈꯣꯠꯄ ꯃꯇꯝꯁꯤꯗ ꯌꯥꯔꯣꯏ, ꯑꯗꯨ ꯂꯧꯕ ꯈꯣꯠꯄ, ꯑꯗꯒꯤ ꯑꯗꯨ ꯇꯧꯏ ꯑꯗꯥ ꯇꯧꯏꯅ ꯃꯤꯒꯤ ꯑꯁꯣꯏꯕ ꯑꯗꯨꯝ ꯂꯩꯔꯝꯕꯁꯨ ꯌꯥꯏꯀꯣ꯫ ꯑꯗꯣ ꯃꯅꯝꯃꯁꯤꯒ ꯍꯥꯏꯅ ꯁꯤꯡꯅꯔꯒ ꯂꯨꯍꯣꯡꯕꯅꯤ, ꯍꯥꯏꯅ ꯁꯤꯡꯅꯔ ꯈꯪꯅꯍꯜꯂꯒ ꯅꯨꯡꯁꯤꯅꯍꯜꯂꯒ ꯍꯥꯏꯕ ꯇꯥꯔꯦꯅꯦ꯫ ꯑꯗꯩ ꯁꯤꯗ ꯃꯥꯁꯦ ꯊꯕꯛꯁꯨ ꯇꯧꯗ꯭ꯔꯤꯕꯅꯤ, ꯑꯉꯥꯡ ꯃꯆꯥꯃꯛꯇꯤ ꯅꯠꯇ꯭ꯔꯕꯅꯦꯕꯀꯣ꯫ ꯃꯥꯁꯦ ꯋꯥꯈꯜꯁꯦ ꯅꯨꯡꯉꯥꯏꯇꯦ, ꯃꯥꯅ ꯃꯃꯥꯁꯤꯗ ꯍꯥꯏꯌꯦ ꯈꯜꯂꯦ꯫ ꯑꯗꯣ ꯃꯥꯅ ꯈꯜꯂꯦ ꯃꯇꯝꯁꯤꯗ, ꯑꯩ ꯊꯕꯛ ꯑꯃ ꯇꯧꯔꯗꯤꯅꯦ, ꯊꯕꯛꯁꯦ ꯇꯧꯔꯒꯗꯤ ꯑꯩ ꯇꯥ ꯀꯩꯅꯣꯁꯦ ꯑꯗꯨꯝ ꯂꯩꯒꯦ, ꯏꯪꯅ ꯆꯤꯛꯅ ꯑꯩ ꯂꯩꯖꯔꯨꯒꯦ, ꯁꯤꯒꯤ ꯑꯍꯦꯟꯕ ꯄꯥꯝꯕ ꯃꯔꯛꯁꯤꯗ ꯑꯩ ꯂꯩꯅꯤꯡꯗꯦ ꯁꯤꯅꯤꯗ꯫ ꯂꯩꯅꯤꯡꯗꯦꯅ ꯈꯜꯂꯒ ꯃꯥꯁꯦ ꯑꯗꯨꯝ ꯍꯤꯡꯉꯛꯄ ꯃꯇꯝꯁꯤꯗ ꯐꯅ ꯀꯨꯏꯅ ꯂꯩꯔꯦ꯫ ꯆꯍꯤ 1 ꯍꯦꯟꯅ ꯂꯣꯏꯅꯔꯕꯅꯤꯀꯣ ꯇꯥ ꯀꯩꯅꯣꯒ ꯃꯥꯒ꯫ ꯃꯔꯛ ꯃꯔꯛꯇ ꯂꯥꯛꯑꯦ꯫ ꯑꯗꯣ ꯃꯥꯅ ꯇꯥ ꯀꯩꯅꯣꯁꯤꯅ ꯃꯣꯏ ꯂꯝꯁꯤꯗ ꯂꯥꯛꯀꯦ ꯍꯥꯏꯕ, ꯃꯥꯅ ꯂꯥꯛꯍꯟꯗꯦꯕ꯫ ꯂꯥꯛꯍꯟꯗ꯭ꯔꯤ ꯃꯔꯝꯁꯤꯅꯦ, ꯃꯃꯥꯟꯅꯕꯤꯁꯤꯡꯒꯤ ꯃꯃꯥꯡꯗ ꯑꯩꯒꯤ ꯀꯣꯏꯅꯕ ꯅꯨꯄꯥꯅꯦ ꯍꯥꯏꯕ ꯄꯨꯊꯣꯛꯄꯁꯦ ꯃꯥ ꯏꯀꯥꯏꯕ꯫ ꯀꯩꯅꯣ ꯀꯥꯏꯅꯒ ꯃꯌꯥꯝꯅꯒ ꯉꯥꯡꯅꯒꯗꯕ, ꯅꯣꯛꯅꯒꯗꯕꯁꯦ ꯎꯕꯒꯤ ꯃꯥꯅ ꯂꯥꯛꯀꯅꯣ, ꯑꯩ ꯂꯥꯛꯀꯦ ꯍꯥꯏ꯫ ꯃꯥꯅ ꯑꯩꯈꯣꯏ ꯂꯝ ꯑꯃꯁꯤꯐꯥꯎ ꯍꯦꯛ ꯂꯥꯛꯀꯣ, ꯑꯗꯨꯃꯥꯏꯅ ꯂꯥꯛꯑꯒ ꯃꯣꯏꯕꯥꯅꯤꯁꯦ ꯎꯅꯕ, ꯅꯨꯡꯁꯤꯅꯖꯕ, ꯋꯥꯔꯤ ꯁꯥꯟꯅꯕ, ꯂꯣꯏꯅꯕ ꯁꯨꯃꯥꯏꯅ ꯇꯧꯖꯕꯅꯦꯕ꯫ ꯆꯍꯤ 1 ꯍꯦꯟꯅ ꯑꯩꯈꯣꯏꯒꯤ ꯃꯥꯁꯦ ꯂꯣꯏꯅꯔꯛꯑꯦ, ꯅꯨꯡꯁꯤꯅꯔꯦ꯫ ꯁꯤꯗꯩꯁꯤꯗ ꯃꯥꯁꯨ ꯃꯥꯒꯤ ꯊꯕꯛꯇꯣ ꯈꯜꯂꯛꯑꯦꯀꯣ꯫ ꯇꯁꯦꯡꯅ ꯂꯥꯏꯔꯤꯛ ꯂꯥꯏꯁꯨ ꯌꯥꯝ ꯑꯗꯨꯝ ꯁꯦꯡꯅ ꯍꯥꯏꯖꯔꯛꯀꯦ, ꯂꯥꯏꯔꯤꯛ ꯂꯥꯏꯁꯨ ꯌꯥꯝꯅ ꯄꯥꯗꯅ ꯈꯣꯠꯇꯅ ꯊꯋꯥꯏ ꯌꯥꯎꯗꯅ ꯀꯩꯅꯣ ꯇꯧꯕꯗꯤ ꯅꯠꯇꯦꯀꯣ꯫ ꯁꯪꯒ ꯂꯩꯕꯒꯤ ꯍꯥꯏꯇꯥꯔꯦ, ꯁꯪꯒ ꯄꯪꯒ ꯂꯩꯕꯒꯤꯀꯣ, ꯃꯃꯥ ꯃꯄꯥꯅ ꯋꯥꯅ ꯍꯣꯠꯅꯗꯅ ꯇꯧꯕꯒꯤ ꯊꯕꯛꯁꯦ ꯈꯜꯂꯦ꯫ ꯃꯥꯅ ꯊꯕꯛꯁꯦ ꯈꯟꯕꯗ ꯌꯥꯝ ꯍꯔꯥꯎꯋꯦ꯫ ꯃꯥꯅ ꯊꯕꯛꯁꯦ ꯈꯟꯕꯁꯤꯗ ꯃꯥꯅ ꯃꯥꯒꯤ ꯇꯥ ꯀꯩꯅꯣꯁꯦ ꯁꯤꯗꯩꯁꯤꯗ ꯍꯥꯏꯕ ꯇꯥꯔꯦꯅꯦ, ꯁꯤꯗꯩꯁꯤꯗ ꯑꯩ ꯊꯕꯛ ꯈꯜꯂꯦ, ꯑꯗꯨꯅ ꯅꯪꯒꯤ ꯑꯩꯅ ꯗ꯭ꯔꯦꯁ ꯂꯩꯔꯛꯇꯣꯏꯅꯤ ꯁꯤꯅꯤ꯫ ꯑꯗꯨ ꯅꯪꯒꯤ ꯀꯔꯤ ꯁꯦꯠꯂꯤ ꯈꯣꯠꯂꯤꯅ ꯍꯪꯕꯁꯤꯗ ꯃꯣꯏ ꯇꯥ ꯀꯩꯅꯣꯁꯦ ꯀꯩꯝ ꯈꯪꯗꯕ ꯍꯥꯏꯇꯥꯔꯦꯅꯦ꯫ ꯇꯁꯦꯡꯅ ꯃꯥ ꯕ꯭ꯔꯥꯟꯗꯦꯗ ꯑꯣꯏꯕ ꯄꯣꯠꯁꯦ ꯑꯃꯠꯇ ꯁꯦꯠꯇꯦꯕꯀꯣ꯫ ꯁꯦꯠꯇꯕꯁꯤꯗ ꯁꯥꯏꯖꯁꯦ ꯍꯪꯕꯁꯤꯁꯨ ꯃꯥꯁꯦ ꯈꯪꯗ꯭ꯔꯕ꯫ "ꯑꯁ, ꯑꯩ ꯈꯪꯗꯦꯗ ꯈꯣꯠꯇꯦꯗꯅ" ꯍꯥꯏꯕꯁꯦ ꯃꯥꯁꯦ ꯅꯨꯡꯉꯥꯏꯃꯟꯗꯗꯅꯀꯣ, ꯇꯁꯦꯡꯅ ꯃꯣꯏꯔꯣꯝꯗ ꯄꯨꯔꯛꯑꯒ, ꯕꯖꯥꯔꯁꯤꯗ ꯄꯨꯔꯛꯑꯒ ꯂꯩꯕꯤꯔꯒꯦꯁꯨ ꯑꯎꯕ ꯃꯤꯅ ꯎꯔꯒ ꯀꯔꯤ ꯈꯟꯈꯤꯗꯣꯏꯅꯣ ꯁꯤꯗ ꯈꯟꯕꯗ ꯃꯥꯁꯦ ꯅꯨꯡꯉꯥꯏꯇꯕꯗꯣ꯫ ꯅꯨꯡꯉꯥꯏꯇꯕꯗꯩ ꯃꯥꯅ ꯃꯥꯒꯤ ꯁꯑꯣꯡ ꯁꯕꯥꯟꯁꯦꯀꯣ, ꯁꯑꯣꯡ ꯁꯕꯥꯟꯁꯦ ꯃꯃꯤꯠꯁꯤꯗ ꯂꯥꯛꯁꯟꯅꯕ ꯍꯣꯠꯅꯩ ꯃꯥꯅ꯫ ꯃꯥꯅ ꯅꯤꯡꯁꯤꯡꯉꯦꯕꯀꯣ꯫ ꯅꯤꯡꯁꯤꯡꯕ ꯃꯇꯝꯁꯤꯗ ꯑꯩꯈꯣꯏꯒꯤ ꯃꯥꯒꯤ ꯃꯁꯥꯁꯦ, ꯃꯣꯏ ꯇꯥ ꯀꯩꯅꯣ ꯃꯁꯥꯁꯦ ꯌꯥꯝ ꯑꯩꯈꯣꯏꯒꯤ ꯇꯁꯦꯡꯅ ꯖꯤꯝ ꯁꯥꯟꯅꯔꯒ ꯐꯕ ꯅꯠꯇꯕ, ꯃꯁꯥꯒꯤ ꯑꯣꯏꯅ ꯑꯩꯈꯣꯏꯒꯤ ꯆꯤꯟꯖꯥꯛ ꯑꯐꯕ ꯆꯥꯕꯒꯤ, ꯋꯥꯈꯜ ꯑꯐꯕ ꯈꯟꯕꯒꯤ, ꯂꯩꯍꯥꯎ ꯑꯐꯕ ꯃꯐꯝꯗ ꯄꯣꯛꯄꯒꯤ ꯃꯁꯥꯒꯤ ꯑꯣꯏꯅ ꯐꯖꯔꯛꯄꯗꯣ꯫ ꯑꯗꯣ ꯃꯥꯅ ꯅꯣꯡꯃ ꯅꯤꯡꯁꯤꯡꯉꯦ꯫ ꯅꯤꯡꯁꯤꯡꯕꯁꯦ ꯊꯑꯣꯏꯅ ꯅꯤꯡꯁꯤꯡꯕ ꯀꯥꯟꯁꯤꯗ ꯃꯥꯅ ꯅꯣꯡꯃ ꯃꯣꯏꯕꯥꯅꯤ ꯎꯅꯔꯤꯉꯩ ꯃꯇꯝꯁꯤꯗ ꯋꯥꯔꯤ ꯁꯥꯟꯅꯕꯁꯤꯗꯀꯣ, ꯃꯥꯅ ꯏꯔꯥꯡ ꯇꯧꯁꯟꯕꯗꯣ, ꯃꯥ ꯏꯔꯥꯡ ꯌꯥꯝ ꯇꯧꯁꯜꯂꯦꯕ꯫ ꯃꯥꯁꯦ ꯏꯔꯥꯡ ꯌꯥꯝ ꯇꯧꯁꯜꯂꯦ ꯃꯤ ꯃꯆꯥꯁꯤꯗ꯫ ꯋꯥꯔꯤꯒ ꯁꯥꯟꯅꯔꯒ "ꯌꯥꯔꯦ, ꯈꯪꯉꯦ" ꯀꯥꯏꯅ ꯍꯥꯏꯔꯒ ꯃꯤꯒꯤ ꯃꯆꯥꯒꯤ ꯃꯔꯥꯜ ꯂꯩꯖꯗꯕ ꯑꯩꯈꯣꯏ ꯄꯥꯝꯕꯣꯞꯁꯤꯗ ꯃꯥꯅ "ꯌꯥꯔꯦ, ꯈꯪꯉꯦ, ꯅꯪ, ꯅꯪ, ꯅꯪ" ꯀꯥꯏꯅꯒ ꯇꯧꯔꯒꯀꯣ, ꯑꯁ, ꯈꯨꯇꯨꯝꯅꯒ ꯊꯤꯟꯖꯤꯟꯕꯗꯣ, ꯈꯨꯇꯨꯝ ꯊꯤꯟꯖꯤꯟꯕꯗꯣ, ꯑꯃ ꯅꯨꯄꯥꯗꯨꯗꯤ ꯏꯔꯥꯡ ꯍꯩꯖꯕ ꯅꯠꯆꯗꯦꯗꯀꯣ, ꯃꯣꯏ ꯇꯥ ꯀꯩꯅꯣꯗꯨꯗꯤ ꯍꯩꯖꯗꯕꯅ ꯃꯤꯅ ꯈꯨꯇꯨꯝ ꯊꯤꯟꯕ ꯇꯛ ꯂꯥꯎ ꯑꯣꯟꯁꯤꯜꯂꯛꯄ, ꯊꯤꯜꯂꯦꯒ, "ꯑꯁ, ꯅꯥꯏꯅꯦ ꯈꯣꯠꯅꯦ" ꯀꯩꯝ ꯍꯥꯏꯗꯅ ꯇꯛ ꯂꯥꯎ ꯑꯣꯟꯁꯤꯜꯂꯛꯄꯗ ꯃꯊꯕꯥꯛꯇ ꯑꯣꯏꯅ ꯗꯛ ꯗꯛ ꯊꯥꯕꯁꯤꯗ, ꯌꯥꯝ ꯀꯟꯅ ꯊꯥꯕꯗꯤ, ꯃꯊꯕꯥꯛ ꯗꯛ ꯗꯛ ꯊꯥ ꯃꯥ ꯆꯞ ꯑꯗꯨꯝ ꯂꯦꯞꯄ ꯌꯦꯡꯉ ꯂꯩꯕꯗꯣ꯫ ꯃꯣꯏ ꯇꯥ ꯀꯩꯅꯣꯅꯅꯦ ꯆꯞ ꯂꯦꯞꯄ ꯌꯦꯡ ꯂꯩꯁꯦ, ꯃꯉꯣꯟꯗ ꯃꯥꯅ ꯌꯥꯝ ꯅꯨꯡꯁꯤꯖꯕ ꯅꯨꯄꯤꯅꯀꯣ, ꯃꯥꯅ ꯅꯣꯡꯃꯇ ꯊꯦꯡꯕ ꯁꯣꯛꯄ ꯉꯝꯖꯗꯕꯗꯣ, ꯄꯥꯈꯠꯆꯕꯗꯣ, ꯃꯤꯍꯨꯟ ꯆꯣꯡꯖꯕꯗꯣ, ꯑꯗꯨꯗ ꯑꯩꯈꯣꯏ ꯀꯣꯏꯗꯅꯀꯣ, ꯃꯥꯅ ꯌꯥꯝ ꯅꯨꯡꯁꯤꯖꯕ ꯅꯨꯄꯤꯁꯤꯅ ꯊꯦꯡꯉꯛꯄꯁꯦ ꯃꯥꯁꯦ ꯉꯛꯇꯅꯒ ꯌꯦꯡꯕ ꯑꯣꯏꯔꯝꯅꯦꯕꯀꯣ꯫ ꯑꯗꯨꯃꯥꯏꯅ ꯃꯥꯜꯂꯦ ꯍꯥꯏꯌꯦꯕꯀꯣ꯫ ꯑꯣꯏꯁꯨ ꯑꯣꯏꯔꯝꯅꯤ, ꯅꯠꯇ꯭ꯔꯥ? ꯑꯗꯨꯃꯥꯏꯅ ꯊꯦꯡꯈꯤꯕꯒꯤ ꯅꯨꯃꯤꯠꯁꯦ ꯃꯥꯅꯒ ꯏꯔꯥꯡ ꯇꯧꯁꯟꯕꯁꯦ, ꯈꯪꯕ꯭ꯔꯥ? ꯁꯤꯗ ꯃꯥꯅ ꯅꯤꯡꯁꯤꯡꯉꯤ꯫ ꯑꯗꯒꯤ ꯃꯥꯅ ꯃꯥꯒꯤ ꯂꯦꯡꯕꯥꯟꯗ ꯍꯥꯏꯐꯦꯠ ꯊꯦꯡꯕꯗꯀꯣ, ꯃꯥꯒꯤ ꯁꯕꯥꯟꯁꯦ ꯁꯤ ꯑꯣꯏꯔꯝꯅꯤꯗꯥꯅ ꯃꯥꯁꯦ ꯌꯥꯝ ꯀꯟꯅ ꯂꯥꯛꯁꯜꯂꯦꯕꯀꯣ꯫ ꯂꯥꯛꯁꯜꯂꯒ ꯁꯤ ꯑꯣꯏꯔꯝꯕ ꯌꯥꯏꯗ ꯃꯥꯒꯤ ꯁꯥꯏꯖꯁꯦꯅ ꯈꯜꯂ ꯃꯥꯅ ꯗ꯭ꯔꯦꯁꯁꯦ ꯂꯩꯌꯦꯕꯀꯣ꯫ ꯂꯩꯕ ꯃꯇꯝꯁꯤꯗ ꯐꯨꯔꯤꯠꯅꯤ ꯂꯩꯔꯤꯁꯦ꯫ ꯃꯥꯁꯦ ꯑꯇꯩꯗꯤ ꯂꯩꯗ꯭ꯔꯦ, ꯃꯥꯁꯦ ꯂꯩꯕ ꯍꯩꯇ꯭ꯔꯦꯕꯀꯣ꯫ ꯐꯨꯔꯤꯠꯁꯤꯗꯤ ꯃꯥꯅ ꯂꯥꯛꯁꯜꯂꯒ ꯑꯇꯥꯡ ꯑꯇꯥꯡꯕꯁꯦ ꯃꯥꯅ ꯂꯩꯕꯤ꯫ ꯂꯩꯕꯤꯔꯒ ꯃꯥꯅ ꯎꯅꯁꯦ ꯍꯥꯏꯕ ꯃꯐꯝꯁꯤꯗ ꯄꯨꯔꯦ꯫ ꯑꯗꯨ ꯄꯨꯔꯒꯅꯦ ꯃꯥꯅ ꯑꯩꯈꯣꯏꯒꯤ ꯃꯥꯒꯤ ꯗ꯭ꯔꯦꯁꯁꯦ ꯄꯤꯕꯤꯔꯦ꯫ ꯄꯤꯕꯤꯔꯒ ꯃꯣꯏ ꯇꯥꯈꯩꯅꯁꯨ ꯌꯥꯝ ꯏꯀꯥꯏ, "ꯑꯁ, ꯀꯩꯅꯣ ꯐꯨꯔꯤꯠꯄꯨ ꯑꯁꯥꯝ ꯇꯥꯡꯕ?" ꯀꯥꯏꯅꯀꯣ ꯍꯥꯏꯖꯕ, ꯃꯤ ꯈꯪꯖꯗꯕꯩꯅꯦꯕ꯫ "ꯑꯁ, ꯌꯥꯝ ꯇꯥꯡꯃꯜꯂꯤ ꯑꯁꯤꯗꯤ" ꯀꯥꯏꯅꯒ, "ꯑꯁ, ꯑꯩꯅ ꯅꯍꯥꯟꯈꯩ ꯂꯤꯠꯂꯤꯁꯤꯗꯤ, ꯁꯤꯗꯤ ꯃꯔꯤ ꯃꯉꯥꯕꯨ ꯂꯤꯠ ꯌꯥꯔꯅꯤ" ꯀꯥꯏꯅ꯫ "ꯅꯪꯗꯤ ꯀꯥꯏꯗꯩ ꯂꯩꯒꯦ?" "ꯑꯩꯈꯣꯏ ꯀꯩꯊꯦꯜꯗꯩ ꯑꯗꯨꯝ ꯂꯩꯗ" ꯀꯥꯏꯅ ꯍꯥꯏ꯫ ꯃꯣꯏꯗꯤ ꯀꯩꯊꯦꯜ ꯍꯥꯏꯌꯦꯕꯀꯣ꯫ "ꯑꯩꯈꯣꯏ ꯀꯩꯊꯦꯜꯗꯩ ꯑꯗꯨꯝ ꯂꯩꯅ, ꯀꯩꯊꯦꯜꯒꯤ ꯗꯨꯀꯥꯟ ꯑꯆꯧꯕꯗꯩ ꯑꯗꯨꯝ ꯂꯩ" ꯁꯤꯅꯦꯕꯀꯣ꯫ ꯑꯗ ꯃꯥꯁꯦ ꯅꯣꯛꯆꯩꯌꯦ꯫ ꯅꯣꯛꯆꯔꯒ "ꯑꯩ ꯊꯕꯛꯇꯣ ꯈꯜꯂꯦ ꯈꯣꯠꯂꯦ" ꯍꯥꯏ꯫ ꯃꯣꯏ ꯗꯥ ꯀꯩꯅꯣꯁꯤꯅ ꯌꯥꯝ ꯏꯆꯝ ꯆꯝꯅꯀꯣ, ꯃꯤ ꯑꯐꯕꯩ ꯍꯧꯅꯕꯤ, "ꯅꯪ ꯊꯕꯛꯇꯣ ꯑꯩꯈꯣꯏꯒꯤ ꯈꯜꯂꯦꯅ ꯍꯦꯛꯇꯗꯤ ꯆꯦꯜꯂꯣꯏꯁꯤꯗ, ꯏꯃꯨꯡꯒꯤ ꯃꯇꯦꯡ, ꯑꯋꯥ ꯑꯅꯥ ꯃꯇꯦꯡ ꯈꯔ ꯄꯥꯡꯉꯝꯃꯨ ꯈꯣꯠꯂꯝꯃꯨ" ꯁꯤꯅꯤ꯫ ꯑꯗꯣ ꯃꯥꯁꯦ ꯅꯣꯛꯑꯦ, "ꯑꯩ ꯅꯣꯏꯗ ꯂꯥꯛꯑꯗꯣꯏꯅꯦ, ꯀꯨꯏꯔꯔꯣꯏꯌꯦ" ꯁꯤꯅꯦꯕ꯫ "ꯅꯪ ꯅꯅꯥꯛꯇ ꯌꯥꯝ ꯂꯥꯛꯅꯤꯡꯉꯕꯗꯣ" ꯀꯥꯏꯅꯒ ꯍꯥꯏꯔꯒ ꯌꯥꯝ ꯀꯣꯏꯗꯅ ꯃꯥꯅꯅꯦ ꯃꯣꯏ ꯇꯥ ꯀꯩꯅꯣꯒꯤ ꯃꯈꯨꯠꯁꯤꯗ ꯃꯥꯅꯒ ꯀꯣꯠꯂꯦ꯫ ꯅꯣꯡꯃꯇ ꯃꯣꯏ ꯇꯥ ꯀꯩꯅꯣꯁꯤꯅꯅꯦ ꯃꯉꯣꯟꯗ ꯅꯨꯄꯤꯅꯦ ꯍꯥꯏꯕꯒꯤꯅꯦ ꯑꯩꯈꯣꯏ ꯀꯣꯏꯗꯕꯤꯗꯒ ꯕꯛ ꯊꯦꯡꯉꯛꯄ, ꯑꯗꯒꯤ ꯇꯥꯞ ꯇꯥꯞ ꯄꯥꯏꯕꯁꯦ ꯃꯣꯏ ꯇꯥ ꯀꯩꯅꯣꯁꯦ ꯁꯨꯡ ꯄꯥꯏ ꯄꯥꯏꯗꯦꯕꯀꯣ, ꯉꯝꯖꯗꯕꯒꯤ ꯈꯪꯕ꯭ꯔꯥ? ꯃꯃꯤꯡ ꯐꯥꯎꯕꯅꯦ ꯀꯧꯖꯗꯦꯕꯀꯣ꯫ ꯃꯥꯅ ꯌꯥꯝ ꯅꯨꯡꯁꯤꯅ ꯀꯧꯕꯁꯦ ꯂꯩꯃ ꯍꯥꯏꯅ ꯀꯧꯋꯦꯕꯀꯣ꯫ ꯂꯩꯃꯁꯦ ꯃꯥꯅ ꯐꯣꯟ ꯋꯥꯔꯤ ꯁꯥꯟꯅꯕꯗ ꯁꯥꯎꯔꯛꯑꯀꯥꯟꯗꯅꯦ, ꯃꯥꯅ ꯏꯁꯧ ꯂꯥꯡꯁꯤꯜꯂꯀꯥꯟꯗ, "ꯂꯩꯃ, ꯅꯪ ꯍꯦꯟꯃꯜꯂꯦꯀꯣ" ꯀꯥꯏ ꯁꯨꯃꯥꯏꯅ ꯍꯥꯏꯕ꯫ ꯁꯨꯝ ꯉꯥꯡꯁꯤꯜꯂ ꯁꯨꯝ ꯉꯥꯡꯁꯤꯜꯂꯛꯑꯒ ꯍꯧꯖꯤꯛꯀꯤ ꯅꯨꯄꯤꯁꯤꯅꯅꯦ ꯐꯣꯟ ꯋꯥꯔꯤ ꯁꯥꯟꯅꯕ ꯏꯁꯧꯒ ꯂꯥꯡꯁꯤꯜꯂꯀꯥꯟꯗ, "ꯂꯩꯃ, ꯌꯥꯔꯦꯕ", ꯁꯤ ꯋꯥꯁꯤ ꯅꯠꯇꯅ ꯍꯥꯏꯗꯦꯕ꯫ ꯅꯨꯃꯤꯠꯁꯤꯗꯁꯨꯀꯣ, ꯃꯣꯏꯕꯥꯅꯤ ꯎꯅꯕ ꯅꯨꯃꯤꯠꯇꯁꯨ ꯃꯥꯅ ꯏꯀꯣꯏ ꯀꯣꯏꯗꯅ ꯑꯗꯨꯝ ꯃꯣꯏ ꯇꯥ ꯀꯩꯅꯣꯁꯤꯗ ꯀꯣꯜꯂꯦꯕꯀꯣ꯫ ꯑꯩꯈꯣꯏꯒꯤ ꯈꯨꯠꯇ ꯑꯗꯨꯝ ꯀꯣꯜꯂꯒ ꯋꯥꯔꯤ ꯁꯥꯟꯅꯕꯗꯣ ꯀꯣꯏꯗꯅ꯫ ꯃꯣꯏ ꯇꯥ ꯀꯩꯅꯣꯁꯤꯅꯗꯤ ꯌꯥꯝ ꯄꯥꯈꯠꯄꯀꯣ, ꯄꯥꯈꯠꯄꯩ ꯃꯥꯅ ꯍꯥꯏꯌꯦꯕꯀꯣ, "ꯉꯥꯏꯈꯣ, ꯅꯪꯅ ꯑꯩꯉꯣꯟꯗ ꯀꯣꯜꯂꯛꯏꯁꯦ ꯑꯎꯕ ꯃꯤꯅ ꯎꯔꯒ ꯌꯥꯝ ꯐꯖꯔꯣꯏ" ꯀꯥꯏꯅ ꯍꯥꯏꯕꯗꯣ꯫ ꯑꯗ, "ꯌꯥꯔꯦ" ꯀꯥꯏ ꯃꯥꯅ ꯇꯛꯀ ꯁꯥꯎꯖꯟꯅꯗꯣꯏꯅꯦꯕꯀꯣ ꯍꯧꯖꯤꯛ ꯅꯨꯄꯤꯁꯤꯅ꯫ ꯃꯥ ꯍꯥꯏ, "ꯁꯥꯎꯔꯅꯨ, ꯁꯥꯎꯔꯅꯨ" ꯊꯦꯝꯕꯁꯤꯗꯀꯣ, ꯃꯥꯅꯅꯦ, "ꯁꯥꯎꯔꯅꯨ, ꯁꯥꯎꯔꯅꯨ" ꯊꯦꯝꯕ ꯍꯟꯖꯟ ꯍꯟꯖꯟ ꯍꯥꯏꯕ ꯇꯥꯔꯛꯇꯗꯤ ꯃꯥꯅ ꯃꯃꯤꯡꯁꯦ ꯀꯧꯋꯦꯕ꯫ "ꯂꯩꯃ, ꯅꯪ ꯑꯗꯨꯃꯥꯏꯅ ꯇꯧꯅꯨꯕ, ꯃꯤꯅ ꯎꯔꯒ ꯐꯖꯔꯣꯏ, ꯑꯩꯕꯨꯗꯤ ꯐꯔꯦ, ꯅꯪꯗꯣ ꯃꯤꯅ ꯂꯥꯟꯅ ꯎꯕꯤꯈꯤꯅꯤ" ꯇꯧꯕꯅꯤ ꯁꯤꯅꯤ꯫ ꯃꯥꯒꯤ ꯇꯥ ꯀꯩꯅꯣꯒꯤ ꯋꯥꯍꯩꯁꯤꯗ ꯃꯥꯁꯦ ꯑꯃꯨꯛꯃꯨꯛ ꯊꯃꯣꯏꯁꯤꯗ ꯅꯥꯔꯒ ꯀꯞꯍꯟꯒꯦ ꯇꯧꯋꯦ ꯍꯥꯏꯌꯦꯕ꯫ ꯀꯞꯍꯟꯒꯦ ꯇꯧꯕꯗꯒꯤꯅꯦ, ꯅꯨꯡꯉꯥꯏꯖꯗꯕꯗꯣ, ꯃꯥꯒꯤꯗꯃꯛꯇ ꯑꯁꯨꯛ ꯌꯥꯝ ꯈꯟꯕꯤꯕꯁꯦ ꯀꯩꯅꯣ? ꯃꯥꯅ ꯀꯣꯏꯔꯛꯏꯕ ꯅꯨꯄꯥ ꯃꯌꯥꯝꯁꯤꯗꯒꯤ ꯃꯥꯗꯧꯅ ꯈꯟꯕꯤꯕ ꯑꯝꯇ ꯌꯥꯎꯗꯦ꯫ ꯆꯥꯟꯁ ꯌꯦꯡꯕꯗ ꯈꯨꯗꯣꯡꯆꯥꯕ ꯂꯧꯅꯕ ꯉꯥꯛꯇꯅꯤ ꯇꯁꯦꯡꯅ꯫ ꯃꯥꯒꯤ ꯇꯥ ꯀꯩꯅꯣꯗꯧꯅ ꯐꯕ ꯅꯨꯄꯥꯁꯦ ꯑꯃꯠꯇ ꯌꯥꯎꯗꯦꯕꯀꯣ꯫ ꯃꯥꯁꯦ ꯀꯞꯅꯤꯡꯕ ꯐꯥꯎꯋꯦ꯫ ꯑꯗ ꯃꯥꯅ, "ꯍꯣꯏ, ꯁꯨꯝ ꯅꯪꯅ ꯑꯩꯁꯦ ꯀꯌꯥꯝ ꯅꯨꯡꯁꯤꯒꯦ ꯌꯦꯡꯒꯦ ꯇꯧꯕꯅꯤꯗ" ꯀꯥꯏ꯫ ꯃꯥꯅ ꯏꯔꯥꯡꯁꯦ ꯐꯖꯅ ꯇꯝꯕꯤ ꯃꯣꯏ ꯇꯥ ꯀꯩꯅꯣꯁꯦ꯫ ꯃꯣꯏ ꯇꯥ ꯀꯩꯅꯣꯁꯦ ꯁꯨꯡꯍꯩ ꯍꯩꯇꯦ, ꯏꯔꯥꯡ ꯁꯨꯡꯍꯩ ꯍꯩꯇꯕ ꯃꯤꯅꯦꯕꯀꯣ꯫ ꯁꯨꯃꯥꯏꯅ ꯂꯩꯔꯒ ꯅꯨꯡꯁꯤꯅꯔ ꯃꯥꯁꯦ ꯍꯜꯂꯛꯑꯦ꯫ ꯍꯜꯂꯛ ꯂꯩꯔꯀꯥꯟꯁꯤꯗ ꯃꯃꯥꯁꯤꯅ, ꯑꯩꯈꯣꯏ ꯅꯪ ꯂꯨꯍꯣꯡꯕ ꯌꯥꯔꯦ ꯈꯣꯠꯂꯦ, ꯂꯨꯍꯣꯡꯅꯕ ꯅꯪ ꯂꯣꯏꯅꯔꯕꯅꯤ ꯁꯤꯅꯤ, ꯋꯥ ꯂꯣꯏꯔꯕꯅꯤ ꯈꯣꯠꯂꯕꯅꯤ ꯁꯤꯅꯤ꯫ ꯁꯤ ꯃꯥꯁꯦ ꯌꯥꯝ ꯅꯨꯡꯉꯥꯏꯇꯦꯕ꯫ "ꯀꯩꯅꯣ ꯅꯣꯏ ꯋꯥ ꯂꯣꯏꯅꯔꯕꯅꯤ ꯍꯥꯏꯔꯤꯁꯦ? ꯏꯃꯥ, ꯑꯩ ꯁꯤꯒꯤ ꯅꯨꯄꯥꯁꯦ ꯄꯥꯝꯃꯤ ꯈꯣꯠꯂꯤ" ꯃꯥ ꯍꯥꯏꯗꯦꯕ꯫ ꯃꯥꯅ ꯈꯜꯂꯤꯁꯦ, "ꯑꯩ ꯂꯣꯟꯅ ꯆꯦꯟꯈꯤꯒꯦ ꯁꯤꯅꯤ, ꯑꯩ ꯃꯇꯝ ꯈꯔꯗꯤ ꯂꯩꯅꯤꯡꯉꯤ ꯈꯣꯠꯅꯤꯡꯉꯤ" ꯁꯤꯅꯤꯗ꯫ "ꯅꯕꯣꯛꯁꯨ ꯅꯥꯔꯦ, ꯅꯕꯣꯛꯁꯨ ꯅꯥꯔꯕꯅꯤ, ꯅꯕꯣꯛꯅ ꯂꯩꯔꯤꯉꯩꯁꯤꯗ ꯅꯪꯅ ꯃꯐꯝ ꯆꯥꯕꯗꯣ ꯌꯦꯡꯅꯤꯡꯉꯥꯏ, ꯅꯪ ꯅꯁꯥꯒꯤ ꯁꯦꯟꯊꯣꯛ ꯂꯝꯕꯤꯁꯨ ꯂꯩꯔꯦ, ꯑꯉꯥꯡ ꯃꯆꯥ ꯅꯠꯇ꯭ꯔ, ꯅꯪ ꯌꯨꯝ ꯄꯥꯜꯂꯣ ꯀꯩꯅꯣ" ꯁꯤꯅꯤꯗ꯫ ꯃꯥꯗꯤ ꯅꯧꯔꯤꯅ ꯑꯗꯨꯝ ꯈꯟꯖꯩꯌꯦꯕꯀꯣ, "ꯑꯁ, ꯑꯩ ꯄꯥꯟꯈꯤꯔꯣꯏꯗ ꯈꯣꯠꯈꯤꯔꯣꯏꯗꯅ" ꯈꯟꯕ ꯃꯇꯝꯁꯤꯗ ꯉꯁꯥꯏꯒꯤ ꯃꯥꯅ ꯌꯥꯝꯅ ꯀꯩꯅꯣ ꯇꯧꯖꯕꯗꯣ, ꯌꯥꯝ ꯃꯤꯁ ꯇꯧꯖꯕꯗꯣ, ꯅꯨꯄꯥꯁꯦ ꯌꯥꯝꯅ ꯄꯥꯝꯖꯈꯤꯕ ꯑꯦꯛꯁ ꯑꯃ ꯂꯩꯗꯅꯀꯣ, ꯁꯤꯁꯦ ꯑꯣꯏꯕ ꯅꯨꯄꯥꯁꯦ꯫ ꯃꯣꯏꯁꯦ ꯐꯦꯃꯤꯂꯤꯒ ꯄꯨꯂꯞ ꯈꯪꯅꯔꯕꯅꯦꯕ, ꯅꯨꯡꯁꯤꯅꯕ ꯀꯣꯏꯅꯕ ꯃꯇꯝꯁꯤꯗꯀꯣ꯫ ꯑꯗꯣ ꯅꯨꯄꯥꯁꯤꯅꯕꯨ ꯁꯨꯝ ꯑꯗꯨꯝ ꯏꯒꯅꯣꯔ ꯇꯧꯕꯩ ꯇꯥꯏꯞꯇ ꯇꯧꯈꯤꯕꯩ ꯃꯥꯅꯁꯨ ꯏꯀꯥꯏꯖꯕꯗꯣ ꯃꯇꯝꯗꯨꯗꯀꯣ꯫ ꯑꯗꯣ ꯁꯤꯁꯦ ꯃꯥꯅ ꯃꯃꯥꯗ ꯋꯥꯔꯤ ꯂꯣꯏ ꯂꯤꯕ, "ꯑꯩꯅ ꯌꯥꯝ ꯅꯨꯡꯁꯤ ꯈꯣꯠꯂꯤ" ꯀꯥꯏ, ꯃꯥꯅ ꯃꯃꯥꯒ ꯀꯣꯜꯂꯒ ꯀꯞꯇꯅ ꯈꯣꯠꯇꯅ ꯇꯧꯈꯤꯕ, "ꯑꯩ ꯃꯥꯁꯦ ꯌꯥꯝ ꯅꯨꯡꯁꯤ ꯈꯣꯠꯂꯤ, ꯃꯃꯥ" ꯈꯣꯠ꯫ ꯃꯃꯥꯅꯗꯤ ꯃꯆꯥꯒꯤ ꯑꯋꯥꯕ ꯈꯪꯕꯒꯤ ꯑꯩꯈꯣꯏ ꯌꯥꯅꯕ ꯍꯥꯏꯇꯥꯔꯦꯅꯦ, ꯃꯇꯥꯡ ꯃꯇꯥꯡꯗꯨꯒꯤ ꯃꯃꯥꯁꯤꯅ ꯃꯆꯥꯒꯤꯗꯃꯛꯇ ꯍꯥꯏꯅꯔꯦꯀꯣ꯫ ꯍꯥꯏꯅꯕ ꯍꯥꯏꯕꯁꯦ ꯑꯍꯜ ꯂꯃꯟ ꯈꯪꯅꯕꯅꯤꯅ ꯃꯣꯏ ꯑꯁꯣꯝꯅꯁꯨ ꯄꯥꯝꯃꯦ, ꯊꯕꯛ ꯑꯃ ꯇꯧꯖꯔꯕꯅꯤꯅ, ꯒꯣꯔꯃꯦꯟ ꯖꯣꯕ ꯑꯃ ꯐꯪꯉꯕꯅꯤꯅ, ꯑꯗꯒꯤ ꯏꯃꯨꯡꯁꯨ ꯅꯣꯞꯅꯗꯕꯅꯤꯅ ꯌꯥꯅꯔꯦ꯫ ꯌꯥꯅꯔꯒ ꯃꯥꯅ ꯍꯥꯟꯅ ꯅꯨꯡꯁꯤꯈꯤꯕ ꯅꯨꯄꯥꯁꯦꯀꯣ, ꯏꯝꯐꯥꯜ ꯃꯆꯥꯅ ꯑꯗꯨꯝ ꯍꯥꯏꯔꯛꯑꯒꯦ, ꯏꯝꯐꯥꯜ ꯃꯆꯥꯁꯤꯅꯁꯨ ꯄꯥꯝꯖꯕꯗꯣꯀꯣ꯫ ꯇꯁꯦꯡꯅ ꯃꯥꯅ ꯄꯥꯝꯃꯤꯁꯦ ꯒꯣꯔꯃꯦꯟ ꯖꯣꯕ ꯑꯃ ꯇꯧꯋꯦ ꯍꯥꯏꯕꯒꯤꯔꯥ, ꯅꯠꯇ꯭ꯔꯒ ꯌꯨꯝ ꯄꯥꯟꯕ ꯌꯥꯔꯦꯅ ꯍꯥꯏꯕꯒꯤꯔꯥ, ꯑꯗꯨ ꯑꯗꯥ ꯃꯥ ꯀꯔꯤꯝ ꯈꯪꯗꯦ꯫ ꯃꯥꯁꯦ ꯐꯨꯝꯕꯪꯅꯔꯦꯕ ꯋꯥꯈꯜꯁꯦ꯫ ꯃꯃꯥꯅ ꯃꯥꯒꯤꯗꯃꯛꯇ ꯌꯥꯝ ꯋꯥꯅ ꯁꯤꯜꯂꯦꯕ꯫ ꯃꯥꯅ ꯃꯇꯝ ꯑꯃꯗ ꯀꯞꯈꯤꯕ, ꯃꯃꯥꯗ ꯀꯞꯈꯤꯕ, ꯍꯥꯏꯖꯈꯤꯕ ꯃꯌꯥꯝꯗꯣ ꯀꯞꯈꯤ꯫ ꯑꯗꯣ ꯍꯧꯖꯤꯛꯁꯤꯅ ꯃꯥ ꯇꯥ ꯀꯩꯅꯣꯁꯤꯗ ꯄꯨꯔꯥ ꯉꯥꯎꯖꯕꯅꯦꯕ꯫ ꯃꯥ ꯏꯪꯅ ꯆꯤꯛꯅ ꯍꯤꯡꯉꯒꯦꯅ ꯈꯟꯖꯕꯅꯦꯕ꯫ ꯃꯌꯥꯝꯁꯤꯗꯒꯤ ꯊꯥꯞꯇꯣꯛꯑꯒ ꯏꯪꯅ ꯆꯤꯛꯅ ꯂꯩꯖꯔꯒꯦꯗ꯫ ꯃꯥꯅ ꯃꯃꯥꯁꯤꯗ ꯍꯥꯏꯗꯅ, "ꯏꯃꯥ, ꯑꯩ ꯁꯨꯃꯥꯏꯅ ꯃꯤꯁꯛ ꯑꯃ ꯈꯪꯅꯔꯨꯔꯦ, ꯅꯨꯡꯁꯤꯅꯔꯨꯔꯦ" ꯍꯥꯏꯕ꯫ ꯃꯃꯥꯁꯦ ꯄꯨꯔꯥ ꯀꯩꯅꯣꯅꯦ, ꯁꯥꯎꯒꯠꯂꯛꯑꯦꯕ꯫ ꯁꯥꯎꯒꯠꯂꯒ ꯑꯝꯇ ꯉꯥꯡꯗꯕ ꯃꯑꯣꯡꯗ ꯉꯥꯡꯖꯜꯂꯛꯑꯦ꯫ ꯑꯗꯩ ꯃꯄꯥꯗꯒ ꯍꯥꯏ, ꯄꯨꯔꯥ ꯃꯣꯏ ꯏꯃꯨꯡꯁꯤꯅ ꯈꯜꯂꯤꯁꯦꯀꯣ, ꯊꯥꯛ ꯍꯟꯊꯕ ꯃꯤꯗ ꯂꯩꯕ ꯌꯥꯗꯦ꯫ ꯊꯥꯛ ꯍꯟꯊꯕ ꯍꯥꯏꯔꯗꯤ ꯃꯣꯏꯁꯦ ꯂꯥꯏꯔꯤꯛ ꯂꯥꯏꯁꯨ ꯐꯖꯅ ꯇꯝꯗꯕ, ꯑꯗꯒꯤ ꯁꯦꯜ, ꯁꯤ ꯈꯛꯇꯅꯤ ꯃꯣꯏꯗ ꯎꯔꯤꯁꯦ, ꯊꯕꯛ ꯇꯧꯕ, ꯑꯗꯩ ꯁꯦꯜ ꯄꯥꯏꯕ, ꯁꯤ ꯈꯛꯇꯅꯤ ꯃꯣꯏ ꯏꯃꯨꯡꯁꯤꯅ ꯈꯜꯂꯤꯁꯦ꯫ ꯁꯤꯒꯤ ꯃꯈꯥꯗ ꯂꯩꯕ ꯈ꯭ꯋꯥꯏꯗꯒꯤ ꯑꯐꯕ ꯃꯤꯁꯦ ꯃꯣꯏ ꯎꯗꯦ, ꯀꯔꯤꯝꯇ ꯈꯟꯕ ꯉꯝꯗ꯭ꯔꯦ꯫ ꯃꯣꯏ ꯃꯀꯣꯛꯁꯦ ꯑꯗꯨꯗꯪ ꯈꯜꯂꯒ ꯍꯤꯡꯕ ꯃꯤ ꯑꯣꯏꯕꯖꯥꯠꯅꯤ꯫ ꯃꯃꯥ ꯃꯄꯥꯒꯤ ꯃꯥꯅ ꯈ꯭ꯋꯥꯏꯗꯒꯤ ꯁꯥꯎꯅꯤꯡꯕ ꯁꯦ, ꯃꯥꯁꯦ ꯑꯩꯁꯦ ꯑꯩꯈꯣꯏ ꯗꯥꯏꯔꯦꯛꯃꯛ ꯊꯥꯗꯣꯛꯑꯒ ꯆꯦꯜꯂꯒꯦ ꯍꯥꯏꯕꯁꯤ ꯉꯝꯗꯕꯒꯤ ꯃꯔꯝꯁꯨ ꯂꯩꯌꯦꯕ꯫ ꯃꯕꯣꯛꯁꯤꯁꯨ ꯅꯥꯔꯦ, ꯅꯪ ꯈꯜꯂꯨꯀꯣ ꯈꯣꯠꯂꯨꯀꯣ, ꯃꯃꯥ ꯃꯄꯥꯒꯤ, ꯑꯗꯩ ꯃꯆꯤꯟ ꯃꯅꯥꯎꯁꯤꯡꯁꯤꯅꯁꯨ ꯑꯗꯨꯝ ꯍꯥꯏꯕ, "ꯅꯪ ꯈꯤꯇꯪ ꯈꯜꯂꯣ, ꯏꯃꯥ ꯕꯕꯥꯒꯤ ꯏꯖꯠꯁꯨ ꯌꯦꯡꯉꯣ, ꯅꯪ ꯑꯗꯨꯃꯥꯏꯅ ꯇꯧꯔꯗꯤ ꯌꯦꯡꯉꯣ, ꯈꯜꯂꯣ"꯫ ꯑꯗꯩ ꯅꯪꯅꯁꯨ ꯈ꯭ꯋꯥꯏ ꯄꯥꯝꯖꯕ ꯃꯤꯁꯤꯗ ꯃꯃꯥ ꯍꯣꯏ ꯕꯕꯥ ꯍꯣꯏꯁꯤꯅ ꯌꯥꯅꯕ, ꯅꯨꯄꯥꯗꯨꯅ ꯑꯗꯨꯝ ꯂꯩꯊꯣꯛꯈꯤꯒꯦꯅ, ꯃꯣꯏ ꯐꯦꯃꯤꯂꯤꯅ, ꯑꯩꯈꯣꯏ ꯐꯦꯃꯤꯂꯤꯁꯦ ꯂꯩꯊꯣꯛꯈꯤꯒꯦꯅ ꯈꯜꯂꯐꯥꯎꯗ ꯃꯣꯏꯒꯤ ꯌꯥꯅꯕ, ꯃꯣꯏꯒꯤ ꯃꯇꯦꯡ ꯀꯌꯥꯝ ꯇꯧꯏ, ꯃꯣꯏꯗ ꯀꯌꯥꯝ ꯁꯞꯄꯣꯔꯠ ꯇꯧꯏ, ꯑꯗꯒꯤ ꯁꯦꯜꯗꯒꯤ ꯃꯇꯝꯗꯒꯤ ꯃꯣꯏꯒꯤ ꯑꯩꯈꯣꯏ ꯃꯔꯤ ꯃꯇꯥꯅꯒ ꯅꯥꯕꯗ ꯃꯣꯏꯒꯤꯗꯃꯛꯇ ꯑꯩꯈꯣꯏꯒꯤ ꯆꯥꯛꯀ ꯊꯤꯟꯗꯅ, ꯑꯗꯩ ꯑꯍꯤꯡꯒ ꯌꯦꯡꯉꯣ, ꯑꯩꯈꯣꯏꯒꯤ ꯗꯗꯥꯅꯒ ꯑꯍꯤꯡꯒ ꯃꯌꯥꯝ ꯂꯦꯛꯄꯤꯗꯅ ꯃꯣꯏꯒꯤꯗꯃꯛꯇ ꯇꯧꯕꯤꯔꯒ, "ꯅꯪ ꯀꯩꯅꯣ?" ꯀꯥꯏꯅ ꯑꯩꯈꯣꯏꯒꯤ ꯃꯉꯣꯟꯗ ꯉꯥꯡꯖꯟꯕꯤꯕꯗꯣꯀꯣ, ꯃꯥꯁꯦ ꯎꯄꯥꯏ ꯁꯨꯡꯂꯩ ꯂꯩꯇ꯭ꯔꯦ ꯃꯥꯁꯦ꯫ ꯑꯗꯩ ꯃꯅꯝꯃꯅ, "ꯅꯪ ꯈꯤꯇꯪꯗꯤ ꯈꯜꯂꯨ ꯈꯣꯠꯂꯨ, ꯅꯪ ꯌꯥꯔꯦ"꯫ ꯃꯅꯝꯃꯅꯗꯤ ꯌꯥꯝ ꯍꯦꯟꯖꯟꯅꯗꯤ ꯍꯥꯏꯖꯟꯗꯦꯕ, ꯃꯣꯏ ꯃꯅꯝꯃꯁꯦ ꯌꯥꯝ ꯐꯩꯌꯦꯕꯀꯣ꯫ "ꯅꯪ ꯑꯗꯨꯃꯥꯏꯅ ꯇꯧꯒꯅꯨꯀꯣ, ꯐꯠꯇꯦ꯫ ꯌꯦꯡꯉꯨ, ꯃꯥꯡꯈꯤꯕ ꯃꯇꯝ, ꯍꯣꯠꯅꯔꯤꯕ ꯃꯌꯥꯝ"꯫ ꯃꯃꯥꯁꯦ ꯌꯥꯝ ꯋꯥꯔꯧꯒꯅꯤ꯫ ꯃꯣꯏ ꯃꯃꯥꯁꯤꯅꯁꯨ ꯍꯥꯏ, "ꯐꯔꯦ, ꯐꯔꯦ, ꯅꯪ ꯈꯣꯡꯁꯦ ꯍꯦꯛ ꯊꯥꯡꯗꯣꯛꯑꯒ ꯆꯠꯈ꯭ꯔꯗꯤ ꯅꯪ ꯃꯃꯥ ꯁꯤꯒꯅꯤꯀꯣ, ꯃꯃꯥ ꯁꯤꯒꯅꯤ"꯫ ꯃꯣꯏ ꯃꯃꯥꯁꯦ ꯑꯅꯥꯕꯁꯨ ꯂꯩꯌꯦꯕꯀꯣ, ꯃꯁꯥꯒꯤ ꯑꯣꯏꯕ ꯑꯅꯥꯕ ꯍꯥꯏꯇꯥꯔꯦꯅꯦ, ꯂꯩꯕꯅꯦ꯫ ꯃꯥꯁꯦ ꯈꯥꯡꯕ ꯂꯥꯛꯄ ꯉꯝꯗ꯭ꯔꯦꯅꯦ꯫ ꯃꯥꯁꯦ ꯈꯥꯡꯕ ꯂꯥꯛꯄ ꯉꯝꯗꯕꯗꯩ ꯃꯥꯅ ꯁꯨꯡꯍꯥꯏ ꯍꯦꯛ ꯍꯥꯏꯔꯝꯗꯅ ꯍꯥꯏꯇꯥꯔꯦꯅꯦ, ꯍꯥꯏꯔꯝꯗꯅ ꯃꯥꯁꯦ ꯃꯇꯝ ꯂꯦꯞꯅꯔꯦ꯫ ꯂꯦꯞꯅꯔ ꯃꯥꯁꯦ ꯂꯨꯍꯣꯡꯗꯧꯔꯦ꯫ ꯃꯥ ꯂꯨꯍꯣꯡꯕꯗ ꯑꯩꯈꯣꯏꯒꯤ ꯑꯋꯨꯟꯄꯣꯠ ꯂꯩꯗꯅ, ꯃꯉꯥ ꯃꯉꯥꯅ ꯈꯨꯖꯤꯡ ꯑꯣꯏꯒꯦꯔꯥ, ꯑꯅꯤ ꯑꯅꯤ ꯈꯨꯖꯤꯡ ꯅꯠꯇ꯭ꯔꯦ, ꯃꯉꯥ ꯃꯉꯥ, 10 10ꯅ ꯈꯨꯖꯤꯡ ꯑꯣꯏꯔꯁꯨ ꯃꯥ ꯀꯩꯝꯇ ꯄꯥꯝꯗ꯭ꯔꯦꯕ꯫ ꯊꯃꯣꯏꯒꯤ ꯃꯩꯆꯥꯛꯁꯤꯕꯨ ꯈꯟꯕꯗ ꯁꯤꯕ ꯍꯥꯏꯔꯣ, ꯃꯤꯑꯣꯏꯕꯁꯦ ꯁꯤꯔꯒꯦ ꯈꯜꯂꯣ, ꯁꯤ ꯉꯝꯗꯦ꯫ ꯁꯤꯒꯦ ꯍꯥꯏꯔꯒ ꯍꯦꯛꯇ ꯁꯤꯕ ꯉꯝꯕ ꯅꯠꯇꯦꯗꯣ꯫ ꯃꯥꯁꯦ ꯈꯥꯡꯉꯒ ꯂꯩ꯫ ꯎꯄꯥꯏ ꯂꯩꯇꯅ ꯍꯥꯏꯗ ꯌꯥꯗꯕꯅ ꯃꯥꯅ ꯃꯃꯥꯟꯅꯕꯤꯁꯤꯗꯀꯣ ꯐꯣꯟ ꯇꯧꯔꯒ, "ꯑꯩꯗꯣ ꯁꯨꯃꯥꯏꯅ ꯇꯧꯔꯒ ꯍꯣꯡꯉꯦ ꯈꯣꯠꯂꯦ" ꯍꯥꯏꯔꯦ꯫ ꯂꯨꯍꯣꯡꯉꯕ ꯃꯇꯨꯡꯗꯅꯤꯀꯣ ꯃꯥꯅ ꯍꯥꯏꯔꯤꯁꯦ꯫ ꯃꯔꯛꯁꯤꯗ ꯃꯥ ꯑꯗꯨꯝ ꯄꯥꯎ ꯐꯥꯎꯅꯔꯤꯅꯤ, ꯃꯥ ꯄꯨꯔꯥ ꯄꯥꯎ ꯐꯥꯎꯅꯔꯤꯅꯤ, ꯋꯥꯔꯤ ꯀꯔꯤꯝꯇ ꯇꯧꯗꯕꯩ ꯇꯥꯏꯞꯇ ꯃꯥꯁꯦ ꯋꯥꯔꯤ ꯁꯥꯟꯅꯔꯤꯅꯦꯕ꯫ "ꯑꯩ ꯍꯣꯡꯉꯦ, ꯃꯉꯣꯟꯗ ꯑꯝꯇ ꯍꯥꯏꯕꯤꯈ꯭ꯔꯣ"꯫ ꯂꯨꯍꯣꯡꯕ ꯅꯨꯃꯤꯠꯁꯤꯗ ꯑꯩ ꯉꯁꯤ ꯍꯣꯡꯕꯅꯤꯀꯣ꯫" ꯂꯨꯍꯣꯡꯕ ꯅꯨꯃꯤꯠꯁꯤꯗ ꯃꯥ ꯍꯥꯏꯔꯦ꯫ ꯀꯨꯟꯗꯣ ꯂꯦꯡꯕ ꯂꯣꯏ, ꯃꯥ ꯀꯨꯟꯗꯣ ꯂꯦꯡꯕ ꯄꯤꯁꯦ ꯇꯥꯏꯀꯣ, ꯃꯤꯠꯇꯒꯤ ꯄꯤꯁꯦ ꯂꯣꯏ ꯆꯦꯟꯊꯔꯦ, ꯂꯣꯏ ꯇꯥꯔꯦ, ꯀꯞꯄꯦ, ꯍꯥꯏꯕ ꯁꯨꯡꯉꯝ ꯉꯝꯗ꯭ꯔꯦ꯫ ꯃꯥꯅ, ꯃꯃꯥꯟꯅꯕꯤꯁꯦ ꯌꯥꯝ ꯀꯞꯄꯦꯕ, "ꯅꯪ ꯀꯩꯒꯤꯅꯣ ꯑꯗꯨꯃꯥꯏꯅ ꯇꯧꯔꯤꯗꯣ ꯈꯣꯠꯂꯤꯗꯣ?" ꯃꯥꯅ, "ꯑꯩ ꯅꯉꯣꯟꯗ ꯐꯥꯎꯕ ꯍꯥꯏꯗꯤ ꯂꯨꯍꯣꯡꯕꯒꯤ ꯕꯥꯔꯇꯣꯟ ꯇꯧꯗ꯭ꯔꯤꯗꯣ, ꯑꯩ ꯇꯥ ꯀꯩꯅꯣꯗ ꯃꯥ ꯀꯃꯥꯏ ꯍꯤꯡꯗꯣꯏꯅꯣ, ꯃꯥ ꯀꯃꯥꯏ, ꯑꯩ ꯁꯨꯡꯌꯥ ꯌꯥꯗ꯭ꯔꯦ, ꯑꯩ ꯍꯤꯡꯅꯤꯡꯗ꯭ꯔꯦ ꯈꯣꯠꯅꯤꯡꯗ꯭ꯔꯦ꯫" ꯃꯥꯁꯦ ꯀꯞꯄꯦꯕꯀꯣ꯫ ꯑꯗꯨꯛꯀꯤ ꯃꯇꯤꯛ ꯁꯥꯊꯤꯅ ꯀꯞꯄꯦ꯫ ꯃꯃꯥꯟꯅꯕꯤꯁꯤꯅꯁꯦ, "ꯀꯞꯀꯅꯨ, ꯑꯩ ꯀꯣꯟꯅ ꯂꯥꯛꯀꯦ, ꯑꯩ ꯀꯣꯟꯅ ꯂꯥꯛꯀꯦ꯫" ꯉꯁꯤꯗꯤ ꯂꯥꯛꯄ ꯈꯨꯌꯧꯅꯔꯦ꯫ ꯃꯥꯅ ꯑꯩꯈꯣꯏꯒꯤ ꯆꯥꯛꯀꯧꯕꯒꯤ ꯅꯨꯃꯤꯠꯁꯦ ꯃꯥꯅ ꯁꯤꯗ ꯇꯥꯏ, "ꯅꯪ ꯆꯥꯛꯀꯧꯕ ꯅꯨꯃꯤꯠꯇ ꯂꯥꯛꯑꯣ" ꯍꯥꯏꯕꯖꯥꯠꯅꯤꯗ꯫ ꯃꯃꯥꯟꯅꯕꯤꯁꯤꯅ, "ꯍꯣꯏ, ꯂꯥꯛꯀꯦꯅ" ꯍꯥꯏ꯫ ꯂꯥꯛꯀꯦꯅ ꯍꯥꯏꯔ ꯃꯥꯁꯦ ꯍꯣꯡꯈ꯭ꯔꯦꯀꯣ, ꯇꯝꯃꯦ꯫ ꯃꯥꯒꯤ ꯇꯥ ꯀꯩꯅꯣꯁꯦ ꯀꯃꯥꯏꯅ ꯂꯩꯔꯤ ꯈꯣꯠꯂꯤ ꯃꯥ ꯀꯔꯤꯝ ꯈꯟꯗ꯭ꯔꯦ꯫ ꯍꯣꯡꯉꯒ ꯃꯥꯁꯦ ꯂꯩꯃꯤꯟꯅꯈ꯭ꯔꯦꯀꯣ꯫ ꯃꯥꯅ ꯌꯥꯝ ꯄꯥꯝꯖꯕ, ꯌꯥꯝ ꯃꯇꯝ ꯑꯃꯗ ꯃꯥꯅ ꯄꯨꯔꯥ, ꯑꯁ, ꯄꯨꯔꯥ ꯀꯩꯅꯣꯅꯤ ꯈꯜꯂꯒ, ꯃꯥꯒꯤ ꯊꯃꯣꯏꯁꯤꯒꯤ ꯍꯦꯔꯣꯅꯤ ꯈꯜꯂꯒ ꯂꯥꯠꯆꯈꯤꯕ ꯅꯨꯄꯥꯗꯨꯒꯅꯤ꯫ ꯁꯛꯇ ꯌꯦꯡꯉꯦ ꯋꯥꯠꯇꯦ, ꯒꯨꯟꯗ ꯌꯦꯡꯉꯦ ꯋꯥꯠꯇꯦ, ꯄꯨꯔꯥ ꯌꯥꯝ, ꯌꯥꯝ ꯊꯤꯅ ꯄꯔꯐꯦꯛ ꯑꯣꯏꯅ ꯐꯖꯩ ꯃꯥꯒꯤ ꯕꯣꯔꯁꯦ꯫ ꯃꯥ ꯀꯜꯂꯛꯎꯗꯦ, ꯄꯥꯝꯃꯨꯗ꯭ꯔꯦ꯫ ꯆꯥꯛꯀꯧꯕꯁꯤꯗ ꯃꯃꯥꯟꯅꯕꯤꯁꯦ ꯂꯥꯛꯆꯩ꯫ ꯃꯃꯥꯟꯅꯕꯤ ꯂꯥꯛꯄ ꯀꯥꯟꯁꯤꯗ ꯃꯥꯅ ꯑꯩꯈꯣꯏ ꯃꯣꯏ ꯑꯁꯣꯝꯒꯤꯅꯦ ꯃꯤꯒꯁꯦ ꯃꯥ ꯀꯩꯝ ꯎꯗꯦꯕ꯫ ꯃꯥꯏ ꯃꯃꯥꯟꯅꯕꯤꯗꯣ ꯂꯥꯛꯄ꯭ꯔꯥ ꯂꯥꯛꯄ꯭ꯔꯥ ꯃꯥ ꯀꯣꯏꯍꯪ ꯍꯪꯉꯦ꯫ ꯂꯥꯛꯑꯦ ꯃꯃꯥꯟꯅꯕꯤꯁꯦ ꯌꯥꯝ ꯅꯨꯡꯁꯤ꯫ ꯑꯩꯈꯣꯏ ꯃꯇꯥꯏ ꯑꯃꯗ ꯈꯪꯅꯕ ꯌꯥꯎꯗꯕꯒꯤ ꯇꯨꯃꯤꯟꯅ ꯐꯝꯃꯒ ꯂꯩꯔꯝꯕꯗꯣ ꯈꯪꯕ꯭ꯔꯥ? ꯑꯁ, ꯑꯩ ꯀꯞꯅꯤꯡꯉꯦ꯫ ꯑꯩ ꯁꯤꯃꯗꯤ ꯅꯨꯡꯉꯥꯏꯇꯦ, ꯌꯥꯎꯕꯅꯦꯕ꯫ ꯃꯇꯥꯏ ꯑꯃꯗ ꯈꯪꯅꯕ ꯂꯩꯇꯕꯒꯤ ꯇꯁꯦꯡꯅ ꯈꯨꯡꯒꯪ ꯑꯃꯗꯒꯤ ꯏꯝꯐꯥꯜ ꯑꯃꯗ ꯃꯃꯥꯟꯅꯕꯤ ꯑꯃꯒꯤ ꯂꯨꯍꯣꯡꯕ ꯂꯥꯛꯄ ꯃꯇꯝꯗ ꯈꯪꯅꯕ ꯂꯩꯇꯕꯒꯤ ꯏꯀꯥꯏ ꯏꯀꯥꯏꯅ ꯐꯝꯖꯕꯤꯗꯣ, ꯑꯗꯨꯃꯥꯏꯅ ꯃꯃꯥꯟꯅꯕꯤꯁꯦ ꯐꯝꯃꯝꯃꯦꯕꯀꯣ꯫ ꯆꯥꯛꯀꯧꯕ ꯂꯥꯛꯄꯁꯤꯗ, ꯃꯉꯥꯅꯤ ꯆꯥꯛꯀꯧꯕꯁꯤꯗ, ꯑꯁꯦ ꯀꯞꯄꯦ ꯃꯃꯥꯟꯅꯕꯤꯁꯦ ꯎꯕꯁꯦ꯫ ꯃꯥ ꯃꯃꯥꯟꯅꯕꯤꯁꯦ ꯃꯥꯏ ꯀꯥꯗ ꯆꯪꯁꯤꯜꯂꯦ꯫ ꯃꯥ ꯀꯃꯥꯏꯅ ꯇꯧꯔꯤꯒꯦꯅ ꯍꯪꯉꯦ꯫ ꯑꯗ ꯃꯥ ꯑꯗꯨꯝ ꯂꯩꯔꯤꯌꯦ, ꯀꯩꯁꯨꯝ ꯇꯧꯗꯦ꯫ ꯃꯥꯅ "ꯐꯔꯦ, ꯐꯔꯦꯅ ꯍꯥꯏꯕꯅꯦ ꯅꯪꯗꯣ" ꯍꯥꯏ꯫ ꯃꯥꯅ ꯅꯪꯒꯤꯅꯦ ꯁꯤꯁꯤꯃ ꯄꯤꯔꯛꯄꯅꯦꯅ ꯑꯩꯈꯣꯏꯒꯤ ꯀꯩꯅꯣ ꯇꯧꯖꯕꯗꯣ, ꯌꯥꯝꯅ ꯐꯅꯦꯛꯁꯦ ꯄꯤꯔꯛꯇꯦ꯫ ꯐꯅꯦꯛ ꯄꯤꯔꯛꯑꯗꯤ ꯂꯋꯥꯏꯅꯤ ꯈꯟꯈꯤꯗ꯭ꯔꯥ ꯀꯥꯏꯅ ꯈꯟꯕꯩ ꯃꯥꯅ ꯒ꯭ꯂꯥꯁ ꯑꯃ, ꯁꯦꯠ ꯑꯃ ꯂꯩꯔꯒ ꯄꯤꯕꯤꯔꯛꯑꯦ꯫ ꯑꯗꯨ ꯃꯃꯥꯟꯅꯕꯤꯁꯤꯅꯗꯤ ꯃꯥꯅ ꯐꯅꯦꯛ ꯑꯗꯨꯝ ꯄꯤꯔꯛꯑꯦ, ꯐꯅꯦꯛ ꯁꯨꯠ ꯑꯃ, "ꯁꯤꯁꯦ ꯑꯩꯅ ꯂꯩꯕꯅꯦꯅ"꯫ ꯃꯥꯁꯦ ꯀꯞꯄꯦꯀꯣ꯫ ꯑꯗꯩ ꯃꯃꯥꯟꯅꯕꯤꯁꯤꯗ, "ꯏꯕꯥꯅꯤ ꯑꯗꯨꯝ ꯄꯥꯎ ꯐꯥꯎꯅꯁꯤ ꯈꯣꯠꯅꯁꯤ, ꯉꯁꯤꯒꯤꯗꯤ ꯑꯩꯈꯣꯏꯒꯤ ꯆꯥꯛꯀꯧꯕ ꯂꯣꯏꯕꯒꯤ ꯗꯈꯤꯅꯥ ꯇꯧꯕ ꯍꯥꯏꯅ ꯂꯩꯗꯅ, ꯗꯈꯤꯅꯥ ꯇꯧꯗꯣꯔꯦ ꯈꯣꯠꯇꯣꯔꯦ ꯀꯣ, ꯅꯪ ꯉꯁꯤꯒꯤꯗꯤ ꯐꯖꯅ ꯍꯜꯂꯣ, ꯑꯩ ꯅꯣꯡꯃ ꯁꯣꯏꯗꯅ ꯐꯖꯅ ꯂꯥꯛꯀꯦꯀꯣ, ꯅꯪꯒꯤꯗꯗꯤ ꯂꯨꯍꯣꯡꯕꯩ ꯕꯥꯇꯣꯟ ꯇꯧꯔꯛꯑꯣ, ꯑꯩ ꯌꯥꯗꯕꯒꯤꯅꯦꯅ" ꯍꯥꯏ꯫ ꯃꯃꯥꯟꯅꯕꯤꯒꯤꯀꯣ ꯃꯈꯨꯠꯁꯦ ꯄꯥꯏꯔ ꯃꯥꯁꯦ ꯀꯞꯄꯦꯕ꯫ ꯀꯞꯇꯗꯤ ꯀꯩꯅꯣ, ꯄꯦꯟꯈꯩ ꯀꯞꯊꯣꯛꯀꯗꯕꯅꯤ ꯁꯤꯗꯤ, ꯅꯠꯇ꯭ꯔꯥ? ꯑꯗꯩ ꯃꯥꯁꯦ ꯃꯃꯥꯟꯅꯕꯤ ꯃꯈꯨꯠꯁꯦ ꯄꯥꯏꯔ ꯀꯞꯄꯦ꯫ ꯃꯃꯥꯟꯅꯕꯤꯁꯤꯁꯨ ꯀꯞꯄꯦꯕꯀꯣ, ꯀꯞꯄ ꯌꯥꯕ ꯀꯞꯄꯦ ꯃꯃꯥꯟꯅꯕꯤꯁꯤꯁꯨ꯫ ꯑꯗꯣ ꯍꯧꯈ꯭ꯔꯦ꯫ ꯃꯥ ꯂꯩꯔꯦ, ꯃꯧ ꯑꯣꯏꯔꯕꯅꯤꯅ ꯆꯠꯅꯤꯡꯉꯦ ꯍꯥꯏꯕ ꯌꯥꯗꯦ, ꯈꯦꯠꯅꯩ꯫ ꯃꯧꯒ ꯂꯩꯁꯥꯕꯤꯒ ꯑꯗꯨꯛꯀꯤ ꯃꯇꯤꯛ ꯈꯦꯠꯅꯩ꯫ ꯑꯗꯨꯅ ꯃꯥ ꯑꯣꯐꯤꯁꯁꯨ ꯆꯠꯅꯕ ꯍꯣꯠꯅꯕ, ꯑꯗꯩ ꯃꯄꯨꯔꯣꯏꯕꯒꯤ ꯈꯨꯗꯤꯡꯃꯛꯁꯨ ꯍꯣꯠꯅꯩ, ꯑꯗꯩ ꯃꯅꯦꯝ ꯃꯀꯨ ꯍꯥꯏꯕ ꯑꯃꯁꯨ ꯂꯩ꯫ ꯃꯥꯁꯦ ꯐꯅ ꯀꯨꯏꯅ ꯆꯠꯇ꯭ꯔꯦ꯫ ꯆꯠꯅꯤꯡ ꯆꯠꯅꯤꯡꯅ ꯃꯥꯁꯦ ꯂꯩ꯫ ꯑꯗꯩ ꯃꯥꯁꯦ ꯑꯃꯨꯛ ꯄ꯭ꯔꯦꯒꯅꯦꯟ ꯑꯣꯏꯔꯦ꯫ ꯑꯗꯒꯤ ꯄ꯭ꯔꯦꯒꯅꯦꯟ ꯑꯣꯏꯔ ꯂꯩꯔꯀꯥꯟꯁꯤꯗ ꯃꯆꯥꯒꯤ ꯆꯍꯤꯀꯣ, ꯃꯥꯁꯦ ꯃꯆꯥꯁꯦ ꯍꯦꯛ ꯄꯣꯛꯄꯒ ꯃꯥ ꯈꯜꯂꯦꯕ꯫ ꯈꯟꯕ ꯃꯇꯝꯁꯤꯗꯀꯣ, ꯌꯥꯝ ꯅꯨꯡꯁꯤꯖꯕꯗꯣ, ꯃꯥꯅ ꯃꯆꯥꯗꯤ ꯅꯨꯡꯁꯤ, ꯀꯩꯗꯧꯕꯩ ꯃꯆꯥꯕꯨ ꯅꯨꯡꯁꯤꯔꯣꯏꯗꯣꯏꯅꯣ? ꯑꯗꯣ ꯃꯆꯥꯁꯤꯅ ꯈꯔ ꯈꯔ ꯑꯩꯈꯣꯏꯒꯤ ꯆꯥꯎꯔꯛꯄ ꯍꯥꯏꯇꯥꯔꯦꯅꯦ, ꯑꯩꯈꯣꯏ ꯀꯥꯐꯩ ꯀꯥꯐꯩꯒ ꯆꯠꯄ ꯍꯩꯔꯛꯄ ꯃꯇꯝꯁꯤꯗ ꯃꯥꯁꯦ ꯅꯣꯡꯃ ꯃꯃꯥꯟꯅꯕꯤ ꯑꯃ ꯎꯅꯔꯨꯗꯣꯏꯅꯦ ꯍꯥꯏ꯫ ꯃꯥꯒꯤ ꯃꯄꯨꯔꯣꯏꯕꯁꯦ ꯃꯥ ꯄꯨꯗꯦ꯫ ꯄꯨꯗꯕꯤꯁꯤꯗ ꯃꯥꯅ ꯆꯠꯂꯦꯕꯀꯣ꯫ ꯑꯗꯨꯗꯨꯒꯅꯦ, ꯆꯠꯂꯒ ꯃꯥꯅ ꯆꯠꯂꯨꯔꯦ ꯃꯃꯥꯟꯅꯕꯤꯒꯤ ꯃꯌꯨꯝꯁꯤꯗ꯫ ꯃꯃꯥꯟꯅꯕꯤꯁꯦ ꯂꯩꯔꯝꯃꯦ, ꯂꯨꯍꯣꯡꯉꯝꯗꯦ ꯃꯃꯥꯟꯅꯕꯤꯁꯦ꯫ ꯂꯩꯔꯀꯥꯟꯁꯤꯗꯅꯦ, ꯃꯃꯥꯟꯅꯕꯤꯁꯦ ꯂꯩꯔꯦ꯫ ꯃꯥꯅ ꯃꯃꯥꯟꯅꯕꯤꯁꯤꯗꯀꯣ, ꯃꯥ ꯇꯥ ꯀꯩꯅꯣꯗꯣ ꯍꯥꯟꯅ ꯍꯪꯕꯖꯥꯠꯅꯤꯗ꯫ ꯇꯥ ꯀꯩꯅꯣꯗꯨꯗꯤ ꯂꯩꯇꯤꯌꯦ, ꯂꯥꯡꯐꯩ ꯆꯠꯈꯤꯁꯤꯅꯤ꯫ ꯂꯥꯡꯐꯩꯗ ꯆꯠꯈ꯭ꯔꯕ꯫ ꯑꯗꯨꯗꯨꯒ ꯃꯥꯁꯦ ꯌꯥꯝ ꯅꯨꯡꯉꯥꯏꯇ꯭ꯔꯦꯕꯀꯣ꯫ ꯃꯥꯅ ꯃꯃꯥꯟꯅꯕꯤꯒꯤꯅꯦꯅ ꯃꯥꯅ ꯑꯩꯈꯣꯏꯒꯤ ꯍꯥꯟꯅꯗꯒꯤ ꯃꯥꯅ ꯂꯩꯖꯕ ꯃꯌꯥꯝ ꯃꯌꯥꯝ ꯑꯃ ꯂꯩ꯫ ꯃꯃꯥꯟꯅꯕꯤꯁꯦ ꯃꯥꯁꯨ ꯃꯥꯡꯒꯣꯟ ꯀꯥꯔꯛꯑꯒꯦ ꯍꯥꯏ꯫ ꯃꯃꯥꯟꯅꯕꯤꯁꯤꯁꯨ ꯂꯥꯏꯔꯤꯛ ꯂꯥꯏꯁꯨ ꯊꯋꯥꯏ ꯌꯥꯎꯖꯕꯅꯤꯅ ꯊꯕꯛ ꯑꯃꯇꯪꯗꯤ ꯑꯃꯇꯪꯗꯤ ꯉꯥꯏꯖꯕ, ꯁꯪꯒ ꯄꯪꯒ ꯂꯩꯇꯕꯅꯤꯅ ꯊꯕꯛꯇꯣ ꯍꯦꯛꯇ ꯇꯧꯕ ꯐꯪꯖꯗꯕ ꯍꯥꯏꯇꯥꯔꯦꯅꯦ꯫ ꯃꯃꯥꯟꯅꯕꯤꯁꯦ ꯃꯥꯒꯤꯁꯨ ꯅꯨꯡꯁꯤꯕꯀꯣ, ꯃꯣꯏ ꯑꯗꯥꯏꯗ ꯂꯝ ꯊꯪꯅꯕ ꯍꯥꯏꯇꯥꯔꯦꯅꯦ, ꯂꯩꯀꯥꯏꯗꯤ ꯅꯠꯇꯦ, ꯂꯝꯁꯦ ꯂꯝ ꯑꯃꯅꯤꯗꯤ ꯀꯥꯟꯅꯔꯒ ꯊꯪꯅꯕꯗꯣ ꯍꯣꯡꯗꯣꯏ ꯃꯥꯡꯒꯣꯟ ꯀꯥꯔꯛꯇꯧꯒꯤ ꯂꯩꯖꯕ꯫ ꯃꯥꯅ ꯃꯆꯥꯁꯦ ꯄꯨꯔꯒ ꯆꯠꯄꯁꯦ ꯌꯥꯝ ꯂꯨꯅꯒ ꯇꯧꯕꯤꯕꯗꯣꯀꯣ꯫ ꯃꯣꯏꯗꯥ ꯀꯩꯅꯣꯁꯤ ꯆꯠꯈ꯭ꯔꯦ, ꯃꯥꯗꯤ ꯀꯃꯥꯏꯅ ꯇꯧꯔꯤꯒꯦꯅ ꯍꯥꯏꯔꯒ ꯑꯩꯈꯣꯏꯒꯤ ꯍꯧꯖꯤꯛꯀꯤ ꯃꯃꯥꯟꯅꯕꯤꯁꯤꯅ ꯍꯥꯏ, "ꯑꯁ, ꯃꯥ ꯀꯃꯥꯏꯅ ꯇꯧꯅꯤꯒꯦ? ꯄꯨꯔꯥ ꯀꯩꯅꯣꯝ ꯇꯧꯈ꯭ꯔꯦꯗ, ꯉꯥꯡꯅ ꯁꯛꯅꯕꯒ ꯌꯥꯈꯤꯗ꯭ꯔꯦ꯫ ꯑꯗꯨꯝ ꯌꯨꯒ ꯊꯛꯈ꯭ꯔꯕꯗꯣ, ꯌꯨꯒ ꯊꯛꯑꯒ ꯄꯪꯂꯩꯗ ꯂꯩꯈ꯭ꯔꯕ ꯍꯥꯏꯇꯥꯔꯦꯅꯦ꯫ ꯑꯗꯩ ꯂꯥꯡꯐꯩꯗꯒ ꯆꯠꯂꯒ, ꯀꯣꯏꯆꯠ ꯆꯠꯂꯒ ꯑꯗꯨꯝ ꯂꯩꯈ꯭ꯔꯕ ꯍꯥꯏꯇꯥꯔꯦ꯫ ꯁꯨꯃꯥꯏꯅ ꯍꯤꯡꯉꯦ ꯁꯤꯅꯤ꯫ ꯃꯥꯁꯦ ꯌꯥꯝ ꯅꯨꯡꯉꯥꯏꯇꯦꯕꯀꯣ꯫ ꯃꯥꯅꯅꯦ, ꯅꯨꯡꯉꯥꯏꯃꯟꯗꯕꯒꯤ ꯃꯥꯁꯦ ꯁꯅꯥꯒꯤ ꯂꯤꯛ ꯁꯤꯌꯦꯕ, ꯈꯪꯕ꯭ꯔꯥ? ꯑꯋꯥꯠꯄ ꯂꯩꯕ ꯅꯠꯇꯦꯗꯅ꯫ ꯑꯋꯥꯠꯄ ꯃꯥꯅ ꯃꯉꯛꯁꯝꯒꯤ ꯂꯤꯛꯁꯦ ꯂꯧꯊꯣꯛꯑꯒ ꯄꯤ꯫ ꯑꯗꯨꯒ ꯁꯤꯒꯤ ꯂꯤꯛꯁꯦ ꯃꯥꯅ ꯃꯣꯏ ꯇꯥ ꯀꯩꯅꯣꯁꯤꯗ ꯄꯥꯎ ꯐꯥꯎꯒꯦꯅ ꯐꯣꯟ ꯇꯧꯕ ꯐꯣꯟꯗꯨ ꯆꯠꯈꯤꯗ꯭ꯔꯕ, ꯁ꯭ꯋꯤꯆ ꯑꯣꯐ ꯂꯩꯈ꯭ꯔꯕ ꯖꯥꯠꯅꯤꯗ꯫ ꯁ꯭ꯋꯤꯆ ꯑꯣꯐ ꯂꯩꯈꯤꯕꯗꯒꯤ ꯄꯥꯎꯁꯦ ꯐꯥꯎꯈꯤꯗꯕꯅꯦ ꯃꯥꯁꯦ꯫ ꯁꯅꯥꯒꯤ ꯂꯤꯛꯁꯦ ꯄꯤꯔꯒ ꯃꯥꯅ ꯃꯣꯏꯒꯤ ꯇꯥ ꯀꯩꯅꯣꯗꯣ, ꯑꯗꯣ ꯑꯩꯕꯨ ꯊꯃꯣꯏ ꯁꯦꯡꯅ ꯅꯨꯡꯁꯤꯔꯗꯤꯅꯦ, ꯁꯤꯒꯤ ꯂꯤꯛꯁꯦ ꯃꯥꯒꯤ ꯃꯃꯥꯗꯨꯗ ꯄꯤꯕꯤꯌꯨ ꯍꯥꯏ, ꯃꯥꯒꯤ ꯃꯃꯥꯗꯨꯗ ꯑꯣꯏꯅ ꯁꯤꯕꯤꯌꯨ ꯍꯥꯏꯌꯨ꯫ ꯇꯁꯦꯡꯅ ꯃꯥꯅ ꯃꯥꯒꯤ ꯅꯨꯄꯤꯁꯤꯗ ꯑꯣꯏꯅ ꯄꯤꯔꯝꯁꯤꯔꯥ ꯈꯟꯕꯅꯦꯕ꯫ ꯇꯥ ꯀꯩꯅꯣ, ꯅꯪꯗꯣ ꯅꯨꯄꯤ ꯊꯤꯌꯨ, ꯑꯗꯨꯒ ꯅꯪꯒꯤ ꯅꯨꯄꯤꯗꯨꯗ ꯁꯤꯒꯤ ꯂꯤꯛꯁꯦ ꯁꯤꯕꯤꯌꯨ ꯍꯥꯏꯕ꯭ꯔꯥ ꯃꯥꯅ ꯈꯜꯂꯦ ꯍꯥꯏꯕ꯫ ꯈꯜꯂꯒ ꯃꯥ ꯁꯤꯍꯟꯅꯤꯡꯗꯦ ꯍꯥꯏꯕ꯫ ꯃꯥꯅ ꯃꯌꯨꯝ ꯄꯥꯜꯂꯒ ꯂꯨꯍꯣꯡꯉꯁꯨ ꯃꯥꯒꯤ ꯇꯥ ꯀꯩꯅꯣꯁꯦ ꯃꯌꯨꯝꯗꯤ ꯄꯥꯟꯗꯕ ꯌꯥꯔꯣꯏꯀꯣ꯫ ꯃꯥꯅ ꯄꯥꯟꯊꯣꯛꯑꯕꯅꯤ꯫ ꯃꯥꯅ ꯄꯥꯟꯊꯣꯛꯑꯕꯅꯤꯅ ꯄꯥꯟꯗ ꯌꯥꯄꯣꯠꯇꯦ꯫ ꯑꯗꯨꯕꯨ ꯂꯤꯛꯁꯤꯗꯤ ꯃꯥꯅ ꯃꯥꯕꯨ ꯍꯦꯛ ꯄꯣꯛꯄꯤꯕ, ꯈ꯭ꯋꯥꯏꯗꯒꯤ ꯅꯨꯡꯁꯤꯕ, ꯈ꯭ꯋꯥꯏꯗꯒꯤ ꯐꯕ ꯃꯤꯁꯛ ꯑꯃ ꯄꯣꯛꯄꯤꯔꯛꯄ ꯃꯃꯥꯗꯣ, ꯑꯗꯨ ꯑꯣꯏꯅ ꯈꯨꯠꯁꯤꯟꯅꯅꯤꯡꯕ ꯍꯥꯏꯇꯥꯔꯦꯅꯦ꯫ ꯑꯍꯟꯕꯗꯤ ꯄꯤꯅꯤꯡꯉꯤ, ꯃꯥ ꯋꯥꯈꯜ ꯑꯣꯏꯗꯕꯗꯣ, ꯂꯥꯛꯑꯒ ꯑꯩ ꯑꯍꯟꯕ ꯄꯤꯒꯦꯅꯗꯤ ꯈꯜꯂꯨꯗꯕ ꯍꯥꯏꯇꯥꯔꯦꯅꯦ꯫ ꯃꯥꯅ ꯑꯗ ꯃꯥꯒꯤ ꯂꯤꯛꯁꯦ ꯑꯩꯈꯣꯏꯒꯤ ꯂꯧꯊꯣꯛꯑꯒ, "ꯅꯪ ꯁꯤꯁꯤꯃꯗꯤ ꯁꯤꯟꯅꯕꯤꯌꯨꯀꯣ, ꯅꯪ ꯇꯥ ꯀꯩꯅꯣꯗꯣ ꯍꯦꯛ ꯂꯥꯛꯄꯒ ꯅꯪ ꯁꯤꯁꯦ ꯁꯤꯟꯅꯧ, ꯑꯗꯨꯒ ꯃꯥꯒꯤ ꯃꯃꯥꯗ ꯄꯤꯌꯨ ꯍꯥꯏꯌꯨ, ꯃꯥ ꯌꯨꯝ ꯄꯥꯜꯂꯣ ꯍꯥꯏꯌꯨ, ꯑꯩꯕꯨ ꯊꯃꯣꯏ ꯁꯦꯡꯅ ꯅꯨꯡꯁꯤꯔꯗꯤ ꯌꯨꯝ ꯄꯥꯜꯂꯣ ꯍꯥꯏꯌꯨ, ꯂꯨꯍꯣꯡꯉꯣ ꯍꯥꯏꯌꯨ", ꯁꯤꯅꯦꯕ ꯃꯥ ꯍꯥꯏꯔꯤꯁꯦ꯫ ꯑꯩ ꯍꯥꯏꯒꯦꯅ ꯍꯥꯏ꯫ ꯃꯥꯅ ꯋꯥꯈꯜꯗꯤ ꯑꯩꯈꯣꯏ ꯊꯣꯛꯇꯕꯗꯣ, ꯀꯩꯗꯧꯗꯣꯏꯅꯣ ꯈꯪꯗꯕꯗꯒꯤ ꯃꯥꯅ, ꯑꯁ, ꯑꯩꯁꯦ ꯃꯃꯥꯟꯅꯕꯤꯁꯤꯅ ꯍꯥꯏꯕꯤꯔꯦ, "ꯅꯪꯅ ꯍꯥꯏꯕꯅꯤ ꯈꯪꯅꯕ, ꯅꯪ ꯃꯉꯣꯟꯗ ꯄꯥꯎꯁꯨ ꯐꯥꯎꯅꯅꯤ, ꯐꯥꯎꯅꯔꯣꯏ ꯈꯪꯗꯦ, ꯑꯩꯒꯤ ꯐꯣꯟꯗ ꯋꯥꯔꯤ ꯁꯥꯟꯅꯕꯁꯨ ꯅꯪꯁꯨ ꯃꯧ ꯑꯣꯏꯔꯕꯅꯤꯅ ꯌꯥꯕ ꯅꯠꯇꯦ, ꯑꯗꯨꯅ ꯅꯪ ꯑꯩꯈꯣꯏꯒꯤ ꯆꯤꯊꯤ ꯑꯃ ꯏꯔꯒ, ꯑꯏꯕ ꯆꯦꯖꯦꯠ ꯑꯃ ꯏꯔꯒ ꯄꯤꯔꯝꯃꯨ" ꯁꯤꯅꯤ꯫ ꯃꯥꯁꯦ ꯍꯣꯏꯅ ꯍꯥꯏꯔꯒꯅꯦ ꯏꯔꯦ꯫ ꯅꯨꯃꯤꯠꯁꯤꯗ ꯏꯕꯅꯤꯅ ꯍꯥꯏꯅꯤꯡꯕ ꯃꯌꯥꯝ ꯑꯃ ꯍꯥꯏꯕ ꯉꯝꯕ ꯅꯠꯇꯦꯗꯣ, ꯍꯥꯏꯗ ꯌꯥꯗꯕ ꯋꯥꯍꯩ ꯈꯔꯈꯛꯁꯦ ꯃꯥꯁꯦ ꯍꯥꯏꯔꯒꯅꯦ ꯄꯤꯔꯝꯃꯦꯕꯀꯣ꯫ ꯃꯥꯅ ꯃꯃꯥꯟꯅꯕꯤꯁꯦ ꯊꯥꯖꯩ, ꯐꯠꯇꯕ ꯃꯤꯁꯛ ꯅꯠꯇꯦ ꯃꯃꯥꯟꯅꯕꯤꯁꯦ꯫ ꯃꯥꯕꯨ ꯐꯖꯅ ꯂꯣꯏꯅꯕꯤꯔꯛꯄꯅꯤ, ꯃꯥꯅ ꯐꯖꯅ ꯂꯣꯏꯅꯕꯤꯗ꯭ꯔꯁꯨ ꯃꯃꯥꯟꯅꯕꯤꯗꯨꯅ ꯌꯥꯝ ꯐꯖꯅ ꯂꯣꯏꯅꯕꯤꯕ ꯃꯤꯅꯤ, ꯌꯥꯝ ꯑꯐꯕ ꯃꯤꯅꯦꯕ꯫ ꯃꯥꯅ ꯁꯤꯁꯦ ꯄꯤꯔꯝꯃꯒ ꯑꯩ ꯆꯠꯂꯒꯦꯅ ꯍꯜꯂꯛꯈꯤ꯫ ꯍꯜꯂꯛꯈꯤꯕꯗꯩ ꯃꯥꯁꯦ ꯆꯠꯇ꯭ꯔꯦ꯫ ꯑꯗꯩ ꯃꯃꯥꯟꯅꯕꯤꯁꯤꯁꯨ ꯑꯩꯈꯣꯏꯒꯤ ꯂꯨꯍꯣꯡꯈ꯭ꯔꯦ, ꯂꯨꯍꯣꯡꯕ ꯃꯥ ꯌꯥꯎꯏꯀꯣ꯫ ꯃꯥꯒꯤ ꯃꯄꯨꯔꯣꯏꯕꯁꯤꯗ ꯐꯖꯅ ꯍꯥꯏꯖꯩ꯫ ꯃꯥꯒꯤ ꯃꯄꯨꯔꯣꯏꯕꯅ ꯌꯥꯗꯕ ꯈꯣꯠꯇꯕ ꯀꯩꯝꯇꯤ ꯂꯩꯇꯦ꯫ ꯑꯗꯨꯒ ꯃꯄꯨꯔꯣꯏꯕꯅ ꯂꯝꯁꯤꯗ ꯆꯠꯂꯨꯁꯦꯒ ꯍꯥꯏꯕꯁꯦ ꯌꯥꯅꯤꯡꯗꯕꯩ ꯃꯑꯣꯡ ꯑꯃ ꯇꯧꯕ꯫ ꯁꯣꯝ ꯅꯥꯀꯟꯗꯗꯤ ꯃꯃꯥꯟꯅꯕꯤꯁꯤ ꯅꯪꯒꯤ ꯁꯥꯏꯗꯨꯁꯨ ꯄꯨꯔꯛꯑꯣ, ꯃꯁꯛ ꯈꯪꯅꯅꯤꯡꯉꯦꯒ ꯍꯥꯏꯕ, ꯆꯠꯁꯦ ꯍꯥꯏ꯫ ꯑꯁ, ꯑꯩ ꯊꯕꯛ ꯆꯤꯜꯂꯤꯗ, ꯆꯠꯅꯤꯡꯗꯕꯒꯤ ꯑꯩꯈꯣꯏꯒꯤ ꯇꯁꯦꯡꯅ ꯁ꯭ꯇꯦꯟꯗꯔ ꯑꯃꯗ ꯍꯤꯡꯖꯔꯤꯔꯥ ꯀꯩꯅꯣ, ꯆꯠꯅꯤꯡꯗꯕꯩ ꯃꯑꯣꯡ ꯎꯕꯁꯤꯗ ꯃꯥꯁꯨ ꯀꯌꯥ ꯍꯥꯏꯗꯦꯕꯀꯣ꯫ ꯑꯗꯨꯅ ꯆꯠꯇ꯭ꯔꯦ꯫ ꯃꯥꯅ ꯂꯨꯍꯣꯡꯕꯒ ꯌꯥꯎꯗꯅ ꯈꯣꯠ ꯇꯧꯕꯁꯦ ꯃꯥꯏ ꯇꯥ ꯀꯩꯅꯣꯁꯦ ꯁꯨꯡꯎ ꯍꯦꯛ ꯎꯈꯤꯗ꯭ꯔꯦ, ꯁꯨꯛꯊꯦꯡ ꯍꯦꯛ ꯊꯦꯡꯅꯈꯤꯗ꯭ꯔꯦ꯫ ꯑꯗꯒꯤ ꯃꯥꯅ ꯃꯃꯥꯟꯅꯕꯤꯒ ꯃꯔꯛ ꯃꯔꯛꯇꯗꯤ ꯄꯥꯎ ꯐꯥꯎꯅꯩ, ꯑꯗ ꯄꯤꯈ꯭ꯔꯦ ꯍꯥꯏꯌꯦ꯫ ꯃꯥꯒꯤ ꯇꯥ ꯀꯩꯅꯣꯁꯤꯗ ꯂꯤꯛꯇꯨꯒ ꯆꯦꯖꯦꯠꯇꯨꯒꯀꯣ ꯁꯤꯟꯅꯔꯒ ꯄꯤꯈ꯭ꯔꯦ꯫ ꯑꯗ ꯃꯥꯏ ꯇꯥ ꯀꯩꯅꯣꯁꯦ ꯀꯩꯝꯇ ꯍꯥꯏꯗꯦ ꯍꯥꯏꯌꯦ꯫ ꯑꯗꯩ ꯃꯃꯥꯗꯨꯅ ꯂꯤꯛ ꯁꯤꯕꯗꯨꯁꯨ ꯎꯏ ꯍꯥꯏꯌꯦꯕꯀꯣ꯫ ꯃꯃꯥꯟꯅꯕꯤꯁꯤꯅ ꯇꯝꯃꯛꯑꯦ, ꯐꯣꯟꯒ ꯇꯧꯔꯒ ꯊꯑꯣꯏꯅ ꯇꯝꯖꯕꯗꯣ, ꯂꯤꯛꯇꯣ ꯁꯤꯔꯦ꯫ ꯃꯣꯏ ꯃꯃꯥꯅ ꯃꯥꯁꯦ ꯌꯥꯝ ꯍꯔꯥꯎꯖꯩꯌꯦꯕꯀꯣ꯫ ꯃꯣꯏ ꯇꯥ ꯀꯩꯅꯣ, ꯅꯪꯗꯣ ꯅꯨꯡꯉꯥꯏ ꯌꯥꯏꯐꯅ ꯂꯩꯌꯣ ꯍꯥꯏꯕꯅꯦ ꯈꯣꯠꯄꯅꯦ꯫ ꯍꯧꯖꯤꯛ ꯐꯥꯎꯒꯤ ꯑꯣꯏꯅꯗꯤꯀꯣ, ꯇꯁꯦꯡꯅ ꯃꯣꯏꯒꯤ ꯇꯥ ꯀꯩꯅꯣꯁꯦ ꯅꯨꯄꯤ ꯊꯤꯗꯅ ꯑꯗꯨꯝ ꯂꯩꯔꯤ꯫ ꯃꯥꯅ ꯃꯔꯛ ꯃꯔꯛꯇꯗꯤ ꯃꯃꯥꯟꯅꯕꯤꯁꯤꯒ ꯋꯥꯔꯤ ꯁꯥꯟꯅꯖꯩ, ꯄꯥꯎ ꯐꯥꯎꯅꯩꯌꯦꯕ ꯍꯧꯖꯤꯛꯁꯦ꯫ ꯑꯗꯨꯕꯨ ꯃꯧ ꯑꯃꯃꯝ ꯑꯣꯏꯅꯔꯕꯅꯤꯅ ꯊꯕꯛꯁꯦ ꯑꯗꯨꯝ ꯁꯪꯅꯕꯗꯤ ꯅꯠꯇꯦꯗꯅꯀꯣ꯫ ꯌꯥꯝꯅ ꯑꯗꯨꯝ ꯊꯕꯛ ꯀꯣꯝꯕ ꯑꯣꯏꯅꯗꯕꯗꯣꯀꯣ꯫ ꯁꯤꯅꯤ ꯉꯁꯤꯒꯤ ꯋꯥꯔꯤꯁꯦ꯫ ꯋꯥꯔꯤꯁꯦ ꯁꯤꯒꯤ ꯇꯥꯡꯀꯛꯁꯤꯗ ꯉꯁꯤꯒꯤ ꯑꯣꯏꯅꯗꯤ ꯁꯤꯁꯤꯗ ꯂꯣꯏꯔꯦ꯫ ꯃꯥꯒꯤ ꯄꯨꯟꯁꯤꯒꯤ ꯇꯥꯡꯀꯛ ꯑꯃꯒꯤ ꯋꯥꯔꯤꯁꯦ ꯇꯁꯦꯡꯅ꯫ ꯃꯆꯥꯒ ꯌꯥꯝ ꯆꯥꯎꯔꯦ ꯍꯧꯖꯤꯛꯇꯤ꯫ ꯑꯗꯨꯕꯨ ꯆꯠꯇꯔꯦꯕꯀꯣ꯫ ꯑꯩꯈꯣꯏꯒꯤ ꯊꯕꯛꯁꯤꯁꯦ ꯃꯆꯥꯁꯤꯡꯒꯤ ꯍꯣꯠꯅꯕꯗ ꯃꯥꯁꯦ ꯆꯠꯄ ꯁꯪꯗꯔꯦ꯫ ꯑꯗꯣ ꯃꯥꯅ ꯑꯩꯈꯣꯏꯒꯤ ꯍꯧꯒꯠꯂꯛꯏꯕ ꯅꯍꯥꯁꯤꯡꯁꯤꯗꯀꯣ ꯋꯥꯔꯤ ꯊꯥꯕꯤꯔꯛꯏꯕ ꯅꯨꯄꯤꯁꯤꯅ ꯍꯥꯏꯅꯤꯡꯉꯤꯁꯦ ꯁꯤꯅꯤ꯫ ꯃꯥꯅ ꯍꯥꯏꯅꯤꯡꯕꯁꯦ, ꯃꯥꯒꯤ ꯊꯃꯣꯏꯒꯤ ꯑꯣꯏꯕ ꯋꯥꯔꯤꯁꯦ꯫ ꯅꯨꯡꯁꯤꯅꯔꯦꯀꯣ, ꯏꯟꯈꯠꯂꯛꯄ ꯃꯇꯝꯗ ꯅꯨꯡꯁꯤꯅꯕ ꯂꯣꯏꯅꯕꯁꯦ ꯍꯛꯆꯥꯡ ꯍꯦꯛꯇ ꯄꯤꯊꯣꯛꯀꯅꯣꯕ꯫ ꯆꯠꯅꯕꯤ ꯑꯃ ꯑꯣꯏꯅ ꯇꯧꯔꯛꯑꯦꯕꯀꯣ꯫ ꯁꯦ ꯑꯩꯈꯣꯏ ꯃꯅꯤꯄꯨꯔꯁꯤꯗ ꯇꯁꯦꯡꯅ ꯃꯩꯇꯩ ꯑꯃ ꯍꯥꯏꯕ ꯂꯩꯇꯦꯀꯣ, ꯃꯨꯁꯂꯤꯝ ꯑꯃ ꯍꯥꯏꯕ ꯂꯩꯇꯦ, ꯑꯗꯩ ꯇ꯭ꯔꯥꯏꯕꯦꯜ ꯑꯃ ꯍꯥꯏꯕ ꯂꯩꯇꯦ꯫ ꯇꯁꯦꯡꯅ ꯆꯠꯅꯕꯤ ꯑꯃ ꯑꯣꯏꯅ ꯃꯥꯒꯤ ꯃꯤꯠꯌꯦꯡꯁꯤꯗ ꯃꯥ ꯑꯗꯨꯝ ꯎꯕ ꯐꯪꯉꯦꯕꯀꯣ꯫ ꯑꯗꯨꯝ ꯍꯥꯏꯗꯣꯛꯅꯗꯕꯒꯤ ꯋꯥꯅꯤ ꯇꯁꯦꯡꯅ꯫ ꯃꯁꯥ ꯃꯁꯥ ꯌꯥꯅꯕꯒꯤꯅꯤꯀꯣ꯫ ꯌꯥꯝ ꯁꯦꯡꯅ ꯍꯥꯏꯔꯒ ꯃꯁꯥ ꯃꯁꯥ ꯌꯥꯅꯕꯒꯤꯅꯤ꯫ ꯑꯗꯨꯕꯨ ꯆꯠꯅꯕꯤ ꯑꯃ ꯑꯣꯏꯅ ꯇꯧꯏ꯫ ꯑꯗꯨ ꯇꯧꯒꯅꯨ, ꯐꯠꯇꯦꯕ꯫ ꯑꯗ ꯍꯣꯠꯅꯒꯗꯕꯀꯣ, ꯅꯨꯡꯁꯤꯅꯕꯗꯁꯨ ꯍꯣꯏ ꯃꯥꯕꯨꯗꯤ ꯂꯥꯡꯊꯣꯛꯎꯔꯦ, ꯉꯥꯎꯊꯣꯛꯎꯔꯦ, ꯃꯉꯣꯟꯗ ꯊꯦꯡꯅꯔꯛꯄꯁꯦ ꯉꯥꯎꯊꯣꯛꯀꯅꯨ꯫ ꯌꯥꯝ ꯍꯦꯟꯅ ꯍꯦꯟꯅ ꯅꯨꯡꯁꯤꯕ ꯑꯃꯗꯅꯦ ꯄꯨꯔꯥ ꯉꯥꯎꯔꯒ ꯇꯥꯎꯔꯒ ꯂꯩꯔꯨꯅꯣꯕ꯫ ꯇꯁꯦꯡꯅ ꯅꯪꯕꯨ ꯅꯨꯡꯁꯤꯕꯤꯕꯗꯣ ꯑꯗꯨꯈꯛ ꯃꯔꯨ ꯑꯣꯏꯅ ꯂꯧ꯫ ꯅꯪ ꯑꯃꯅ ꯀꯅꯥꯒꯨꯝꯕ ꯑꯃꯗ ꯐꯖꯅ ꯅꯨꯡꯁꯤꯔꯨꯅꯣꯕ꯫ ꯅꯨꯡꯁꯤꯔꯨꯕꯗ ꯍꯣꯏ ꯅꯨꯡꯁꯤꯕꯗꯤ ꯌꯥꯏ, ꯊꯃꯣꯏꯗ ꯀꯩꯁꯨ ꯀꯥꯏꯗꯦ꯫ ꯑꯗꯨꯒ ꯃꯥꯒꯤꯗꯃꯛꯇ ꯃꯇꯝ ꯃꯌꯥꯝ ꯑꯃ ꯃꯥꯡꯕ, ꯑꯗꯒꯤ ꯄꯨꯟꯁꯤ ꯑꯃ ꯃꯥꯡꯗꯣꯏꯅꯦꯕ ꯃꯉꯣꯟꯗ ꯃꯥꯡꯕ꯫ ꯃꯥꯅ ꯅꯨꯡꯁꯤꯕꯤꯔꯛꯇ꯭ꯔꯗꯤꯅꯦ ꯅꯪꯒꯤ ꯄꯨꯟꯁꯤꯗꯣ ꯄꯨꯔꯥ ꯃꯥꯡꯗꯣꯏꯅꯦꯕ꯫ ꯇꯁꯦꯡꯅ ꯍꯧꯖꯤꯛꯀꯤ ꯅꯨꯄꯤꯁꯦ ꯃꯥꯁꯨ ꯃꯥꯡꯉꯦꯕꯀꯣ꯫ ꯇꯁꯦꯡꯅ ꯃꯥꯁꯦ ꯑꯗꯨꯛꯀꯤ ꯃꯇꯤꯛ ꯐꯥꯎꯕ ꯃꯤꯁꯛ ꯑꯃ ꯑꯣꯏꯔꯝꯕ ꯌꯥꯏ, ꯑꯗꯨꯕꯨ ꯍꯧꯈꯤꯕ ꯃꯇꯝꯗꯀꯣ ꯀꯞꯄꯋꯣ, ꯊꯋꯥꯏ ꯅꯨꯡꯉꯥꯏꯇꯕꯒꯤ, ꯀꯥꯏꯅꯈꯤꯕꯒꯤ ꯑꯩꯈꯣꯏꯒꯤ ꯃꯌꯥꯝ ꯑꯃ ꯂꯩꯈꯤꯕꯗꯒꯤ ꯃꯥꯒꯤ ꯄꯨꯟꯁꯤꯁꯦ ꯃꯥꯡꯍꯧꯕꯅꯦ꯫ ꯃꯥꯅ ꯇꯧꯔꯤꯕ ꯒꯣꯔꯃꯦꯟ ꯖꯣꯕꯁꯦ ꯀꯩꯁꯨ ꯄꯥꯝꯗꯦ ꯍꯥꯏꯕ꯫ ꯈꯦꯠꯅꯩ, ꯃꯥ ꯃꯁꯥꯅ ꯃꯁꯥ ꯃꯥꯡꯍꯟꯖꯕꯒꯤ ꯂꯧꯖꯕꯅꯤ ꯍꯥꯏꯌꯦꯕꯀꯣ꯫ ꯌꯥꯝ ꯈꯦꯠꯅꯩ꯫ ꯃꯃꯥꯟꯅꯕꯤ ꯃꯌꯥꯝꯗꯤ ꯑꯗꯨꯛꯀꯤ ꯃꯇꯤꯛ ꯑꯐ ꯑꯐꯕ ꯃꯤ ꯑꯣꯏꯅꯕ ꯌꯥꯎꯈꯤ ꯍꯥꯏꯕ꯫ ꯑꯗꯨꯅ ꯏꯟꯈꯠꯂꯛꯄ ꯃꯇꯝꯗ ꯅꯨꯡꯁꯤꯅꯧ, ꯌꯥꯏ, ꯀꯩꯁꯨ ꯀꯥꯏꯗꯦ, ꯂꯥꯡꯕ ꯑꯗꯨꯝ ꯌꯥꯏꯀꯣ꯫ ꯃꯥꯅ ꯍꯥꯏꯕꯤꯔꯛꯏꯁꯦ ꯑꯗꯨꯝ ꯍꯦꯟꯗꯣꯛꯀꯅꯨ, ꯃꯤ ꯑꯃꯗ ꯍꯦꯛꯇ ꯄꯨꯔꯥ ꯂꯨꯞꯁꯜꯂꯒ ꯅꯨꯡꯁꯤꯔꯨꯅꯣꯕ꯫ ꯃꯤꯗꯨꯅ ꯅꯨꯡꯁꯤꯕꯤꯔꯗꯤ ꯐꯔꯦ, ꯅꯨꯡꯁꯤꯕꯤꯔꯛꯇꯗꯤ ꯅꯪꯒꯤ ꯄꯨꯟꯁꯤꯗꯣ ꯃꯥꯡꯒꯅꯤ ꯍꯥꯏꯕ꯫ ꯏꯟꯈꯠꯂꯛꯄ ꯃꯇꯝꯗ ꯅꯁꯥꯅ ꯅꯁꯥꯕꯨ ꯃꯥꯡꯍꯟꯒꯅꯨ ꯍꯥꯏꯅ ꯊꯝꯕꯤꯔꯛꯏ꯫ ꯁꯤꯅꯤ ꯉꯁꯤꯒꯤ ꯋꯥꯔꯤꯁꯦ, ꯁꯤꯗ ꯂꯣꯏꯁꯤꯟꯖꯔꯦ꯫ ꯋꯥꯔꯤꯁꯦ ꯌꯥꯝ ꯅꯨꯡꯉꯥꯏꯇꯦꯀꯣ꯫ ꯊꯃꯣꯏ ꯁꯦꯡꯕ ꯍꯥꯏꯇꯥꯔꯦꯅꯦ, ꯊꯃꯣꯏ ꯁꯦꯡꯕ ꯇꯥ ꯀꯩꯅꯣꯒꯨꯝꯕ ꯅꯨꯄꯥꯁꯦ ꯂꯩꯔꯤꯅꯦꯕ, ꯍꯧꯖꯤꯛ ꯍꯧꯖꯤꯛ ꯂꯩꯔꯤꯅꯦꯕꯀꯣ꯫ ꯅꯨꯄꯤ ꯃꯌꯥꯝ ꯁꯤꯒꯨꯝꯕ ꯑꯣꯏꯅ ꯈꯟꯕꯅ ꯐꯗ꯭ꯔꯅꯦ? ꯌꯥꯝ ꯉꯥꯎꯖꯩ ꯃꯣꯏ ꯇꯥ ꯀꯩꯅꯣꯁꯦ ꯌꯥꯝ꯫ ꯑꯁ, ꯅꯨꯄꯥ ꯂꯛꯇꯗꯤ ꯃꯥ ꯇꯣꯝꯊꯤꯟ ꯉꯥꯟꯕꯅꯤ ꯇꯁꯦꯡꯅ꯫ ꯍꯣꯏ, ꯃꯤ ꯃꯤꯒꯤ ꯋꯥꯈꯜꯅꯤ, ꯄꯩꯁꯥ ꯄꯥꯏꯕ, ꯑꯗꯒꯤ ꯃꯁꯛ ꯌꯥꯝ ꯐꯖꯕ, ꯑꯗꯒꯤ ꯃꯥ ꯃꯥꯒꯤ ꯋꯥꯈꯜꯅꯤ꯫ ꯑꯗꯣ ꯑꯩꯒꯤ ꯃꯣꯠꯇꯗꯤꯀꯣ, ꯑꯩ ꯋꯥꯈꯜꯗꯗꯤ ꯃꯣꯏ ꯇꯥ ꯀꯩꯅꯣꯁꯦ ꯁꯤꯒꯨꯝꯕ ꯅꯨꯄꯥ ꯑꯣꯏꯅ ꯄꯥꯝꯃꯤ ꯇꯁꯦꯡꯅ꯫ ꯑꯗꯨꯅꯤ꯫ ꯐꯔꯦ, ꯑꯩ ꯋꯥꯔꯤꯁꯦ ꯉꯁꯤꯒꯤꯗꯤ ꯁꯤꯗ ꯂꯣꯏꯁꯤꯟꯖꯈ꯭ꯔꯒꯦ꯫ ꯑꯩꯅ ꯁꯣꯏꯈꯤ ꯂꯥꯟꯈꯤꯕ ꯉꯁꯤꯗꯤ ꯈꯔ ꯌꯥꯎꯈ꯭ꯔꯦ꯫ ꯍꯨꯏꯁꯨ ꯌꯥꯝ ꯈꯣꯡꯈ꯭ꯔꯦꯕꯀꯣ, ꯑꯗꯣ ꯋꯥꯔꯧꯕꯤꯒꯅꯨ, ꯍꯨꯏꯁꯦ ꯑꯩꯅ ꯅꯠꯇꯦꯅ ꯍꯥꯏꯖꯔꯤ꯫ ꯑꯩ ꯋꯥꯔꯤꯁꯦ ꯁꯤꯗ ꯂꯣꯏꯁꯤꯟꯖꯔꯒꯦ꯫ ꯁꯣꯏꯈꯤ ꯂꯥꯟꯈꯤꯕꯗꯣ ꯃꯌꯥꯝꯅ ꯉꯥꯛꯄꯤꯌꯨ꯫